ꯑꯗꯨꯒꯨꯝꯕ ꯃꯇꯝ ꯑꯗꯨ ꯅꯤꯡꯁꯤꯡꯉꯨ, ꯍꯦꯛ ꯃꯈꯣꯏ ꯃꯌꯥꯝꯅ ꯈꯟꯅꯈꯤꯕꯅꯤ, ꯃꯆꯤꯟ ꯃꯅꯥꯎ 10ꯅ ꯈꯟꯅꯈꯤꯕꯅꯤ꯫ "ليوسف وأخوه أحب إلى أبينا منا", ꯁꯨꯞꯅꯇꯪꯒꯤ ꯌꯨꯁꯨꯐ ꯑꯃꯁꯨꯡ ꯃꯍꯥꯛꯀꯤ ꯚꯥꯏ ꯕꯤꯟꯌꯥꯃꯤꯟꯕꯨ ꯈꯛꯇ ꯏꯄꯥꯒꯤ ꯃꯥꯏꯀꯩꯗꯒꯤ ꯂꯨꯅ ꯆꯥꯟꯅ ꯇꯧꯏ, "منا", ꯑꯩꯈꯣꯏꯉꯣꯟꯗꯒꯤ ꯍꯦꯟꯅ꯫ "ونحن عصبة", ꯑꯃꯁꯨꯡ ꯑꯩꯈꯣꯏꯅ ꯍꯦꯟꯅ ꯀꯜꯂꯤꯕ ꯊꯧꯔꯤꯕ ꯈꯨꯀꯟ ꯄꯥꯡꯒꯟꯕ ꯖꯃꯥꯠꯇꯤ ꯑꯩꯈꯣꯏ ꯈꯛꯇꯅꯤ꯫ ꯌꯨꯁꯨꯐꯇꯤ ꯑꯉꯥꯡꯅꯤ, ꯃꯄꯥꯡꯒꯜ ꯃꯊꯧꯅꯥ ꯂꯩꯇꯦ, ꯁꯣꯜꯂꯤ, ꯏꯄꯥꯒꯤ ꯃꯇꯦꯡ ꯄꯥꯡꯕ ꯉꯝꯗ꯭ꯔꯤ꯫ ꯑꯩꯈꯣꯏꯅꯤ ꯏꯄꯥꯒꯤ ꯃꯇꯦꯡ ꯄꯥꯡꯉꯤꯕ, ꯀꯜꯂꯤꯕ ꯊꯧꯔꯤꯕ, ꯏꯄꯥꯒꯤ ꯈꯤꯗꯃꯠ ꯇꯧꯕ ꯉꯝꯃꯤꯗꯤ ꯑꯩꯈꯣꯏꯅꯤ꯫ ꯉꯝꯃꯤꯕ ꯑꯩꯈꯣꯏꯕꯨ, ꯀꯜꯂꯤ ꯊꯧꯔꯤꯕ ꯑꯩꯈꯣꯏꯕꯨ, ꯈꯤꯗꯃꯠ ꯇꯧꯕ ꯇꯧꯔꯤꯕ ꯑꯩꯈꯣꯏꯁꯤꯕꯨ ꯏꯄꯥꯅ ꯅꯨꯡꯁꯤꯗꯗꯅ ꯌꯨꯁꯨꯐꯇꯕꯨ ꯈꯛꯇ ꯍꯦꯟꯅ ꯅꯨꯡꯁꯤ꯫ ꯑꯩꯈꯣꯏ ꯀꯔꯤ ꯇꯧꯁꯤꯒꯦꯅ ꯈꯟꯅꯕ ꯍꯧꯔꯤꯕꯅꯦ ꯃꯁꯤ ꯃꯆꯤꯟ ꯃꯅꯥꯎ 10ꯅ꯫ "إن أبانا", ꯇꯁꯦꯡꯅꯃꯛ ꯑꯩꯈꯣꯏꯒꯤ ꯕꯕꯥꯅ, "لفي ضلال مبين", ꯅꯥꯏꯟꯁꯥꯐꯤ ꯇꯧꯔꯕꯅꯤ, ꯑꯐꯣꯡꯕ ꯑꯔꯥꯟꯕ꯫ ꯍꯥꯏꯗꯤ ꯑꯩꯈꯣꯏ ꯏꯆꯤꯟ ꯏꯅꯥꯎꯈꯣꯏꯒꯤ ꯃꯔꯛꯇ ꯃꯤꯠꯌꯦꯡ ꯃꯥꯟꯅꯗꯅ ꯇꯧꯔꯦ ꯍꯥꯏꯕꯗꯨꯅꯤꯗ꯫ أعوذ بالله من الشيطان الرجيم. بسم الله الرحمن الرحيم. ألف لام را، تلك آيات الكتاب المبين. ꯁꯨꯔꯥ ꯌꯨꯁꯨꯐ, ꯑꯜꯂꯥꯍ ꯇꯕꯥꯔꯛ ꯋ ꯇꯥꯂꯥꯅ ꯃꯛꯀꯥꯗ ꯊꯥꯕꯅꯤ꯫ ꯁꯨꯔꯥ ꯌꯨꯁꯨꯐ ꯃꯁꯥ ꯄꯨꯝꯕꯁꯤꯗ ꯁꯨꯞꯅꯒꯤ ꯑꯥꯌꯥꯠ ꯇꯔꯨꯛꯈꯛ ꯅꯠꯇꯅ ꯑꯇꯩ ꯑꯥꯌꯥꯠ ꯃꯈꯣꯏ ꯑꯜꯂꯥꯍꯅ ꯃꯛꯀꯥꯗ ꯊꯥꯏ꯫ ꯃꯁꯤ ꯑꯥꯌꯥꯠ 111ꯅꯤ, ꯔꯨꯀꯨꯅ 12ꯅꯤ꯫ ꯑꯂꯤꯐ ꯂꯥꯝ ꯔꯥ, ꯃꯁꯤ ꯍꯨꯔꯨꯐꯤ ꯃꯨꯀꯠꯇꯤꯑꯥꯠꯅꯤ꯫ ꯃꯃꯥꯡꯗꯁꯨ ꯍꯨꯔꯨꯐꯤ ꯃꯨꯀꯠꯇꯤꯑꯥꯠꯅ ꯍꯧꯕ ꯁꯨꯔꯥ ꯌꯥꯎꯈ꯭ꯔꯦ꯫ ꯍꯨꯔꯨꯐꯤ ꯃꯨꯀꯠꯇꯤꯑꯥꯠ ꯀꯨꯔꯥꯟꯒꯤ ꯃꯅꯨꯡꯗ ꯃꯐꯝ 14ꯗ ꯂꯥꯛꯏ ꯍꯥꯏꯅ ꯃꯃꯥꯡꯗꯁꯨ ꯄꯟꯈ꯭ꯔꯕꯅꯤ꯫ ꯍꯥꯏꯔꯤꯕ ꯍꯨꯔꯨꯐꯤ ꯃꯨꯀꯠꯇꯤꯑꯥꯠꯁꯤꯡ ꯑꯁꯤ ꯑꯜꯂꯥꯍ ꯑꯃꯁꯨꯡ ꯔꯁꯨꯜ ꯑꯅꯤꯒꯤ ꯃꯔꯛꯇ ꯂꯩꯕ ꯔꯥꯖꯒꯤ ꯑꯣꯏꯕ ꯃꯅꯨꯡꯒꯤ ꯑꯔꯣꯟꯕ ꯋꯥꯐꯝꯅꯤ꯫ ꯑꯜꯂꯥꯍ ꯑꯃꯁꯨꯡ ꯔꯁꯨꯜ ꯅꯠꯇꯅ ꯀꯅꯥꯁꯨ ꯈꯪꯗꯦ꯫ ꯑꯜꯂꯥꯍ ꯈꯛꯅ ꯈꯪꯉꯦꯕ ꯃꯁꯤꯒꯤ ꯑꯥꯔꯊ꯫ ꯑꯜꯂꯥꯍ ꯈꯛꯅ ꯈꯪꯉꯤ ꯃꯁꯤꯒꯤ ꯑꯥꯔꯊ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅꯁꯨ ꯃꯁꯤꯒꯤ ꯑꯥꯔꯊ ꯍꯥꯏꯗꯣꯛꯑꯝꯗꯦꯕ ꯎꯝꯃꯠꯁꯤꯡꯗ꯫ ꯃꯔꯝ ꯑꯗꯨꯅ ꯃꯁꯤ ꯑꯜꯂꯥꯍ ꯃꯄꯨ ꯑꯃꯁꯨꯡ ꯃꯅꯥꯏ ꯑꯅꯤꯒꯤ ꯃꯔꯛꯇ ꯂꯩꯕ ꯑꯔꯣꯟꯕ ꯔꯥꯖꯒꯤ ꯋꯥꯐꯝꯅꯤ ꯍꯥꯏꯅ ꯑꯗꯨꯝ ꯊꯝꯃꯦ꯫ ꯍꯥꯏꯔꯤꯕ ꯍꯨꯔꯨꯐ ꯃꯨꯀꯠꯇꯤꯑꯥꯠꯁꯤꯒꯤ ꯃꯔꯝꯗ ꯀꯔꯤꯒꯨꯝꯕ ꯑꯃꯠꯇ ꯅꯩꯅꯔꯨꯅꯨ, ꯃꯁꯤ ꯑꯥꯌꯥꯇꯦ ꯃꯨꯇꯁꯥꯕꯤꯍꯥꯒꯤ ꯃꯅꯨꯡꯗ ꯆꯜꯂꯤ꯫ ꯑꯥꯌꯥꯇꯦ ꯃꯨꯇꯁꯥꯕꯤꯍꯥꯒꯤ ꯃꯅꯨꯡꯗ ꯆꯜꯂꯤ, ꯃꯔꯝ ꯑꯗꯨꯅ ꯃꯁꯤꯒꯤ ꯃꯔꯝꯗ ꯀꯣꯏꯊꯤ ꯊꯤꯗꯅ ꯍꯟꯗꯅ ꯀꯔꯤ ꯑꯣꯏꯔꯤꯕꯅꯣ, ꯃꯁꯤꯒꯤ ꯑꯥꯔꯊ ꯀꯩꯅꯣꯅ ꯅꯩꯅꯔꯨꯒꯅꯨꯕ꯫ ꯗꯔꯀꯥꯔ ꯑꯣꯏꯗꯦ꯫ ꯑꯣꯏꯗꯦꯕ꯫ ꯀꯨꯔꯥꯟꯒꯤ ꯃꯅꯨꯡꯗ ꯑꯜꯂꯥꯍꯅ ꯑꯥꯌꯥꯇꯦ ꯃꯨꯍꯛꯀꯃꯥꯠ ꯍꯥꯏꯕ ꯑꯃ, ꯑꯥꯌꯥꯇꯦ ꯃꯨꯇꯁꯥꯕꯤꯍꯥꯠ ꯍꯥꯏꯕ ꯑꯃ ꯊꯥꯏ꯫ ꯃꯁꯤ ꯃꯨꯐꯁꯤꯔꯤꯟ ꯀꯤꯔꯥꯝꯁꯤꯡꯅ ꯈꯥꯏꯗꯣꯛꯏꯕꯅꯤ꯫ ꯑꯩꯈꯣꯏꯅ ꯊꯤꯖꯤꯟꯕꯗ ꯀꯥꯟꯅꯔꯣꯏꯗꯕ, ꯚꯦꯂꯨ ꯂꯩꯔꯣꯏꯗꯕ, ꯑꯃꯁꯨꯡ ꯊꯤꯖꯤꯜꯂꯨ ꯍꯥꯏꯕꯒꯤ ꯍꯗꯤꯁꯇ ꯍꯨꯀꯨꯝ ꯂꯩꯇꯕ ꯑꯗꯨꯒꯨꯝꯕ ꯑꯥꯌꯥꯠꯁꯤꯡ ꯑꯗꯨ ꯍꯥꯏꯔꯝꯃꯤꯗꯨ ꯑꯗꯨꯝ ꯍꯥꯏꯌꯨ, ꯏꯔꯝꯃꯤꯗꯨ ꯑꯗꯨꯝ ꯁꯣꯜꯂꯨ, ꯄꯥꯔꯝꯃꯤꯗꯨ ꯑꯗꯨꯝ ꯄꯥꯎ꯫ ꯑꯍꯦꯟꯕ ꯊꯤꯔꯨꯒꯅꯣꯕ꯫ ꯑꯜꯂꯥꯍꯒꯤ ꯔꯁꯨꯜꯅ ꯊꯤꯕꯒꯤ ꯑꯌꯥꯕ ꯄꯤꯔꯝꯗ꯭ꯔꯕ ꯑꯃꯁꯨꯡ ꯑꯜꯂꯥꯍꯒꯤ ꯔꯁꯨꯜꯅ ꯐꯣꯡꯗꯣꯛꯑꯝꯗ꯭ꯔꯕ ꯋꯥꯐꯝꯗꯨ ꯀꯣꯏꯍꯜ ꯍꯟꯗꯅ ꯊꯤꯔꯒ ꯐꯪꯉꯣꯏꯕ, ꯏꯁꯥꯒꯤ ꯔꯥꯏꯅ ꯊꯤꯕ ꯐꯪꯉꯣꯏ, ꯌꯥꯔꯣꯏꯕ꯫ ꯌꯥꯔꯣꯏꯗꯕ ꯑꯗꯨꯒꯨꯝꯕꯗꯨꯕꯨ ꯀꯔꯤ ꯀꯧꯏ? ꯑꯥꯌꯥꯇꯦ ꯃꯨꯇꯁꯥꯕꯤꯍꯥ ꯀꯧꯋꯦꯕ꯫ ꯑꯗꯨ ꯍꯨꯔꯨꯐꯦ ꯃꯨꯀꯠꯇꯤꯌꯥꯁꯦ ꯑꯥꯌꯥꯇꯦ ꯃꯨꯇꯁꯥꯕꯤꯍꯥꯒꯤ ꯃꯅꯨꯡꯗ ꯆꯜꯂꯤ꯫ ꯇꯤꯜꯀ, ꯃꯁꯤ, ꯑꯥꯌꯥꯇꯨꯟ, ꯑꯥꯌꯥꯠꯁꯤꯡ꯫ ꯑꯥꯌꯥꯠ ꯍꯥꯏꯔꯤꯁꯤ ꯃꯌꯥꯝꯅꯤ꯫ ꯌꯥꯒꯤ ꯈꯔꯥ ꯖꯕꯔꯁꯤꯅ ꯃꯌꯥꯝ ꯆꯤꯡꯍꯜꯂꯤꯃꯤ꯫ ꯌꯥꯁꯤ ꯈꯔꯥ ꯖꯕꯔ ꯂꯩꯔꯝꯗꯗꯅ ꯖꯕꯔ ꯈꯛꯇ ꯂꯩꯔꯝꯕ ꯇꯥꯔꯒꯗꯤ ꯑꯥꯌꯠ ꯍꯥꯏꯒꯅꯦꯕ꯫ ꯑꯥꯌꯠ ꯍꯥꯏꯔꯗꯤ ꯑꯥꯌꯥꯠ ꯑꯃꯈꯛꯇ ꯑꯣꯏꯅꯦꯕ꯫ ꯌꯥꯗ ꯈꯔꯥ ꯖꯕꯔ ꯂꯩꯔꯝꯕꯁꯤꯅ ꯄ꯭ꯂꯨꯔꯦꯜ ꯑꯣꯏꯍꯜꯂꯤꯕꯅꯤ꯫ ꯑꯥꯌꯥꯠ, ꯃꯁꯤꯒꯤ ꯑꯥꯌꯥꯠ ꯑꯁꯤ, ꯃꯁꯤ ꯑꯥꯌꯥꯠꯅꯤ, ꯀꯤꯇꯥꯕꯤꯜ ꯃꯨꯕꯤꯟ, ꯑꯐꯣꯡꯕ ꯀꯤꯇꯥꯕꯀꯤ꯫ ꯑꯐꯣꯡꯕ ꯀꯤꯇꯥꯕ, ꯀꯤꯇꯥꯕ ꯀꯔꯝꯕ ꯀꯤꯇꯥꯕ? ꯀꯨꯔꯥꯟ꯫ ꯑꯐꯣꯡꯕ ꯀꯤꯇꯥꯕꯀꯤ ꯑꯥꯌꯥꯠꯅꯤ ꯃꯁꯤ ꯍꯥꯏꯕ ꯇꯥꯔꯗꯤ, ꯑꯐꯣꯡꯕ ꯀꯨꯔꯥꯟꯒꯤ ꯑꯥꯌꯥꯠꯅꯤ ꯃꯁꯤ ꯍꯥꯏꯕꯅꯦꯕ꯫ ꯐꯣꯡꯉꯕ ꯀꯨꯔꯥꯟꯅꯦꯕ ꯁꯤ꯫ ꯀꯨꯔꯥꯟꯁꯤ ꯐꯣꯡꯉꯕꯅꯤ, ꯑꯔꯣꯟꯕ ꯑꯃꯐꯥꯎ ꯊꯝꯗ꯭ꯔꯕꯅꯤ ꯀꯨꯔꯥꯟꯗ, ꯑꯊꯨꯞꯄ ꯑꯃꯐꯥꯎ ꯊꯝꯗ꯭ꯔꯕꯅꯤ꯫ ꯑꯜꯂꯥꯍꯅ ꯐꯣꯡꯅ ꯐꯣꯡꯅ ꯏꯃꯥꯟ ꯋꯥꯂꯥꯁꯤꯡꯒꯤ, ꯅꯁꯤꯍꯠ ꯀꯨꯕꯨꯜ ꯇꯧꯒꯗꯕ ꯃꯤꯑꯣꯏꯁꯤꯡꯒꯤ, ꯁꯃꯖꯗꯥꯔꯁꯤꯡꯒꯤ, ꯑꯜꯂꯥꯍꯅ ꯋꯥꯖꯦꯍ ꯋꯥꯖꯦꯍ ꯑꯣꯏꯅ ꯐꯣꯡꯅ ꯐꯣꯡꯅ ꯁꯦꯡꯅ ꯁꯦꯡꯅ ꯃꯆꯥ ꯇꯥꯅ ꯇꯥꯅ ꯇꯥꯛꯊꯣꯛꯑꯕ ꯂꯥꯏꯔꯤꯛꯅꯦꯕ꯫ ꯑꯗꯨꯕꯨꯅꯤ ꯑꯐꯣꯡꯕ ꯂꯥꯏꯔꯤꯛ ꯍꯥꯏꯔꯤꯁꯦ꯫ ꯇꯤꯜꯀ ꯑꯥꯌꯥꯇꯨꯜ ꯀꯤꯇꯥꯕꯤꯜ ꯃꯨꯕꯤꯟ, ꯃꯁꯤ ꯑꯥꯌꯥꯠꯅꯤ ꯑꯐꯣꯡꯕ ꯂꯥꯏꯔꯤꯛ ꯀꯨꯔꯥꯟ ꯄꯥꯛ ꯑꯁꯤꯒꯤ꯫ ꯏꯟꯅꯥ, ꯇꯁꯦꯡꯅꯃꯛ, ꯏꯟꯅꯥ ꯑꯟꯖꯜꯅꯥ, ꯇꯁꯦꯡꯅꯃꯛ ꯑꯩꯅ ꯊꯥꯈꯤꯕꯅꯤ, ꯍꯨ, ꯃꯁꯤꯒꯤ ꯂꯥꯏꯔꯤꯛ ꯑꯁꯤꯕꯨ, ꯀꯨꯔꯥꯅꯟ ꯑꯔꯕꯤꯌꯟ, ꯀꯨꯔꯥꯟ ꯑꯔꯕꯤ ꯑꯣꯏꯅ, ꯀꯨꯔꯥꯟꯒꯤ ꯑꯔꯕꯤ ꯑꯣꯏꯅ, ꯑꯔꯕꯤ ꯀꯨꯔꯥꯟ ꯑꯣꯏꯅ ꯑꯩꯅ ꯊꯥꯈꯤꯕꯅꯦꯕ ꯂꯥꯏꯔꯤꯛ ꯑꯁꯤꯕꯨ, ꯑꯜꯂꯥꯍꯅ ꯍꯥꯏꯔꯤꯁꯤ꯫ ꯑꯩꯅ ꯂꯥꯏꯔꯤꯛ ꯑꯁꯤꯕꯨ ꯊꯥꯈꯤꯕꯅꯤ ꯀꯨꯔꯥꯟ ꯑꯔꯕꯤ ꯑꯣꯏꯅ꯫ ꯀꯨꯔꯥꯟꯒꯤ ꯃꯥꯏꯅꯥ ꯖ꯭ꯌꯥꯗꯥ ꯄꯔꯅꯥ, ꯖ꯭ꯌꯥꯗꯥ ꯄꯔꯍꯥ ꯒꯌꯥ, ꯖ꯭ꯌꯥꯗꯥ ꯄꯔꯍꯥ ꯒꯌꯥ꯫ ꯌꯥꯝꯅ ꯌꯥꯝꯅ ꯁꯣꯟꯈ꯭ꯔꯕ, ꯌꯥꯝꯅ ꯌꯥꯝꯅ ꯁꯣꯟꯒꯗꯕ, ꯌꯥꯝꯅ ꯌꯥꯝꯅ ꯁꯣꯟꯅꯔꯤꯕ ꯑꯗꯨꯕꯨ ꯀꯔꯤ ꯀꯧꯏ? ꯀꯨꯔꯥꯟ ꯀꯧꯏ꯫ ꯃꯁꯤ ꯏꯁꯃꯤ ꯃꯨꯕꯥꯂꯤꯒꯥꯅꯤ꯫ ꯏꯁꯃꯤ ꯃꯨꯕꯥꯂꯤꯒꯥ ꯃꯉꯥ ꯇꯔꯨꯛ ꯂꯩ, ꯃꯈꯣꯏ ꯃꯔꯤ꯫ ꯃꯈꯣꯏ ꯃꯔꯤꯗꯒꯤꯅ, ꯏꯁꯃꯤ ꯃꯨꯕꯥꯂꯤꯒꯥ ꯃꯔꯤꯗꯒꯤꯅ ꯇꯔꯨꯛ ꯐꯥꯎꯕ ꯂꯩ꯫ ꯅꯍꯨ ꯒ꯭ꯔꯥꯃꯥꯔꯒꯤ ꯃꯇꯨꯡ ꯏꯟꯅ ꯍꯥꯏꯔꯤꯕ ꯃꯨꯕꯥꯂꯤꯒꯥꯒꯤ ꯋꯥꯖꯟ ꯇꯔꯨꯛꯇꯣ, ꯃꯔꯤꯗꯣ, ꯑꯗꯨꯒꯤ ꯃꯅꯨꯡꯗꯒꯤ ꯑꯃꯅꯦꯕ ꯀꯨꯔꯥꯟ ꯍꯥꯏꯕꯁꯤꯁꯨ ꯃꯨꯕꯥꯂꯤꯒꯥꯒꯤ ꯋꯥꯖꯟ꯫ ꯃꯨꯕꯥꯂꯤꯒꯥ ꯍꯥꯏꯕꯒꯤ ꯑꯥꯔꯊꯗꯤ ꯌꯥꯝꯅ ꯁꯤꯖꯤꯟꯅꯈ꯭ꯔꯕ, ꯌꯥꯝꯅ ꯁꯤꯖꯤꯟꯅꯒꯗꯧꯔꯤꯕ, ꯌꯥꯝꯅ ꯁꯤꯖꯤꯟꯅꯔꯤꯕ ꯍꯥꯏꯕꯅꯦꯕ꯫ ꯄꯥꯁ, ꯐ꯭ꯌꯨꯆꯔ, ꯄ꯭ꯔꯖꯦꯟꯇ ꯁꯤꯖꯤꯟꯅꯕ ꯌꯥꯕ꯫ ꯌꯥꯝꯅ ꯌꯥꯝꯅ ꯁꯣꯟꯈ꯭ꯔꯕ ꯃꯤꯑꯣꯏꯕꯅ ꯃꯃꯥꯡꯗ, ꯑꯩꯈꯣꯏꯒꯤ ꯏꯃꯥꯡꯗ, ꯅꯠꯇ꯭ꯔꯒꯅ ꯍꯧꯖꯤꯛ ꯍꯧꯖꯤꯛ ꯃꯤꯌꯥꯝꯅ ꯌꯥꯝꯅ ꯇꯣꯏꯅ ꯇꯣꯏꯅ ꯁꯣꯟꯅꯔꯤꯕ, ꯅꯠꯇ꯭ꯔꯒꯅ ꯁꯣꯟꯐꯝ ꯊꯣꯛꯏꯕ, ꯁꯣꯟꯒꯗꯕ, ꯌꯥꯝꯅ ꯁꯣꯟꯒꯗꯕ ꯄꯣꯠ꯫ ꯃꯤꯄꯨꯝ ꯈꯨꯗꯤꯡꯃꯛꯅ ꯇꯤꯂꯥꯋꯠ ꯇꯧꯅꯔꯤꯕ, ꯃꯤꯄꯨꯝ ꯈꯨꯗꯤꯡ ꯃꯨꯁꯜꯃꯥꯟ ꯏꯃꯥꯟ ꯋꯥꯂꯥ ꯈꯨꯗꯤꯡꯃꯛꯀꯤ ꯌꯨꯝꯗ ꯀꯨꯔꯥꯟ ꯂꯩꯔꯤꯕ, ꯏꯃꯥꯟ ꯋꯥꯂꯥ ꯄꯨꯝꯅꯃꯛꯀꯤ ꯊꯃꯣꯏꯗ ꯀꯜꯕꯗ ꯀꯨꯔꯥꯟꯒꯤ ꯃꯌꯦꯛ ꯂꯩꯔꯤꯕ, ꯑꯗꯨꯕꯨ ꯀꯔꯤ, ꯑꯗꯨꯅꯦꯕ ꯀꯨꯔꯥꯟ ꯍꯥꯏꯔꯤꯁꯦ꯫ ꯀꯨꯔꯥꯟꯒꯤ ꯑꯥꯔꯊꯗꯤ ज़्यादा पढ़ा गया꯫ ꯌꯥꯝꯅ ꯁꯣꯟꯒꯗꯕ, ꯌꯥꯝꯅ ꯁꯣꯟꯅꯔꯤꯕ, ꯌꯥꯝꯅ ꯁꯣꯟꯈ꯭ꯔꯕ꯫ ꯑꯗꯨꯅꯤ ꯀꯨꯔꯥꯟ꯫ ꯑꯗꯨ إنا أنزلناه, ꯊꯥꯡꯒꯩꯃꯛ ꯁꯦꯡꯅ ꯑꯩꯅ ꯊꯥꯈ꯭ꯔꯕꯅꯤ ꯂꯥꯏꯔꯤꯛ ꯑꯁꯤꯕꯨ ꯀꯨꯔꯥꯟ ꯑꯣꯏꯅ ꯌꯥꯝ ꯁꯣꯟꯅꯅꯕ ꯑꯔꯕꯤ ꯂꯣꯟꯗ꯫ ꯑꯔꯕꯤ ꯂꯣꯟꯗ ꯑꯩꯅ ꯌꯥꯝꯅ ꯁꯣꯟꯅꯅꯕ ꯀꯨꯔꯥꯟ ꯑꯣꯏꯅ ꯊꯥꯈ꯭ꯔꯕꯅꯦ꯫ ꯀꯔꯤꯒꯤꯅꯣ ꯑꯩꯅ ꯑꯔꯕꯤ ꯂꯣꯟ ꯑꯣꯏꯅ ꯊꯥꯈ꯭ꯔꯤꯕꯁꯦ? ꯀꯔꯤꯒꯤꯅꯣ ꯍꯥꯏꯕ ꯃꯇꯝꯗ, ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯑꯩꯅ ꯀꯨꯔꯥꯟ ꯑꯁꯤꯕꯨ ꯑꯔꯕꯤ ꯑꯣꯏꯅ ꯊꯥꯈ꯭ꯔꯤ ꯃꯔꯝ ꯀꯔꯤꯒꯤꯅꯣ ꯍꯥꯏꯕ ꯃꯇꯝꯗ, ꯃꯛꯀꯥꯗ ꯂꯩꯔꯤꯕ ꯑꯔꯕ ꯃꯆꯥꯁꯤꯡ ꯑꯔꯕꯤ ꯂꯣꯟ ꯂꯣꯜꯂꯦ, ꯃꯈꯣꯏꯒꯤ ꯂꯣꯟꯁꯤ꯫ ꯃꯔꯝ ꯑꯗꯨꯅ ꯑꯔꯕꯤ ꯂꯣꯟ ꯂꯣꯜꯂꯤꯕ ꯑꯔꯕꯀꯤ ꯀꯨꯔꯦꯁ ꯀꯥꯐꯤꯔ ꯃꯨꯁ꯭ꯔꯤꯛꯁꯤꯡꯁꯦ, ꯃꯈꯣꯏꯁꯤꯡꯁꯤ ꯚꯥꯞ ꯇꯥꯍꯟꯅꯅꯕꯒꯤꯗꯃꯛꯇ, ꯃꯈꯣꯏꯁꯤꯡꯁꯤꯅ ꯒ꯭ꯌꯥꯟ ꯇꯥꯔꯒ ꯑꯆꯨꯝꯕ ꯂꯝꯕꯦꯟꯗ ꯂꯥꯛꯅꯅꯕ, ꯍꯤꯗꯥꯌꯠꯀꯤ ꯃꯥꯏꯀꯩꯗ ꯆꯪꯉꯛꯅꯅꯕ, ꯅꯕꯤꯒꯤ ꯇꯨꯡ ꯏꯟꯕ ꯀꯥꯡꯕꯨ ꯑꯣꯏꯅꯅꯕꯒꯤꯗꯃꯛꯇ ꯃꯈꯣꯏꯅ ꯂꯣꯟꯖꯕ ꯃꯔꯣꯜꯗꯨꯒ ꯆꯥꯅꯕ ꯑꯜꯂꯥꯍꯅ ꯃꯑꯣꯡꯗ ꯊꯥꯔꯛꯄꯅꯦꯕ꯫ ꯑꯅꯤꯁꯨꯕꯅ, ꯑꯜꯂꯥꯍꯒꯤ ꯔꯁꯨꯜꯗ ꯀꯨꯔꯥꯟ ꯊꯥꯕꯒꯤ ꯃꯇꯝ ꯑꯁꯤꯗ ꯃꯛꯀꯥ ꯑꯔꯕꯇ ꯂꯩꯔꯤꯕ ꯃꯨꯁ꯭ꯔꯤꯛ ꯀꯥꯐꯤꯔꯁꯤꯡ, ꯀꯨꯐꯥꯔꯁꯤꯡ ꯑꯁꯤ ꯑꯔꯕꯤ ꯂꯣꯟꯁꯤꯗ ꯑꯗꯨꯛꯀꯤ ꯃꯇꯤꯛ ꯃꯃꯤꯡ ꯆꯠꯄ ꯑꯐꯥꯎꯕ ꯀꯧꯝ ꯈꯥꯟꯗꯥꯟ ꯑꯣꯏꯔꯝꯃꯦꯕ ꯃꯨꯁ꯭ꯔꯤꯛ ꯀꯨꯔꯦꯁ ꯃꯈꯣꯏꯁꯦ꯫ ꯃꯁꯥꯅ ꯃꯁꯥꯕꯨ ꯌꯃꯟꯗ ꯂꯩꯕ ꯑꯔꯕꯤ ꯂꯣꯟꯕꯁꯤꯡꯕꯨ, ꯁꯥꯝꯗ ꯂꯩꯕ ꯑꯔꯕꯤ ꯂꯣꯟꯕꯁꯤꯡꯕꯨ, ꯇꯥꯏꯐꯇ ꯂꯩꯕ ꯑꯔꯕꯤ ꯂꯣꯟꯕꯁꯤꯡꯕꯨ, ꯍꯕꯁꯥꯗ ꯂꯩꯕ ꯑꯔꯕꯤ ꯂꯣꯟꯕꯁꯤꯡꯕꯨ ꯃꯈꯣꯏꯅ ꯎꯁꯤꯠꯇꯦꯕ꯫ ꯑꯔꯕꯀꯤ ꯃꯨꯁ꯭ꯔꯤꯛꯁꯤꯡꯁꯤꯅ ꯑꯔꯕꯤꯗ ꯑꯩꯈꯣꯏꯅ ꯏꯍꯦꯟ ꯍꯦꯜꯂꯤ, ꯑꯩꯈꯣꯏ ꯃꯥꯍꯤꯔꯅꯤ, ꯑꯔꯕꯤꯒꯤ ꯂꯤꯇꯔꯦꯆꯔꯗ ꯑꯩꯈꯣꯏ ꯑꯗꯨꯛꯀꯤ ꯃꯇꯤꯛ ꯊꯥꯛ ꯋꯥꯡꯕ ꯀꯥꯡꯕꯨꯅꯤ, ꯑꯩꯈꯣꯏꯗꯤ ꯑꯗꯨꯛꯀꯤ ꯃꯇꯤꯛ ꯍꯩꯊꯣꯏ ꯁꯤꯡꯊꯣꯏꯔꯕ ꯀꯥꯡꯕꯨꯅꯦꯅ ꯃꯈꯣꯏꯅ ꯌꯥꯝꯅ ꯋꯥꯡꯅ ꯃꯈꯣꯏ ꯈꯛꯇ ꯑꯣꯏꯅ ꯈꯟꯖꯩꯌꯦꯕ꯫ ꯃꯈꯣꯏꯅ ꯌꯥꯝꯅ ꯋꯥꯡꯅ ꯑꯔꯕꯤꯗ ꯋꯥꯡꯅ ꯂꯧꯖꯔꯤꯕ, ꯂꯤꯇꯔꯦꯆꯔ ꯌꯥꯝꯅ ꯋꯥꯡꯕ ꯀꯥꯡꯕꯨꯅꯦꯅ ꯈꯜꯂꯤꯕꯗꯣ, ꯑꯗꯨꯒꯤ ꯃꯥꯌꯣꯛꯇ ꯅꯈꯣꯏꯅ ꯑꯗꯨꯛ ꯌꯥꯝꯅ ꯑꯔꯕꯤ ꯍꯩꯕꯅꯤ, ꯑꯔꯕꯤꯗ ꯑꯐꯥꯎꯕ ꯑꯍꯦꯟꯕꯅꯦ ꯅꯈꯣꯏꯅ ꯈꯟꯕ ꯇꯥꯔꯒꯗꯤ, ꯅꯈꯣꯏꯅ ꯂꯣꯜꯂꯤꯕ ꯑꯔꯕꯤ ꯂꯣꯟꯗꯨꯗꯒꯤ ꯍꯦꯟꯅ ꯐꯖꯕ ꯃꯑꯣꯡꯗ ꯂꯤꯇꯔꯦꯆꯔ ꯑꯗꯨꯛꯀꯤ ꯃꯇꯤꯛ ꯋꯥꯡꯅ ꯑꯩ ꯄꯨꯊꯣꯛꯀꯦ ꯀꯨꯔꯥꯟꯁꯦꯅ ꯑꯜꯂꯥꯍꯅ ꯃꯈꯣꯏꯒꯤ ꯃꯨꯀꯥꯕꯤꯂꯥꯗ ꯀꯨꯔꯥꯟ ꯄꯨꯊꯣꯔꯛꯄꯅꯦꯕ꯫ ꯑꯗꯨꯅ ꯉꯝꯃꯗꯤ ꯁꯤ ꯍꯩ, ꯅꯣꯏ ꯑꯔꯕꯤ ꯍꯩ ꯍꯥꯏꯔꯤꯗꯨ, ꯑꯔꯕꯤꯒꯤ ꯂꯤꯇꯔꯦꯆꯔ ꯋꯥꯡꯉꯤ, ꯅꯈꯣꯏ ꯑꯔꯕꯤꯗ ꯃꯄꯥ ꯂꯩꯇ꯭ꯔꯦ, ꯍꯩꯊꯣꯏ ꯁꯤꯡꯊꯣꯏꯕꯅꯤꯅ ꯍꯥꯏꯔꯤꯕ ꯅꯈꯣꯏꯗꯨ ꯍꯧꯖꯤꯛ ꯄꯨꯊꯣꯔꯛꯑꯣꯗꯅ ꯅꯔꯤꯟ ꯄꯥꯜꯂꯒ ꯑꯩꯒꯤ ꯀꯨꯔꯥꯟꯁꯤꯒꯤ ꯃꯥꯌꯣꯛꯇ ꯑꯥꯌꯥꯠ ꯑꯃꯈꯛꯇꯪ ꯁꯤ ꯁꯦꯝꯕ ꯉꯝꯃꯒ ꯀꯌꯥꯝ ꯂꯤꯇꯔꯦꯆꯔ ꯋꯥꯡꯅ ꯁꯦꯝꯕ ꯉꯝꯕ꯭ꯔꯥ ꯌꯦꯡꯒꯦ꯫ ꯀꯨꯔꯥꯟꯒꯤ ꯁꯦꯟꯇꯦꯟꯁ ꯑꯃꯒ ꯃꯥꯟꯅꯅ ꯄꯨꯊꯣꯛꯄ ꯉꯝꯕ꯭ꯔꯥ ꯌꯦꯡꯒꯦꯅ ꯑꯜꯂꯥꯍꯅ ꯆꯦꯂꯦꯟꯖ ꯇꯧꯔꯤꯁꯦ ꯑꯗꯨꯗꯅꯦꯕ꯫ ꯑꯗꯨꯅ ꯃꯈꯣꯏꯒꯤ ꯂꯣꯟꯗꯨꯒ ꯆꯥꯟꯅꯅꯕꯒꯤ ꯑꯜꯂꯥꯍꯅ ꯊꯥꯈꯤꯕꯅꯤ꯫ ꯑꯍꯥꯟꯕꯅ, ꯑꯅꯤꯁꯨꯕꯅ, ꯃꯇꯝꯗꯨꯒꯤ ꯃꯐꯝꯗꯨꯗ ꯂꯩꯔꯤꯕ ꯃꯨꯁ꯭ꯔꯤꯛ ꯀꯥꯡꯕꯨꯁꯤꯡꯗꯨ ꯑꯔꯕꯤ ꯂꯣꯟꯗ ꯑꯗꯨꯛꯀꯤ ꯃꯇꯤꯛ ꯃꯥꯍꯤꯔ ꯑꯣꯏꯔꯝꯃꯤ꯫ ꯃꯔꯝꯗꯨꯅ ꯃꯈꯣꯏꯅ ꯃꯥꯍꯤꯔ ꯑꯣꯏꯕꯒꯤ ꯃꯊꯛꯇ ꯍꯦꯟꯒꯠꯄ ꯃꯑꯣꯡꯗ ꯑꯜꯂꯥꯍꯅ ꯐꯖꯕ ꯑꯟꯗꯥꯖꯗ ꯑꯃꯨꯛꯀ ꯂꯤꯇꯔꯦꯆꯔ ꯋꯥꯡꯅ ꯑꯃꯨꯛꯀ ꯑꯜꯂꯥꯍꯅ ꯊꯥꯕꯅꯦꯕ ꯑꯅꯤꯁꯨꯕ ꯃꯔꯝꯅ꯫ لعلكم, ꯃꯔꯝꯗꯤ ꯀꯔꯤꯒꯤꯅꯣ ꯑꯔꯕꯤ ꯂꯣꯟ ꯑꯣꯏꯅ ꯊꯥꯈ꯭ꯔꯤꯁꯤ? لعلكم تعقلون, ꯅꯈꯣꯏꯅ ꯈꯪꯅꯤꯡꯉꯥꯏꯒꯤꯅꯦꯕ꯫ ꯃꯔꯝꯗꯤ ꯅꯈꯣꯏꯒꯤ ꯂꯣꯟꯗ ꯊꯥꯔꯕꯅꯤꯅ ꯅꯈꯣꯏꯅ ꯍꯦꯟꯅ ꯈꯪꯅꯤꯡꯉꯥꯏꯒꯤ ꯑꯩꯅ ꯑꯔꯕꯤ ꯂꯣꯟꯗ ꯊꯥꯕꯅꯤ ꯁꯤꯅ ꯍꯥꯏꯔꯤꯁꯦ꯫ ꯊꯥꯈꯤꯕ ꯃꯔꯝꯗꯨꯅꯦꯕ ꯑꯜꯂꯥꯍꯅ ꯄꯤꯔꯤꯁꯤ꯫ ꯂꯥꯝꯁꯤ ꯇꯥꯂꯤꯜꯅꯤ, ꯃꯔꯝ ꯄꯤꯅꯤꯡꯉꯥꯏꯒꯤꯗꯃꯛꯇꯅꯤ꯫ ꯑꯩꯅ ꯊꯥꯈꯤꯕꯅꯤ ꯂꯥꯏꯔꯤꯛ ꯑꯁꯤꯕꯨ ꯀꯨꯔꯥꯟ ꯑꯔꯕꯤ ꯂꯣꯟ ꯑꯣꯏꯅ ꯊꯥꯈꯤꯕꯅꯦꯕ ꯑꯩꯅ꯫ ꯀꯔꯤ ꯃꯔꯝꯒꯤ ꯊꯥꯔꯤꯃꯣ? ꯃꯔꯝ ꯑꯁꯤ ꯂꯥꯝꯁꯤꯅ ꯄꯤꯅꯦꯕ꯫ ꯂꯥꯝꯁꯤ ꯇꯥꯂꯤꯜꯅꯦ, ꯃꯔꯝ ꯄꯤꯅꯤꯡꯉꯥꯏꯅꯤ꯫ ꯃꯔꯝꯗꯤ ꯂa'അꯜꯂꯀꯨꯝ, ꯑꯣꯏꯊꯣꯛꯄ ꯌꯥꯏ, ꯃꯗꯨꯗꯤ ꯑꯩꯅ ꯑꯔꯕꯤ ꯂꯣꯟꯗ ꯊꯥꯕ ꯇꯥꯔꯗꯤ ꯑꯣꯏꯊꯣꯛꯄ ꯌꯥꯏ, ꯇꯥ'ꯑꯀꯤꯂꯨꯟ, ꯅꯈꯣꯏ ꯑꯁꯤ ꯍꯦꯟꯅ ꯈꯪꯕ ꯃꯤ, ꯀꯨꯔꯥꯟꯒꯤ ꯑꯥꯔꯊꯁꯤ, ꯃꯥꯏꯅꯥ ꯃꯇꯂꯕꯁꯤ ꯍꯦꯟꯅ ꯈꯪꯕ ꯃꯤ ꯑꯣꯏꯕ ꯌꯥꯏꯑꯕ, ꯑꯣꯏꯊꯣꯔꯛꯄ ꯌꯥꯏꯑꯅ ꯈꯜꯂꯒ ꯑꯩꯅ ꯊꯥꯕꯅꯤ ꯁꯤꯅꯦꯕ ꯂꯥꯝꯁꯤꯅ ꯃꯔꯝ ꯄꯤꯔꯤꯁꯤ, ꯊꯥꯔꯤꯁꯤ ꯃꯔꯝ ꯄꯤꯔꯤꯅꯤ꯫ ꯅꯍꯅꯨ, ꯅꯍꯅꯨꯁꯦ ꯑꯩꯈꯣꯏ ꯃꯌꯥꯝꯕꯨꯅꯤ꯫ ꯅꯍꯅꯨ ꯅꯀꯨꯁꯁꯨ, ꯃꯐꯝꯁꯤꯗ ꯑꯜꯂꯥꯍꯗ ꯁꯤꯖꯤꯟꯅꯔꯗꯤ ꯑꯃꯈꯛꯇ ꯁꯤꯖꯤꯟꯅꯅꯤ꯫ ꯑꯜꯂꯥꯍꯗꯤ ꯃꯌꯥꯝ ꯑꯣꯏꯕ ꯌꯥꯗꯕꯅꯤꯅ ꯑꯜꯂꯥꯍꯗꯤ ꯑꯃꯈꯛꯇ ꯑꯣꯏꯅ ꯁꯤꯖꯤꯟꯅꯅꯤ꯫ ꯑꯜꯂꯥꯍ ꯑꯃꯈꯛꯇ ꯂꯩꯕ ꯃꯐꯝꯗ ꯄ꯭ꯂꯨꯔꯦꯜ ꯂꯣꯏꯅ ꯁꯤꯖꯤꯟꯅꯅꯤ ꯁꯤꯗ꯫ ꯀꯨꯔꯥꯟ ꯃꯁꯥ ꯄꯨꯝꯕꯗ ꯑꯜꯂꯥꯍꯁꯤ ꯑꯩ, ꯑꯩ ꯑꯅ ꯑꯝꯇ ꯍꯥꯏꯔꯣꯏꯕ ꯑꯜꯂꯥꯍꯅ꯫ ꯒ꯭ꯔꯥꯃꯥꯔꯒꯤ ꯃꯇꯨꯡ ꯏꯟꯅꯗꯤ ꯑꯩꯈꯣꯏꯅ ꯂꯣꯏꯅ ꯍꯟꯕ ꯃꯑꯣꯡꯗ ꯁꯤꯖꯤꯟꯅꯅꯦꯕ ꯑꯜꯂꯥꯍꯅ꯫ ꯑꯜꯂꯥꯍ ꯃꯊꯟ ꯈꯛꯇ ꯑꯣꯏꯕ ꯃꯐꯝꯗ ꯄ꯭ꯂꯨꯔꯦꯜ ꯁꯤꯖꯤꯟꯅꯔꯤꯕ ꯃꯔꯝ ꯀꯩꯒꯤꯅꯣ ꯑꯩꯈꯣꯏꯅ ꯍꯥꯏ ꯃꯇꯝꯗ, ꯑꯜꯂꯥꯍ ꯃꯊꯟꯇꯁꯤ ꯑꯩꯈꯣꯏ ꯃꯌꯥꯝꯒ ꯆꯞ ꯃꯥꯟꯅꯩꯌꯦꯕ꯫ ꯑꯩꯈꯣꯏ ꯃꯌꯥꯝꯒꯤ ꯀꯨꯋꯠ, ꯀꯨꯗꯔꯠ, ꯁꯛꯇꯤ, ꯆꯦꯜꯂꯤꯕ ꯒꯨꯟ ꯄꯨꯝꯅꯃꯛꯁꯤ ꯃꯌꯥꯝꯗ ꯑꯜꯂꯥꯍ ꯃꯊꯟꯇ ꯈꯛꯇ ꯆꯦꯜꯂꯦꯕ꯫ ꯑꯗꯨꯅ ꯃꯌꯥꯝ ꯄꯨꯝꯅꯃꯛꯀꯤ ꯒꯨꯟꯁꯦ ꯑꯜꯂꯥꯍ ꯃꯊꯟꯇ ꯈꯛꯇ ꯆꯦꯟꯕꯅꯤꯅ ꯃꯌꯥꯝ ꯍꯥꯏꯔꯒ ꯑꯜꯂꯥꯍ ꯃꯊꯟꯇꯕꯨ ꯆꯞ ꯃꯥꯟꯅꯍꯜꯂꯦꯕ ꯑꯜꯂꯥꯍꯅ꯫ ꯑꯗꯨꯅ ꯑꯜꯂꯥꯍꯁꯤ ꯃꯌꯥꯝꯒ ꯃꯥꯟꯅꯩ ꯈꯪꯅꯤꯡꯉꯥꯏꯒꯤꯗꯃꯛꯇ ꯅꯈꯣꯏ ꯃꯌꯥꯝ ꯄꯨꯝꯅꯃꯛꯁꯤ ꯒꯨꯟꯁꯦ ꯑꯜꯂꯥꯍ ꯑꯩꯉꯣꯟꯗ ꯆꯦꯜꯂꯦꯕ ꯈꯪꯅꯤꯡꯉꯥꯏꯒꯤ ꯅꯍꯅꯨ, ꯑꯩꯈꯣꯏꯅ ꯑꯜꯂꯥꯍꯅ ꯃꯌꯥꯝ ꯂꯣꯏ ꯁꯤꯖꯤꯟꯅꯩꯌꯦꯕ꯫ ꯑꯩ ꯑꯅ ꯃꯊꯟꯇ ꯁꯤꯖꯤꯟꯅꯗꯦꯕ꯫ ꯍꯜꯂꯛꯄ ꯀꯥꯟꯗꯗꯤ ꯑꯩꯈꯣꯏꯅ ꯑꯩꯈꯣꯏ ꯑꯅ ꯍꯥꯏꯔꯣꯏꯕ ꯁꯤ꯫ ꯑꯩ ꯑꯅ ꯍꯟꯒꯅꯦꯕ꯫ ꯑꯩꯈꯣꯏꯅ ꯑꯜꯂꯥꯍꯗ ꯍꯜꯂꯤꯃꯤꯅ꯫ ꯑꯜꯂꯥꯍꯅ ꯍꯥꯏ, "ꯅꯍꯅꯨ ꯅꯀꯨꯁꯁꯨ", ꯑꯩꯅ ꯕꯌꯥꯟ ꯇꯧꯔꯒ ꯇꯥꯍꯜꯂꯤ, ꯑꯩꯅ ꯕꯌꯥꯟ ꯇꯧꯔꯒ ꯇꯥꯍꯟꯒꯅꯤ, ꯑꯂꯩꯀꯥ, ꯅꯪꯒꯤ ꯅꯅꯥꯛꯇ, ꯅꯪꯒꯤ ꯅꯊꯛꯇ꯫ ꯑꯍꯁꯅ, ꯈ꯭ꯋꯥꯏꯗꯒꯤ ꯐꯔ ꯐꯔꯕ, ꯀꯁꯁꯥ, ꯋꯥꯔꯤ꯫ ꯋꯥꯔꯤ, ꯑꯩꯅ ꯋꯥꯖ, ꯕꯌꯥꯟ, ꯅꯁꯤꯍꯠ, ꯑꯩꯅ ꯑꯐ ꯑꯐꯕ ꯂꯤꯔꯒ ꯅꯪꯒꯤ ꯅꯊꯛꯇ ꯇꯥꯍꯟꯒꯅꯤ꯫ ꯅꯍꯅꯨ ꯅꯀꯨꯁꯁꯨ ꯑꯂꯩꯀ ꯑꯍꯁꯅꯜ ꯀꯁꯁꯤ, ꯑꯩꯅ ꯅꯍꯥꯛꯉꯣꯟꯗ ꯂꯤꯔꯒ ꯕꯌꯥꯟ ꯇꯧꯔꯒ ꯇꯥꯍꯟꯒꯅꯤꯌꯦ ꯅꯪꯒꯤ ꯅꯊꯛꯇ ꯑꯐ ꯑꯐꯕ ꯋꯥꯔꯤ ꯀꯌꯥ꯫ ꯍꯥꯏꯗꯤ ꯃꯃꯥꯡꯒꯤ ꯄꯩꯒꯝꯕꯔꯁꯤꯡꯒꯤ ꯍꯧꯈ꯭ꯔꯕ ꯊꯧꯗꯣꯛ ꯋꯥꯔꯤ ꯀꯌꯥ, ꯃꯗꯨꯗꯒꯤ ꯈꯟꯊꯔꯒ ꯃꯨꯟꯅ ꯇꯥꯔꯒ ꯋꯥꯔꯤꯁꯤꯡ ꯑꯗꯨꯗꯒꯤ ꯔꯤꯁꯔꯆ ꯇꯧꯔꯒ ꯅꯩꯅꯔꯒ ꯁꯤꯒꯤ ꯀꯥꯟꯅꯕꯁꯤ ꯂꯧꯕ ꯌꯥꯏ, ꯁꯤꯒꯤ ꯑꯀꯤ ꯇꯨꯖꯨꯡꯕꯁꯤꯗꯒꯤ ꯑꯩꯅ ꯁꯤ ꯐꯣꯜꯁꯤ ꯂꯧꯁꯤꯟꯕ ꯌꯥꯏ, ꯁꯤ ꯀꯥꯟꯅꯕꯁꯤ ꯂꯧꯕ ꯌꯥꯏ ꯍꯥꯏꯅ ꯅꯁꯤꯍꯠ ꯍꯥꯁꯤꯜ ꯑꯣꯏꯒꯗꯕ ꯋꯥꯔꯤ ꯀꯌꯥ ꯀꯌꯥ ꯑꯩꯅ ꯂꯤꯔꯒ ꯅꯉꯣꯟꯗ ꯇꯥꯍꯜꯂꯤ ꯑꯃꯁꯨꯡ ꯇꯥꯍꯟꯒꯅꯦꯕ꯫ ꯔꯁꯨꯜꯗ ꯍꯥꯏꯔꯤꯕ꯫ ꯔꯁꯨꯜꯗ ꯍꯥꯏꯔꯤꯕ ꯑꯜꯂꯥꯍꯅ꯫ ꯕꯤꯃꯥ, ꯃꯔꯝ ꯑꯁꯤꯅꯕꯨ ꯇꯥꯍꯟꯒꯅꯦꯕ ꯑꯩꯅ ꯅꯉꯣꯟꯗ ꯋꯥꯔꯤ ꯀꯌꯥ, ꯑꯐ ꯑꯐꯕ ꯋꯥꯔꯤ ꯀꯌꯥ꯫ ꯃꯔꯝ ꯑꯗꯨꯅꯕꯨ ꯑꯩꯅ ꯑꯧꯍꯩꯅꯥ ꯅꯉꯣꯟꯗ ꯋꯥꯍꯤ ꯊꯥꯔꯒ ꯇꯥꯛꯈ꯭ꯔꯕꯅꯦ ꯑꯩꯅ꯫ ꯇꯥꯍꯟꯈ꯭ꯔꯕꯅꯦ, ꯇꯥꯛꯈ꯭ꯔꯕꯅꯦ, ꯑꯩꯅ ꯄꯥꯎꯗꯝꯈ꯭ꯔꯕꯅꯦ, إليك ꯅꯪꯒꯤ ꯃꯥꯏꯀꯩꯗ꯫ بما ꯃꯔꯝ ꯑꯁꯤꯅ أوحينا ꯑꯩꯅ ꯅꯪꯉꯣꯟꯗ ꯇꯥꯛꯈ꯭ꯔꯕꯅꯤ ꯋꯥꯍꯤꯒꯤ ꯖꯔꯤꯌꯥꯗꯒꯤ, إليك ꯅꯪꯒꯤ ꯃꯥꯏꯀꯩꯗ, هذا القرآن ꯃꯁꯤ ꯀꯨꯔꯥꯟꯅꯤ꯫ ꯃꯁꯤ ꯀꯨꯔꯥꯟ ꯑꯁꯤꯗ, ꯃꯁꯤꯒꯤ ꯀꯨꯔꯥꯟ ꯑꯁꯤꯗ ꯑꯩꯅ ꯂꯣꯏꯅ ꯇꯥꯛꯈ꯭ꯔꯕꯅꯦꯕ ꯅꯪ ꯋꯥꯍꯤꯒꯤ ꯖꯔꯤꯌꯥꯗꯒꯤ ꯅꯪꯉꯣꯟꯗ ꯋꯥꯔꯤꯁꯤꯡ ꯑꯁꯤ꯫ ꯐꯤꯗꯝꯅꯤꯡꯉꯥꯏ ꯑꯣꯏꯕ, ꯇꯝꯖꯅꯤꯡꯉꯥꯏ ꯑꯣꯏꯕ ꯋꯥꯔꯤꯁꯤꯡ ꯑꯁꯤꯒꯤ ꯀꯥꯟꯅꯕ ꯂꯧꯕ ꯌꯥꯕ ꯅꯁꯤꯍꯠ ꯀꯌꯥ ꯀꯌꯥ ꯑꯩꯅ ꯋꯥꯔꯤ ꯑꯣꯏꯅ ꯂꯤꯔꯒ ꯅꯪꯉꯣꯟꯗ ꯈꯪꯍꯟꯈ꯭ꯔꯦ ꯃꯃꯥꯡꯊꯛꯀꯤ꯫ و ꯑꯃꯁꯨꯡ إن ꯀꯔꯤꯒꯨꯝꯕ كنت ꯅꯪꯅ ꯑꯣꯏꯔꯕ من قبله ꯃꯁꯤꯒꯤ ꯃꯃꯥꯡꯊꯛꯇ ꯑꯣꯏꯔꯝꯃꯤ꯫ و ꯑꯃꯁꯨꯡ إن ꯀꯔꯤꯒꯨꯝꯕ, إن ꯍꯥꯏꯁꯦ ꯀꯔꯤꯒꯨꯝꯕ ꯍꯥꯏꯅ ꯍꯜꯂꯤꯁꯦ, ꯇꯁꯦꯡꯅ ꯍꯥꯏꯒꯗꯕꯅꯤ, إنا ꯍꯥꯏꯒꯗꯕꯅꯤ꯫ ꯑꯗꯨꯗ إناꯒꯤ ꯅꯨꯟꯗ ꯇꯁꯗꯤꯗ ꯑꯃꯁꯨ ꯌꯥꯎꯏ, ꯖꯕꯔ ꯑꯃꯁꯨ ꯌꯥꯎꯏ꯫ ꯍꯥꯏꯔꯤꯕ ꯅꯨꯟ ꯇꯁꯗꯤꯗꯇꯨꯒ ꯖꯕꯔ ꯑꯃꯒ ꯁꯣꯜꯂꯛꯄ ꯃꯇꯝꯗ ꯂꯨꯝꯃꯤ, ꯅꯨꯟꯁꯨ ꯑꯅꯤ ꯁꯨꯔꯛꯏ꯫ ꯃꯌꯦꯛ ꯌꯥꯝꯃꯛꯑꯗꯤ ꯁꯣꯟꯕꯗ ꯂꯨꯝꯃꯛꯑꯦꯕ꯫ ꯇꯁꯗꯤꯗ ꯍꯥꯏꯕ ꯄꯣꯠꯁꯤꯗꯤ ꯑꯀꯟꯕ ꯄꯣꯠꯅꯦꯕ꯫ ꯇꯁꯗꯤꯗ ꯌꯥꯎꯕ ꯃꯌꯦꯛꯁꯤꯗꯤ ꯀꯟꯅ ꯀꯟꯅ ꯁꯣꯟꯒꯗꯕꯅꯤ, ꯑꯍꯥꯟꯕ ꯇꯁꯗꯤꯗꯀꯤ ꯒꯨꯟꯁꯤ꯫ ꯑꯅꯤꯁꯨꯕ ꯇꯁꯗꯤꯗꯀꯤ ꯒꯨꯟꯅ ꯇꯁꯗꯤꯗ ꯌꯥꯎꯕ ꯑꯅꯤꯗꯤ, ꯇꯁꯗꯤꯗ ꯌꯥꯎꯕ ꯃꯌꯦꯛꯇꯤ ꯑꯅꯤꯔꯛ ꯍꯜꯂꯒ ꯁꯣꯟꯒꯅꯤ꯫ ꯇꯁꯗꯤꯗꯀꯤ ꯒꯨꯟ ꯑꯅꯤꯅꯦꯕ꯫ ꯇꯁꯗꯤꯗ ꯌꯥꯎꯕ ꯃꯌꯦꯛꯁꯤ ꯑꯅꯤꯔꯛ ꯍꯜꯂꯒ ꯁꯣꯟꯒꯅꯤ ꯑꯍꯥꯟꯕꯅ, ꯑꯅꯤꯁꯨꯕꯅ ꯇꯁꯗꯤꯗ ꯌꯥꯎꯕ ꯃꯌꯦꯛꯇꯤ ꯀꯟꯅ ꯀꯟꯅ ꯄꯨꯟꯒꯅꯦꯕ꯫ ꯑꯗꯨꯒꯤ ꯃꯁꯥꯒꯤ ꯀꯟꯖꯕ ꯑꯃ ꯂꯩꯔꯦ꯫ ꯃꯌꯦꯛ ꯃꯁꯤꯡ ꯌꯥꯝꯅ ꯅꯨꯟ ꯑꯅꯤꯁꯨꯕꯒꯤ ꯑꯔꯨꯝꯕ ꯑꯃꯅꯦ꯫ ꯑꯗꯨꯒꯤ ꯃꯔꯝꯗꯒꯤ ꯅꯍꯨꯒꯤ ꯒ꯭ꯔꯥꯃꯥꯔ ꯀꯥꯡꯕꯨꯅ, ꯅꯍꯨꯒꯤ ꯀꯥꯡꯕꯨꯅ ꯀꯔꯤ ꯍꯥꯏꯅ ꯍꯥꯏꯔꯦ? ꯅꯍꯨꯒꯤ ꯐꯟ ꯀꯥꯡꯕꯨꯅ ꯀꯔꯤ ꯍꯥꯏꯅ ꯍꯥꯏꯔꯦ? ꯅꯍꯨꯒꯤ ꯏꯃꯥꯝꯁꯤꯡꯅ إنꯁꯤꯒꯤ ꯇꯁꯗꯤꯗꯇꯨ ꯀꯛꯊꯠꯈ꯭ꯔꯦ, ꯅꯨꯟ ꯑꯅꯤꯗꯨꯁꯨ ꯑꯃꯈꯛꯇ ꯑꯣꯏꯍꯜꯂꯦ, ꯑꯗꯨꯒ ꯌꯥꯡꯊꯣꯛꯍꯜꯂꯦ, إن مخففة ꯑꯣꯏꯍꯜꯂꯦ꯫ ꯑꯍꯥꯟꯕ إن مثقلة ꯑꯣꯏꯅ ꯑꯔꯨꯝꯕ ꯅꯨꯟ ꯑꯣꯏꯔꯝꯕꯅꯤ, ꯍꯧꯖꯤꯛꯇꯤ ꯅꯨꯟ مخففة ꯑꯣꯜꯍꯟꯈ꯭ꯔꯦ, ꯑꯌꯥꯡꯕ ꯅꯨꯟ ꯑꯣꯏꯍꯟꯈ꯭ꯔꯦ, ꯑꯗꯨꯒ وإن ꯍꯥꯏꯅ ꯁꯣꯟꯕꯅꯦꯕ꯫ ꯇꯁꯦꯡꯅꯃꯛ ꯑꯃꯁꯨꯡ ꯇꯁꯦꯡꯅꯃꯛ ꯑꯣꯏꯔꯝꯕꯅꯤꯅꯦ ꯅꯪ ꯑꯁꯤ, من قبله ꯃꯁꯤꯒꯤ ꯃꯃꯥꯡꯗ, ꯀꯨꯔꯥꯟ ꯊꯥꯗ꯭ꯔꯤꯉꯩꯒꯤ ꯃꯃꯥꯡꯗ, ꯍꯤꯁꯤ ꯀꯨꯔꯥꯟꯗ ꯍꯜꯂꯤꯅꯤ, ꯀꯨꯔꯥꯟ ꯑꯁꯤꯒꯤ ꯃꯃꯥꯡ ꯊꯛꯇꯗꯤ ꯅꯍꯥꯛ ꯑꯁꯤ ꯑꯣꯏꯔꯝꯕꯅꯤ ꯇꯁꯦꯡꯅ, لمن الغافلين ꯕꯦꯈꯕꯔꯤ ꯑꯣꯏꯔꯝꯕꯅꯤ, ꯒꯥꯐꯤꯜ ꯑꯣꯏꯔꯝꯕꯅꯤ꯫ ꯀꯨꯔꯥꯟꯁꯤ ꯊꯥꯔꯛꯇ꯭ꯔꯤꯉꯩ ꯃꯔꯝꯗ, ꯊꯥꯔꯛꯇ꯭ꯔꯤꯉꯩ ꯃꯃꯥꯡꯗꯗꯤ ꯃꯨꯍꯝꯃꯗ ꯅꯪ ꯀꯨꯔꯥꯟꯒꯤ ꯃꯔꯝꯗꯁꯨ ꯈꯪꯉꯝꯗꯦ, ꯀꯨꯔꯥꯟꯗ ꯊꯥꯔꯤꯕ ꯌꯨꯁꯨꯐꯀꯤ ꯃꯔꯝꯁꯤꯁꯨ ꯅꯪ ꯈꯪꯉꯝꯗꯦ, ꯀꯨꯔꯥꯟꯗ ꯊꯥꯔꯤꯕ ꯃꯨꯁꯥꯒꯤ ꯃꯔꯝꯗꯁꯨ ꯅꯪ ꯈꯪꯉꯝꯗꯦ, ꯃꯔꯝꯗꯤ ꯅꯪꯒꯤ ꯃꯃꯥꯡꯗ ꯅꯪ ꯄꯣꯛꯇ꯭ꯔꯤꯉꯩꯗ ꯊꯣꯛꯈꯤꯕ ꯊꯧꯗꯣꯛꯅꯤꯅ꯫ ꯑꯩꯅ ꯂꯤꯔꯒ ꯀꯣꯟꯅꯗ ꯈꯪꯉꯛꯄꯩ ꯋꯥꯅꯤ꯫ ꯑꯩꯅ ꯂꯤꯗ꯭ꯔꯤꯉꯩ ꯃꯃꯥꯡꯗꯗꯤ ꯅꯪ ꯀꯔꯤꯃ ꯈꯪꯉꯝꯗꯦ, ꯒꯐꯂꯠ ꯑꯣꯏꯅ ꯂꯩꯔꯝꯃꯤ, ꯅꯪ ꯕꯦꯈꯕꯔ ꯑꯣꯏꯅ ꯂꯩꯔꯝꯃꯤ, ꯁꯤꯅ ꯑꯜꯂꯥꯍꯅ ꯍꯥꯏꯔꯤꯁꯤ꯫ وإن كنت من قبله لمن الغافلين, ꯑꯃꯁꯨꯡ ꯇꯁꯦꯡꯅꯃꯛ ꯅꯍꯥꯛ ꯑꯁꯤ ꯀꯨꯔꯥꯟ ꯊꯥꯔꯛꯇ꯭ꯔꯤꯉꯩ ꯃꯃꯥꯡꯗꯗꯤ لمن الغافلين, ꯕꯦꯈꯕꯔꯤ ꯑꯣꯏꯅ ꯂꯩꯔꯝꯕꯅꯦ꯫ إذ, ꯑꯗꯨꯒꯨꯝꯕ ꯃꯇꯝ ꯑꯗꯨ ꯅꯤꯡꯁꯤꯡꯉꯣ꯫ إذ ꯎꯖꯀꯨꯔ ꯍꯥꯏ, ꯏꯖꯁꯤꯒꯤ ꯃꯃꯥꯡꯗ ꯎꯖꯀꯨꯔ ꯍꯥꯏꯅ ꯑꯥꯔꯕꯤꯒꯤ ꯂꯣꯜ ꯑꯃ ꯂꯣꯠꯂꯤ꯫ ꯑꯗꯨꯒꯤ ꯂꯣꯠꯂꯤꯕ ꯋꯥꯐꯝꯗꯨ ꯄꯨꯊꯣꯔꯛꯇ꯭ꯔꯒꯗꯤ ꯏꯖꯁꯤꯒꯤ ꯑꯥꯔꯊꯁꯤ ꯍꯟꯕꯗ ꯐꯔꯛ ꯇꯥꯒꯅꯤ꯫ ꯅꯤꯡꯁꯤꯡꯉꯨ ꯑꯗꯨꯒꯨꯝꯕ ꯃꯇꯝꯗꯨꯅ ꯍꯥꯏꯕ ꯋꯥꯐꯝ ꯑꯃ ꯂꯣꯠꯂꯤꯕ ꯏꯖꯁꯤꯒꯤ ꯃꯃꯥꯡꯗ꯫ ꯏꯖꯁꯤꯒꯤ ꯃꯃꯥꯡꯗ꯫ ꯅꯤꯡꯁꯤꯡꯉꯨ ꯑꯗꯨꯒꯨꯝꯂꯕ ꯊꯧꯗꯣꯛ ꯑꯗꯨ, ꯍꯦ ꯃꯨꯍꯝꯃꯗ, ꯅꯪ ꯄꯣꯛꯇ꯭ꯔꯤꯉꯩ ꯃꯃꯥꯡꯒꯤ ꯑꯗꯨꯒꯨꯝꯕ ꯊꯧꯗꯣꯛ ꯑꯗꯨ ꯅꯤꯡꯁꯤꯡꯉꯨꯅ ꯍꯟꯒꯗꯧꯔꯤꯅꯦꯕ ꯁꯤ ꯃꯃꯥꯡꯗ ꯑꯃ ꯂꯣꯠꯂꯤꯁꯦ꯫ ꯅꯤꯡꯁꯤꯡꯉꯨ ꯑꯗꯨꯒꯨꯝꯕ ꯊꯧꯗꯣꯛ ꯑꯗꯨ ꯍꯦꯛ ꯍꯥꯏꯈꯤꯕꯅꯤ ꯌꯨꯁꯨꯐ ꯑꯂꯩꯍꯤ ꯁꯂꯥꯝꯅ, ꯌꯨꯁꯨꯐ ꯑꯂꯩꯍꯤ ꯁꯂꯥꯝꯅ, ꯂꯤ ꯑꯕꯤꯍꯤ, ꯃꯍꯥꯛꯀꯤ ꯃꯄꯥꯗ꯫ ꯏꯖ ꯀꯥꯂ ꯌꯨꯁꯨꯐꯨ ꯂꯤ ꯑꯕꯤꯍꯤ, ꯅꯤꯡꯁꯤꯡꯉꯨ ꯑꯗꯨꯒꯨꯝꯂꯕ ꯊꯧꯗꯣꯛ, ꯑꯗꯨꯒꯨꯝꯂꯕ ꯃꯇꯝ ꯑꯗꯨ ꯍꯦꯛ ꯍꯥꯏꯈꯤꯕꯅꯤ ꯌꯨꯁꯨꯐ ꯑꯂꯩꯍꯤ ꯁꯂꯥꯝꯅ ꯃꯍꯥꯛꯀꯤ ꯃꯄꯥꯗ, ꯌꯥ ꯑꯕꯇꯤ, ꯌꯥ ꯑꯕꯇꯤ, ꯍꯦ ꯑꯩꯒꯤ ꯕꯕꯥ, ꯑꯩꯒꯤ ꯏꯄꯥ ꯍꯥꯏꯗꯨꯅꯤ꯫ ꯌꯥ ꯍꯥꯏꯁꯤ ꯍꯦꯅ ꯀꯧꯕꯗ ꯁꯤꯖꯤꯟꯅꯕ ꯄꯣꯠꯇꯨꯅꯤ ꯑꯩꯈꯣꯏꯅ꯫ ꯑꯣ ꯖꯥꯏꯗ, ꯑꯣ ꯎꯃꯔ ꯍꯥꯏꯅ ꯑꯩꯈꯣꯏꯅ ꯀꯧꯏꯗꯅ, ꯍꯣꯏꯅ ꯑꯗꯨꯒꯨꯝꯕꯅꯤ ꯌꯥ ꯍꯥꯏꯁꯦ ꯑꯥꯔꯕꯤꯗ ꯀꯧꯔꯤꯃꯤ꯫ ꯌꯥ ꯑꯕꯇꯤ꯫ ꯁꯤꯁꯨ ꯇꯥꯁꯤ ꯌꯥ ꯑꯃ ꯌꯥꯎꯔꯝꯃꯤ, ꯇꯥ ꯌꯥ ꯖꯦꯔ ꯇꯤ ꯍꯥꯏꯅ ꯂꯩꯔꯝꯃꯤ, ꯌꯥꯗꯨ ꯀꯛꯊꯠꯈ꯭ꯔꯤꯃꯤ, ꯌꯥꯡꯍꯟꯈ꯭ꯔꯤꯃꯤ꯫ ꯑꯗꯨꯒꯤ ꯌꯥꯗꯨ ꯌꯥꯏ ꯃꯨꯇꯀꯜꯂꯤꯝ ꯀꯧꯏ, ꯃꯐꯨꯜ ꯕꯤ꯫ ꯌꯥꯏ ꯃꯨꯇꯀꯜꯂꯤꯝ ꯃꯐꯨꯜ ꯕꯤꯅꯤ ꯍꯥꯏꯔꯤꯕ ꯌꯥꯏ ꯃꯨꯇꯀꯜꯂꯤꯝ ꯃꯐꯨꯜ ꯕꯤꯗꯨ ꯍꯖꯐ ꯇꯧꯈ꯭ꯔꯦ, ꯇꯥꯍꯟꯈ꯭ꯔꯦ꯫ ꯃꯗꯨ ꯑꯩꯒꯤꯅ ꯍꯟꯗꯣꯔꯤ ꯃꯗꯨꯒꯤ꯫ ꯌꯥ ꯑꯕꯇꯤ, ꯑꯗꯨ ꯇꯥꯈꯤꯕ ꯈꯪꯅꯤꯡꯉꯥꯏꯒꯤꯅꯤ ꯇꯥꯗ ꯖꯦꯔ ꯄꯤꯔꯤꯁꯤ꯫ ꯌꯥ ꯑꯃ ꯌꯥꯎꯋꯦ, ꯑꯗꯨ ꯌꯥ ꯑꯃ ꯌꯥꯎꯔꯝꯕꯅꯤ, ꯇꯤꯁꯤꯗ꯫ ꯇꯥ ꯌꯥ ꯖꯦꯔ ꯇꯤ ꯍꯥꯏꯅ ꯌꯥ ꯑꯃ ꯌꯥꯎꯔꯝꯕꯅꯤ, ꯑꯗꯨꯒꯤ ꯇꯥꯗꯨ ꯇꯥꯍꯟꯈꯤꯑꯕ ꯈꯪꯅꯤꯡꯉꯥꯏꯒꯤꯗꯃꯛꯇ ꯇꯥꯗ ꯖꯦꯔ ꯄꯤꯔꯤꯕꯅꯦꯕ꯫ ꯌꯥ ꯇꯥꯍꯟꯈꯤ ꯈꯪꯅꯅꯕ ꯖꯦꯔ ꯄꯤꯔꯤꯁꯤ ꯃꯔꯝ ꯀꯔꯤꯒꯤꯅꯣ ꯍꯥꯏꯕ ꯃꯇꯝꯗ, ꯌꯥꯁꯤꯅ ꯖꯦꯔꯕꯨ ꯄꯥꯝꯃꯦꯕ꯫ ꯌꯥꯁꯤꯅ ꯖꯦꯔꯕꯨ ꯄꯥꯝꯃꯤ, ꯌꯥꯁꯤ ꯖꯦꯔꯒ ꯃꯥꯟꯅꯩ꯫ ꯃꯔꯝꯗꯨꯅ ꯖꯦꯔꯅ ꯄꯥꯝꯃꯤꯁꯤ ꯀꯅꯥ ꯄꯥꯝꯃꯤ? ꯌꯥ ꯄꯥꯝꯃꯤ꯫ ꯌꯥ ꯇꯥꯈꯤꯕ ꯈꯪꯅꯤꯡꯉꯥꯏ ꯖꯦꯔ ꯄꯤꯔꯦ, ꯃꯔꯝꯗꯤ ꯃꯥꯅ ꯄꯥꯝꯕꯗꯨ, ꯌꯥꯅ ꯄꯥꯝꯕ ꯖꯦꯔꯗꯨ ꯊꯝꯖꯤꯜꯂꯤꯃꯦꯕ꯫ ꯁꯤ ꯖꯦꯔꯁꯤ ꯂꯩꯕ ꯀꯥꯟꯗ ꯑꯩꯈꯣꯏꯅ ꯈꯪꯒꯅꯦꯕ, ꯑꯣ, ꯖꯦꯔ ꯂꯩꯔꯤꯁꯤꯗꯤ ꯌꯥꯏ ꯃꯨꯇꯀꯜꯂꯤꯝ ꯃꯐꯨꯜ ꯕꯤ ꯑꯃ ꯃꯥꯡꯈ꯭ꯔꯦ ꯁꯤꯗꯒꯤ꯫ ꯌꯥ ꯇꯥꯈꯤꯕ ꯈꯪꯅꯤꯡꯉꯥꯏꯒꯤ ꯖꯦꯔ ꯄꯤꯔꯤꯃꯦ, ꯁꯤ ꯇꯥꯞ ꯂꯥꯎ ꯐꯥꯅꯦꯕ ꯅꯍꯨꯏꯗ꯭ꯔ ꯃꯥꯅ꯫ ꯑꯗꯨ ꯍꯥꯏꯔꯤꯕ ꯌꯥꯗꯨꯅ ꯑꯩꯒꯤꯅ ꯍꯜꯍꯟꯗꯣꯔꯤꯃꯦ꯫ ꯌꯥ ꯑꯕꯇꯤ, ꯍꯦ ꯑꯩꯒꯤ ꯕꯕꯥ ꯍꯥꯏꯅ ꯍꯜꯂꯤꯕꯅꯦꯕ꯫ ꯑꯗꯨꯃꯥꯏꯅ ꯌꯥꯁꯤ ꯇꯥꯍꯟꯈ꯭ꯔꯦ꯫ ꯌꯥ ꯑꯕꯇꯤ, ꯍꯦ ꯑꯩꯒꯤ ꯕꯕꯥ, ꯏꯟꯅꯤ ꯔꯥꯏꯇꯨ, ꯇꯁꯦꯡꯅꯃꯛ ꯑꯩꯅ ꯎꯈꯤ꯫ ꯏꯟꯅꯤ ꯔꯥꯏꯇꯨ, ꯇꯁꯦꯡꯅꯃꯛ ꯑꯩꯅ ꯎꯈꯤ꯫ ꯑꯍꯗꯥ ꯑꯁꯔꯥ, 11꯫ ꯑꯍꯗꯥ ꯑꯃ, ꯑꯁꯔꯥ 10꯫ ꯑꯃꯗ ꯑꯃ, 11꯫ ꯑꯍꯗꯥ ꯍꯥꯏꯕꯅ ꯑꯃꯅꯤ, ꯑꯁꯔꯥ ꯍꯥꯏꯕꯅ 10ꯅꯤ꯫ ꯑꯍꯗꯥ ꯑꯁꯔꯥ, 11 ꯇꯥꯔꯦ꯫ ꯑꯃꯒ 10ꯒꯗꯤ 11꯫ ꯑꯃꯗ ꯑꯃ 11 ꯀꯣ꯫ ꯀꯧꯀꯕꯟ, ꯀꯧꯀꯕꯣꯡ, ꯋꯥꯎ ꯂꯩꯕꯤ ꯋꯥꯎ ꯏꯗꯤꯒꯥꯝꯅꯤꯀꯣ꯫ ꯍꯨꯔꯨꯐ ꯌꯔꯃꯂꯨꯟꯒꯤ ꯃꯌꯦꯛ ꯇꯔꯨꯛꯅꯤ꯫ ꯍꯥꯏꯔꯤꯁꯤ ꯅꯨꯟ ꯁꯥꯀꯤꯟ ꯑꯃꯁꯨꯡ ꯗꯣ ꯖꯕꯔ, ꯗꯣ ꯖꯦꯔ, ꯗꯣ ꯄꯦꯁ, ꯇꯟꯋꯤꯟ꯫ ꯗꯣ ꯖꯕꯔ, ꯗꯣ ꯖꯦꯔ, ꯗꯣ ꯄꯦꯁꯄꯨ ꯀꯔꯤ ꯀꯧꯏ? ꯇꯟꯋꯤꯟ ꯀꯧꯏ ꯑꯍꯨꯝꯁꯤꯕꯨ꯫ ꯅꯨꯟ ꯁꯥꯀꯤꯟ ꯑꯃꯁꯨꯡ ꯇꯟꯋꯤꯟꯒꯤ ꯃꯇꯨꯡꯗ ꯍꯨꯔꯨꯐ ꯌꯔ ꯃꯂꯨꯟꯒꯤ ꯃꯌꯦꯛꯁꯤꯡ ꯂꯥꯛꯑꯗꯤ ꯏꯗꯤꯒꯥꯝ ꯇꯧꯔꯒ ꯁꯣꯟꯒꯅꯤ, ꯇꯁꯗꯤꯗ ꯂꯩꯔꯝꯗ꯭ꯔꯁꯨ꯫ ꯑꯗꯨꯅꯤ ꯁꯤ ꯌꯔ ꯃꯂꯨꯟꯒꯤ ꯌꯥ, ꯔꯥ, ꯃꯤꯝ, ꯂꯥꯝ, ꯋꯥꯎ, ꯅꯨꯟ꯫ ꯑꯗꯨ ꯋꯥꯎ ꯌꯥꯎꯔꯦ ꯁꯤꯗ꯫ ꯑꯗꯨꯒꯤꯅꯤ ꯏꯗꯤꯒꯥꯝ ꯇꯧꯖꯕꯒꯤ ꯋꯥꯅꯤ꯫ ꯑꯁꯦꯡꯕꯗꯤ ꯀꯧꯀꯕ ꯍꯥꯏꯅ ꯂꯩꯕꯅꯤ꯫ ꯑꯩꯅ ꯎꯔꯝꯃꯤ ꯊꯋꯥꯟꯃꯤꯆꯥꯛ 11ꯕꯨ꯫ ꯕꯨ ꯑꯣꯏꯅ ꯇꯥꯔꯤꯁꯤ ꯃꯐꯨꯜꯅꯤ, ꯑꯗꯨꯅꯅꯤ ꯃꯐꯨꯜ ꯑꯣꯏꯕꯩꯅꯤ ꯅꯁꯕ ꯖꯕꯔ ꯁꯣꯜꯂꯤꯁꯤ꯫ ꯃꯐꯨꯜ ꯈꯨꯗꯤꯡꯃꯛ ꯃꯟꯁꯨꯕ ꯁꯣꯟꯒꯅꯦꯕ꯫ ꯀꯨꯜꯂꯨ ꯃꯐꯎꯂꯤꯟ ꯃꯟꯁꯨꯕꯨꯟ꯫ ꯍꯔ ꯃꯐꯨꯜ ꯈꯨꯗꯤꯡꯃꯛ ꯃꯟꯁꯨꯕ ꯖꯕꯔ ꯁꯣꯟꯒꯅꯦꯕ꯫ ꯎꯔꯤ, ꯃꯍꯥꯛꯅ ꯎꯏ ꯍꯥꯏꯔꯤꯁꯦ, ꯎꯏ ꯍꯥꯏꯔꯤꯁꯤ ꯊꯧꯕꯨꯅꯦꯕ꯫ ꯎꯔꯤꯁꯤ ꯀꯔꯤ ꯄꯣꯠꯅꯣ? ꯊꯋꯥꯟꯃꯤꯆꯥꯛꯅꯦꯕ꯫ ꯃꯥꯅ ꯎꯔꯤꯁꯤꯅ ꯇꯥꯁꯤꯜꯂꯤꯁꯤ ꯀꯗꯥꯏꯗꯅꯣ? ꯃꯥꯒꯤ ꯅꯖꯔ ꯃꯤꯠꯌꯦꯡꯁꯤꯅ ꯇꯥꯁꯤꯜꯂꯤ ꯊꯋꯥꯟꯃꯤꯆꯥꯛꯅꯦ꯫ ꯇꯥꯁꯤꯜꯂꯨꯔꯤꯕ ꯊꯧꯕꯨꯛꯀꯤ ꯇꯥꯁꯤꯜꯂꯤꯕ ꯃꯐꯝꯁꯦ ꯁꯤꯕꯨ ꯃꯐꯨꯜ ꯀꯧꯋꯦꯕ꯫ ꯍꯥꯏꯔꯤꯕ ꯃꯐꯨꯜꯁꯤ ꯃꯇꯝ ꯈꯨꯗꯤꯡꯗ ꯖꯕꯔ ꯁꯣꯟꯒꯅꯦꯕ꯫ ꯑꯗꯨꯒꯤꯅꯦꯕ ꯖꯕꯔ ꯏꯔꯝꯃꯤꯁꯤ꯫ ꯖꯦꯔ ꯖꯕꯔ ꯄꯦꯁꯁꯤ ꯑꯣꯟꯅ ꯍꯥꯞꯄ ꯁꯣꯟꯕ ꯌꯥꯄꯣꯟꯇꯦꯕ꯫ ꯂꯥꯟꯒꯗꯣꯔꯤꯕꯅꯦꯕ ꯁꯤ ꯅꯠꯇ꯭ꯔꯗꯤ꯫ ꯃꯐꯨꯜ ꯖꯕꯔ ꯑꯣꯏꯔꯝꯕꯒꯤ ꯃꯍꯥꯛꯅ ꯎꯏ ꯊꯋꯥꯟꯃꯤꯆꯥꯛ 11ꯕꯨ ꯑꯅ ꯍꯜꯂꯤꯃꯦꯕ꯫ ꯀꯔꯤꯒꯨꯝꯕ ꯄꯦꯁ ꯂꯩꯔꯝꯃꯗꯤ ꯊꯋꯥꯟꯃꯤꯆꯥꯛ 11ꯅ ꯃꯥꯕꯨ ꯎꯏ ꯑꯅ ꯍꯟꯗꯣꯔꯤꯃꯦꯕ꯫ ꯁꯤꯗ ꯄꯦꯁ ꯁꯣꯜꯂꯨꯀꯥꯟꯗ꯫ ꯌꯨꯁꯨꯞꯅ ꯊꯋꯥꯟꯃꯤꯆꯥꯛ 11ꯕꯨ ꯎꯏ ꯍꯥꯏꯕꯗꯨꯗ ꯄꯦꯁ ꯁꯣꯟꯖꯤꯜꯂꯣꯅꯦ ꯁꯤ ꯖꯕꯔꯁꯦ꯫ ꯄꯦꯁ ꯁꯣꯟꯖꯤꯜꯂꯗꯤ ꯌꯨꯁꯨꯞꯄꯨ ꯊꯋꯥꯟꯃꯤꯆꯥꯛ 11ꯅ ꯎꯏ ꯑꯅ ꯍꯟꯈ꯭ꯔꯅꯦꯕ ꯑꯥꯔꯊꯁꯦ꯫ ꯖꯕꯔ ꯄꯦꯁꯀ ꯈꯦꯠꯅꯕ ꯀꯥꯟꯗ꯫ ꯂꯨꯗ꯭ꯔꯤꯕ꯭ꯔꯥ ꯑꯗꯨꯗꯤ ꯀꯨꯔꯥꯟꯒꯤ ꯖꯕꯔ ꯄꯦꯁꯁꯦ? ꯊꯋꯥꯟꯃꯤꯆꯥꯛ 11ꯕꯨ ꯌꯨꯁꯨꯞꯅ ꯎꯈꯤ, "ꯏꯟꯅꯤ ꯔꯥꯏꯇꯨ ꯑꯍꯗꯥ ꯑꯁꯔꯥ ꯀꯧꯀꯕꯥ", ꯌꯨꯁꯨꯞꯅ ꯍꯥꯏꯔꯤꯃꯤ, ꯊꯥꯡꯒꯩꯃꯛ ꯁꯦꯡꯅ ꯑꯩꯅ ꯎꯏꯌꯦ ꯊꯋꯥꯟꯃꯤꯆꯥꯛ 11ꯕꯨ, ꯋꯥ ꯑꯃꯁꯨꯡ ꯊꯋꯥꯟꯃꯤꯆꯥꯛ 11ꯇ ꯅꯠꯇꯦ, ꯑꯃꯁꯨꯡ ꯑꯃꯨꯛꯀ ꯄꯨꯔꯛꯏ꯫ ꯊꯋꯥꯟꯃꯤꯆꯥꯛ 11ꯕꯨꯁꯨ ꯎꯏ, ꯑꯗꯨꯒ ꯑꯃꯁꯨꯡ ꯋꯥꯁꯝꯁꯥ ꯅꯨꯃꯤꯠꯄꯨꯁꯨ ꯎꯏ, ꯋꯜ ꯀꯃꯔꯥ ꯊꯥꯕꯨꯁꯨ ꯑꯩꯅ ꯎꯏ꯫ ꯁꯤꯅꯤ ꯍꯥꯏꯔꯤꯁꯤ꯫ ꯔꯥꯏꯇꯨꯍꯨꯝ, ꯑꯩꯅ ꯎꯕ ꯐꯪꯉꯤ ꯃꯈꯣꯏꯁꯤꯡ ꯑꯗꯨꯅ, ꯂꯤ ꯑꯩꯉꯣꯟꯗ, ꯔꯥꯏꯇꯨ ꯑꯩꯅ ꯎꯕ ꯐꯪꯉꯤ, ꯍꯨꯝ ꯃꯈꯣꯏꯁꯤꯡ ꯑꯗꯨꯅ, ꯃꯈꯣꯏꯁꯤꯡ ꯑꯗꯨ ꯑꯩꯅ ꯎꯕ ꯐꯪꯉꯤ ꯃꯗꯨꯗꯤ ꯂꯤ ꯑꯩꯉꯣꯟꯗ ꯁꯥꯖꯤꯗꯤꯟ ꯃꯈꯣꯏ ꯈꯨꯗꯤꯡꯃꯛꯅ ꯃꯀꯣꯛ ꯅꯣꯟꯊꯩ, ꯁꯖꯗꯥ ꯇꯥꯔꯛꯏ꯫ ꯁꯖꯗꯥ ꯇꯥꯏꯌꯦꯕ ꯑꯩꯒꯤ ꯏꯃꯥꯡꯗ꯫ ꯅꯨꯃꯤꯠꯅꯁꯨ ꯊꯥꯅꯁꯨ ꯊꯋꯥꯟꯃꯤꯆꯥꯛꯁꯨ꯫ ꯊꯋꯥꯟꯃꯤꯆꯥꯛ 11 ꯃꯍꯥꯛꯀꯤ ꯑꯜꯂꯥꯇꯤ ꯕꯍꯥꯏꯅꯤ꯫ ꯃꯄꯥ ꯃꯄꯥ ꯇꯤꯟꯅꯕ, ꯃꯃꯥ ꯇꯤꯟꯅꯗꯕ꯫ ꯑꯜꯂꯥꯇꯤ ꯕꯍꯥꯏ 11ꯗꯨꯅꯤ ꯊꯋꯥꯟꯃꯤꯆꯥꯛ 11 ꯍꯥꯏꯔꯤꯁꯤꯅ꯫ ꯋꯥꯁꯝꯁ ꯍꯥꯏꯔꯤꯁꯤꯅ ꯃꯄꯥ ꯌꯥꯀꯨꯕ ꯑꯂꯩꯍꯤ ꯁꯂꯥꯝꯕꯨꯅꯤ꯫ ꯋꯜ ꯀꯃꯔ ꯍꯥꯏꯔꯤꯁꯤꯅ ꯃꯃꯥ ꯔꯥꯍꯤꯜꯕꯨꯅꯤ꯫ ꯃꯃꯥ ꯔꯥꯍꯤꯜꯕꯨꯅꯦꯕ꯫ ꯌꯥꯀꯨꯕ ꯑꯂꯩꯍꯤ ꯁꯂꯥꯇꯨ ꯋꯁꯂꯥꯝꯅ ꯑꯍꯥꯟꯕ ꯅꯨꯄꯤ ꯑꯃ ꯊꯤ꯫ ꯍꯥꯏꯔꯤꯕ ꯅꯨꯄꯤꯁꯤ ꯂꯩꯌꯥ ꯕꯤꯟꯇꯦ ꯂꯩꯌꯥꯟ ꯀꯧꯏ꯫ ꯂꯩꯌꯥꯟꯒꯤ ꯃꯆꯥꯅꯨꯄꯤ ꯂꯩꯌꯥꯅꯤ꯫ ꯂꯩꯌꯥꯅ ꯄꯣꯛꯄ ꯃꯆꯤꯟ ꯃꯅꯥꯎ 10ꯅꯤ꯫ ꯃꯆꯤꯟ ꯃꯅꯥꯎ 10ꯅꯦꯕ꯫ 10ꯗꯨꯒꯤ ꯃꯅꯨꯡꯗ ꯈ꯭ꯋꯥꯏ ꯑꯍꯟꯗꯨ ꯌꯍꯨꯗꯥ ꯀꯧꯏ꯫ ꯃꯊꯪꯗ ꯔꯣꯕꯤꯜ ꯀꯧꯏ꯫ ꯌꯍꯨꯗꯥ꯫ ꯍꯥꯏꯔꯤꯕ ꯌꯍꯨꯗꯥ ꯑꯗꯨꯒꯤꯅꯤ ꯌꯍꯨꯗꯤ, ꯌꯍꯨꯗꯤ ꯂꯥꯛꯏꯁꯤꯡ ꯑꯁꯤ꯫ ꯃꯥꯒꯤ 12ꯗꯣ, ꯌꯨꯁꯨꯐꯀꯤ ꯃꯆꯥ, ꯌꯥꯀꯨꯕ ꯑꯂꯩꯍꯤ ꯁꯂꯥꯝꯒꯤ ꯃꯆꯥꯅꯤꯄꯥ 12ꯗꯣ, ꯑꯗꯨꯒꯤ ꯈꯥꯟꯗꯥꯟ 12, ꯕꯅꯤ ꯏꯁꯔꯥꯏꯜꯒꯤ ꯈꯥꯟꯗꯥꯟ 12ꯅ ꯕꯅꯤ ꯏꯁꯔꯥꯏꯜ ꯍꯥꯏꯅ ꯁꯟꯗꯣꯛꯈ꯭ꯔꯤꯁꯤ꯫ ꯕꯅꯤ ꯏꯁꯔꯥꯏꯜ, ꯕꯅꯤ ꯏꯁꯔꯥꯏꯜ ꯍꯥꯏꯁꯤ ꯌꯥꯀꯨꯕ ꯑꯂꯩꯍꯤ ꯁꯂꯥꯝꯒꯤ ꯂꯀꯕꯅꯦꯕ꯫ ꯕꯅꯤ ꯏꯁꯔꯥꯏꯜ ꯍꯥꯏꯁꯤ ꯌꯥꯀꯨꯕ ꯑꯂꯩꯍꯤ ꯁꯂꯥꯝꯒꯤ ꯂꯀꯕꯅꯦꯕ꯫ ꯏꯁꯔꯥꯏꯜ ꯍꯥꯏꯁꯤ ꯌꯥꯀꯨꯕꯄꯨꯅꯤ, ꯕꯅꯤ ꯍꯥꯏꯁꯤꯅ ꯌꯥꯀꯨꯕꯀꯤ ꯃꯆꯥꯗꯨꯕꯨꯅꯤ꯫ ꯕꯅꯤ ꯏꯁꯔꯥꯏꯜ ꯍꯥꯏꯗꯤ ꯌꯥꯀꯨꯕ ꯑꯂꯩꯍꯤ ꯁꯂꯥꯝꯒꯤ ꯃꯆꯥꯁꯤꯡ ꯍꯥꯏꯕꯅꯤ꯫ ꯃꯥꯒꯤ ꯃꯆꯥꯅꯤꯄꯥ 12ꯗꯨꯕꯨ ꯕꯅꯤ ꯏꯁꯔꯥꯏꯜꯒꯤ ꯈꯥꯟꯗꯥꯟ 12 ꯍꯥꯏꯅ ꯉꯁꯤꯐꯥꯎ ꯁꯟꯗꯣꯛꯏꯁꯤꯅꯤ꯫ ꯉꯁꯤꯐꯥꯎ ꯂꯩꯔꯤꯁꯤꯅꯤ꯫ ꯑꯗꯨꯒꯤ ꯌꯍꯨꯗꯥ ꯃꯆꯥꯅꯤꯄꯥ ꯑꯍꯟꯗꯨꯗꯒꯤꯅꯤ ꯌꯍꯨꯗꯤ ꯂꯥꯛꯏꯁꯤ꯫ ꯆꯨꯝꯕ ꯂꯥꯟꯕ ꯃꯗꯨ ꯀꯗꯥꯏꯐꯥꯎ ꯆꯨꯝꯕꯅꯣ ꯂꯥꯟꯕꯅꯣ ꯃꯗꯨꯒꯤ ꯂꯩꯇꯦ ꯇꯥꯔꯤꯈꯀꯤ ꯋꯥꯗ꯫ ꯑꯗꯨꯅꯤ꯫ ꯇꯥꯔꯤꯈꯅꯦꯕ ꯑꯗꯨꯗꯤ꯫ ꯆꯨꯝꯅ ꯀꯨꯔꯥꯟꯅꯗꯤ ꯌꯍꯨꯗꯥꯗꯒꯤ ꯌꯍꯨꯗꯤ ꯂꯥꯛꯏꯅꯦꯅ ꯍꯥꯏꯕ ꯅꯠꯇꯦꯕ ꯀꯩꯁꯨ꯫ ꯇꯥꯔꯤꯈꯀꯤ ꯋꯥꯅꯦꯕ꯫ ꯀꯨꯔꯥꯟꯅꯗꯤ ꯁꯤꯗ ꯍꯥꯏꯔꯤꯁꯤ ꯃꯆꯤꯟ ꯃꯅꯥꯎ 11ꯅꯤ, ꯅꯠꯇ꯭ꯔꯥ? ꯑꯗꯨ ꯁꯖꯗꯥ ꯇꯥꯔꯦ ꯁꯤ ꯈꯛꯇꯅꯤ꯫ ꯑꯗꯣ ꯑꯍꯥꯟꯕ ꯌꯥꯀꯨꯕ ꯑꯂꯩꯍꯤ ꯁꯂꯥꯝꯅ ꯊꯤꯕ ꯅꯨꯄꯤ ꯂꯩꯌꯥ ꯕꯤꯟꯇꯤ ꯂꯩꯌꯥꯟꯁꯤ ꯃꯉꯣꯟꯗꯒꯤ ꯃꯆꯥ 10 ꯄꯣꯛꯏ꯫ ꯑꯗꯨꯒꯤ ꯃꯇꯨꯡꯗ ꯃꯍꯥꯛꯁꯤ ꯁꯤꯈ꯭ꯔꯕꯒꯤ ꯃꯇꯨꯡꯗ ꯃꯍꯥꯛꯀꯤ ꯃꯅꯥꯎ, ꯍꯥꯏꯗꯤ ꯑꯍꯥꯟꯕꯒꯤ ꯃꯃꯥꯁꯦ, ꯃꯍꯥꯛꯅ ꯊꯝꯃꯤ ꯅꯨꯄꯤꯁꯤ ꯁꯤꯒꯤ ꯃꯅꯥꯎ ꯑꯃꯨꯛꯀ ꯔꯥꯍꯤꯜ ꯀꯧꯕꯤ ꯅꯤꯉꯣꯜ ꯑꯃ ꯑꯃꯨꯛꯀ ꯂꯧꯕꯅꯦ, ꯃꯅꯥꯎ ꯅꯨꯄꯤ ꯂꯧꯕꯅꯦꯕ꯫ ꯌꯥꯀꯨꯕ ꯑꯂꯩꯍꯤ ꯁꯂꯥꯝ ꯃꯅꯥꯎ ꯅꯨꯄꯤ ꯂꯧꯕꯅꯦꯕ ꯔꯥꯍꯤꯜꯁꯦ꯫ ꯔꯥꯍꯤꯜꯁꯤ ꯂꯧꯔꯒ ꯌꯨꯁꯨꯐ ꯑꯂꯩꯍꯤ ꯁꯂꯥꯇꯨ ꯋꯁꯁꯂꯥꯝ ꯄꯣꯛꯑꯦ꯫ ꯌꯨꯁꯨꯐ ꯑꯂꯩꯍꯤ ꯁꯂꯥꯇꯨ ꯋꯁꯁꯂꯥꯝ ꯄꯣꯛꯑꯒ ꯆꯍꯤ, ꯑꯩꯈꯣꯏꯗ ꯍꯧꯖꯤꯛ ꯆꯍꯤ 3-4 ꯁꯨꯕꯒꯤ ꯑꯗꯨꯋꯥꯏꯗ, ꯆꯍꯤ 3-4 ꯅꯥꯎꯔꯣꯟ ꯀꯥꯜꯂꯕꯒꯤ ꯃꯇꯨꯡꯗ ꯑꯃꯨꯛꯀ ꯕꯤꯟꯌꯥꯃꯤꯟꯁꯤ ꯄꯣꯛꯄꯅꯦ꯫ ꯕꯤꯟꯌꯥꯃꯤꯟ ꯄꯣꯛꯄꯗ ꯂꯩꯈꯤꯗꯕꯅꯦꯕ ꯔꯥꯍꯤꯜꯁꯤ꯫ ꯌꯨꯁꯨꯐꯀꯤ ꯃꯅꯥꯎ ꯕꯤꯟꯌꯥꯃꯤꯟ ꯄꯣꯛꯄ ꯀꯥꯟꯗ ꯔꯥꯍꯤꯜ ꯂꯩꯈꯤꯗꯕꯅꯦ, ꯃꯃꯥꯁꯤ ꯂꯩꯈꯤꯗꯕꯅꯦ꯫ ꯑꯗꯨ ꯃꯃꯥꯗꯨꯕꯨꯅꯦꯕ ꯁꯤꯗ ꯍꯥꯏꯔꯤꯁꯤ꯫ ꯑꯗꯨ ꯑꯔꯣꯏꯕꯒꯤ ꯔꯥꯍꯤꯜꯁꯤ ꯑꯣꯏꯔꯅꯤ ꯀꯣ, ꯃꯉꯣꯟꯗ ꯁꯖꯗꯥ ꯇꯥꯏ ꯍꯥꯏꯔꯤꯕ ꯀꯃꯔ ꯊꯥꯁꯤ꯫ ꯃꯑꯣꯡ ꯑꯁꯨꯝꯅ ꯌꯨꯁꯨꯐ ꯑꯂꯩꯍꯤ ꯁꯂꯥꯇꯨ ꯋꯁꯁꯂꯥꯝꯁꯤ ꯃꯇꯝ ꯑꯁꯤꯗ ꯑꯉꯥꯡ ꯑꯣꯏꯔꯤꯑꯕ, ꯅꯠꯇ꯭ꯔꯥ? ꯑꯉꯥꯡ ꯑꯣꯏꯔꯤꯉꯩ ꯃꯇꯝꯗꯅꯦꯕ ꯃꯍꯥꯛꯅ ꯃꯪꯉꯤ ꯍꯥꯏꯔꯤꯕ ꯃꯪꯁꯤ꯫ ꯃꯥꯅ ꯃꯪꯉꯤꯕ ꯃꯪꯁꯤ ꯅꯕꯤꯒꯤ ꯅꯨꯕꯨꯋꯠ ꯐꯪꯗ꯭ꯔꯤꯉꯩ ꯑꯉꯥꯡ ꯑꯣꯏꯔꯤꯉꯩ ꯃꯇꯝꯗ ꯃꯪꯕꯅꯤ꯫ ꯑꯗꯨ ꯑꯣꯏꯔꯒꯁꯨ ꯃꯍꯥꯛꯀꯤ ꯃꯄꯥ ꯌꯥꯀꯨꯕ ꯑꯂꯩꯍꯤ ꯁꯂꯥꯇꯨ ꯋꯁꯁꯂꯥꯝꯅꯗꯤ ꯁꯦꯡꯅ ꯈꯪꯉꯦ, ꯄꯤꯛꯂꯤꯕ ꯑꯩꯒꯤ ꯑꯉꯥꯡ ꯏꯆꯥ ꯅꯨꯄꯥꯁꯤꯅ, ꯑꯄꯤꯛꯄ ꯑꯉꯥꯡꯁꯤꯅ ꯃꯪꯉꯤꯕ ꯃꯪꯁꯦ, ꯃꯁꯤ ꯑꯁꯦꯡꯕ ꯑꯜꯂꯥꯍꯒꯤ ꯃꯥꯏꯀꯩꯗꯒꯤ ꯂꯥꯛꯄ ꯏꯜꯍꯥꯝꯅꯤ꯫ ꯏꯜꯍꯥꯝꯅꯤ꯫ ꯑꯗꯨꯅ ꯃꯍꯥꯛꯁꯤ ꯑꯆꯝꯕ ꯃꯤ ꯑꯣꯏꯔꯣꯏꯗꯧꯔꯤ꯫ ꯑꯜꯂꯥꯍꯅ ꯅꯕꯤ ꯅꯠꯇ꯭ꯔꯒ ꯄꯩꯒꯝꯕꯔ ꯁꯦꯝꯒꯗꯧꯔꯤ, ꯔꯁꯨꯜ ꯁꯦꯝꯒꯗꯧꯔꯤ ꯍꯥꯏꯅ ꯃꯄꯥꯅ ꯊꯥꯖꯕ ꯑꯃꯗꯤ ꯃꯊꯃꯣꯏꯗ ꯑꯗꯨꯝ ꯂꯩꯌꯦꯕ꯫ ꯃꯔꯝ ꯑꯗꯨꯅꯅꯤ, ꯅꯕꯤ, ꯍꯥꯏꯗꯤ ꯑꯐꯕ ꯑꯜꯂꯥꯍꯒꯤ ꯅꯦꯛ ꯁꯥꯂꯤꯍ ꯕꯟꯗꯥꯁꯤꯡ, ꯒꯨꯅꯥꯍꯒꯥꯔ ꯑꯣꯏꯗꯕ ꯀꯥꯡꯕꯨꯁꯤꯡꯅ, ꯃꯨꯠꯇꯀꯤꯟ ꯀꯥꯡꯕꯨꯁꯤꯡꯅ ꯃꯪꯕ ꯃꯪꯗꯤ ꯅꯕꯤꯒꯤ 40ꯋꯥ ꯍꯤꯁꯁꯥꯅꯤ ꯍꯥꯏꯔꯤꯁꯤ꯫ ꯔꯋꯥꯌꯠ ꯈꯔꯗ ꯂꯥꯛꯏ ꯅꯕꯤꯒꯤ 46ꯋꯥ ꯍꯤꯁꯁꯥꯅꯦꯅ꯫ 46꯫ ꯅꯕꯤꯒꯤ ꯅꯨꯕꯨꯋꯠꯀꯤ ꯁꯔꯨꯛ 40 ꯊꯣꯛꯄꯒꯤ ꯑꯃꯅꯦꯕ ꯃꯪꯁꯤ꯫ ꯃꯨꯠꯇꯀꯤꯟ, ꯑꯜꯂꯥꯍꯕꯨ ꯀꯤꯕ, ꯅꯦꯛ ꯁꯥꯂꯤꯍ ꯕꯟꯗꯥꯁꯤꯡꯅ ꯃꯪꯕ ꯃꯪꯁꯤꯗꯤ ꯑꯗꯨꯛꯀꯤ ꯃꯇꯤꯛ ꯆꯨꯝꯃꯤ, ꯑꯗꯨꯛꯀꯤ ꯃꯇꯤꯛ ꯁꯦꯡꯉꯤ꯫ ꯀꯗꯥꯏ ꯐꯥꯎꯕ ꯆꯨꯝꯃꯤ, ꯀꯗꯥꯏ ꯐꯥꯎꯕ ꯁꯦꯡꯉꯤ ꯍꯥꯏꯕ ꯃꯇꯝꯗ, ꯅꯕꯤꯒꯤ ꯅꯨꯕꯨꯋꯠꯀꯤ 40 ꯊꯣꯛꯄꯒꯤ ꯑꯃꯅꯦ ꯍꯥꯏꯕ꯫ ꯔꯋꯥꯌꯠ ꯈꯔꯗꯅ 46 ꯊꯣꯛꯄꯒꯤ ꯑꯃꯅꯦ ꯂꯥꯛꯏ, ꯔꯋꯥꯌꯠ ꯈꯔꯗꯅ 50 ꯊꯣꯛꯄꯒꯤ ꯑꯃꯅꯦ ꯂꯥꯛꯏ, ꯔꯋꯥꯌꯠ ꯈꯔꯗꯅ 70 ꯊꯣꯛꯄꯒꯤ ꯑꯃꯅꯦꯁꯨ ꯂꯥꯛꯏ꯫ ꯔꯋꯥꯌꯠ ꯈꯔꯗꯅ꯫ ꯃꯁꯤ ꯃꯥꯒꯤ ꯃꯥꯒꯤ ꯑꯃꯥꯜꯗꯨꯒꯤ ꯃꯇꯨꯡ ꯏꯜꯂꯤ꯫ ꯑꯁꯦꯡꯕ ꯃꯨꯠꯇꯀꯤꯟ ꯀꯥꯡꯕꯨꯁꯤꯡꯗꯨꯒꯤꯅ ꯅꯕꯤꯒꯤ 40 ꯊꯣꯛꯄꯒꯤ ꯅꯨꯕꯨꯋꯠꯀꯤ ꯁꯔꯨꯛ 40 ꯊꯣꯛꯄꯒꯤ ꯑꯃꯅꯤ꯫ ꯃꯗꯨꯒꯤ ꯑꯃꯜ ꯍꯟꯊꯕ ꯈꯔ ꯀꯝꯖꯣꯔ ꯑꯣꯏꯕꯁꯤꯡꯗꯨꯅ 46 ꯊꯣꯛꯄꯒꯤ ꯑꯃ ꯑꯣꯏꯍꯜꯂꯤ꯫ ꯑꯗꯨꯅ ꯃꯪꯕ ꯃꯪꯁꯤꯡꯗꯨꯅ, ꯑꯗꯒꯤ ꯈꯤꯇꯪ ꯍꯟꯊꯕ ꯀꯥꯡꯕꯨ, ꯅꯦꯛꯀꯤ ꯑꯃꯜ ꯈꯔ ꯍꯟꯊꯕ ꯀꯥꯡꯕꯨꯁꯤꯡꯗꯨꯅ ꯃꯪꯕ ꯃꯪꯗꯨꯅ 50 ꯊꯣꯛꯄꯒꯤ ꯑꯃ ꯑꯣꯏꯍꯜꯂꯤ꯫ ꯑꯗꯒꯤ ꯄꯨꯝꯍꯟ ꯍꯟꯊꯕ ꯒꯨꯅꯥꯒꯥꯔ ꯀꯥꯡꯕꯨꯁꯤꯡꯅ ꯃꯪꯕ ꯃꯪꯁꯤꯡꯁꯤꯁꯨ ꯁꯩꯇꯥꯅꯤ ꯉꯥꯛꯇ ꯑꯣꯏꯗꯦ, ꯀꯔꯤꯒꯨꯝꯕ ꯃꯇꯝꯗ ꯑꯆꯨꯝꯕ ꯌꯥꯎꯏ꯫ ꯃꯈꯣꯏꯗꯨꯅ ꯃꯪꯕ ꯃꯪꯁꯤꯅ 70 ꯊꯣꯛꯄꯒꯤ ꯑꯃ ꯑꯣꯏꯍꯜꯂꯤ꯫ ꯑꯃꯜ ꯑꯃꯜꯗꯒꯤ ꯍꯟꯊꯕꯒꯤ ꯆꯥꯡꯗ꯫ ꯔꯋꯥꯌꯠ ꯈꯨꯗꯤꯡꯃꯛ ꯃꯥꯒꯤ ꯃꯥꯒꯤ ꯃꯐꯝꯗ ꯂꯣꯏꯅ ꯆꯨꯝꯃꯤ, ꯏꯈꯇꯤꯂꯥꯐꯥꯠ ꯅꯠꯇꯦ꯫ ꯃꯣꯠ ꯃꯥꯟꯅꯗꯦ, ꯔꯋꯥꯌꯠ ꯃꯥꯟꯅꯔꯛꯇꯦꯅ ꯑꯩꯈꯣꯏꯅ ꯔꯋꯥꯌꯠꯁꯤꯡꯁꯤ ꯇꯣꯉꯥꯟ ꯇꯣꯉꯥꯟꯅ ꯂꯧꯕ ꯌꯥꯔꯣꯏꯕ꯫ ꯃꯤꯑꯣꯏꯕꯒꯤ ꯑꯃꯥꯜ ꯑꯃꯥꯟꯗꯨꯒꯤ ꯃꯇꯨꯡ ꯏꯟꯅ ꯃꯈꯣꯏ ꯃꯈꯣꯏꯅ ꯃꯪꯕ ꯃꯪꯗꯨꯒꯤ ꯁꯔꯨꯛꯇꯨ, ꯗꯔꯖꯥꯗꯨ, ꯄꯥꯔꯁꯦꯟꯇꯦꯖꯇꯨ ꯍꯣꯠꯇꯣꯛꯑ ꯄꯤꯕꯅꯦꯕ ꯑꯜꯂꯥꯍꯅ, ꯅꯕꯤꯅ, ꯑꯜꯂꯥꯍꯒꯤ ꯔꯁꯨꯜꯅ꯫ ꯀꯣ, ꯃꯉꯣꯟꯗ ꯁꯖꯗꯥ ꯇꯥꯕꯒꯤ ꯃꯇꯥꯡ ꯌꯧꯈ꯭ꯔꯦ꯫ ꯃꯄꯥꯗ ꯂꯤꯔꯤꯕꯤ ꯃꯥꯅ ꯑꯉꯥꯡꯁꯤꯅ꯫ ꯃꯍꯥꯛꯀꯤ ꯄꯥꯎ ꯋꯥꯐꯝ ꯑꯁꯤ ꯇꯥꯔꯒ ꯑꯜꯂꯥꯍꯒꯤ ꯅꯕꯤꯅ ꯊꯥꯖꯗꯅ ꯃꯊꯃꯣꯏꯗ, ꯅꯕꯤꯅꯤꯅ ꯈꯪꯕꯅꯤꯅ ꯃꯄꯥ ꯌꯥꯀꯨꯕ ꯑꯂꯩꯍꯤ ꯁꯂꯥꯇꯨ ꯋꯁꯁꯂꯥꯝꯅ ꯑꯁꯨꯝꯅ ꯄꯥꯎꯃꯦꯜꯂꯤ꯫ ꯀꯥꯂ, ꯌꯥꯀꯨꯕ ꯑꯂꯩꯍꯤ ꯁꯂꯥꯇꯨ ꯋꯁꯁꯂꯥꯝ ꯃꯄꯥꯅ ꯍꯥꯏꯈꯤ ꯀꯔꯤꯅ, "ꯌꯥ ꯕꯨꯅꯩꯌꯥ, ꯍꯦ ꯑꯩꯒꯤ ꯅꯨꯡꯁꯤꯔꯕ ꯏꯆꯥꯅꯨꯄꯥ", ꯁꯤꯅꯤ ꯍꯥꯏꯔꯤꯁꯤ꯫ "ꯍꯦ ꯑꯩꯒꯤ ꯏꯆꯥꯅꯤꯄꯥ, ꯂꯥ ꯇꯀꯁꯨꯁ, ꯅꯪ ꯂꯤꯊꯣꯛꯀꯅꯨꯅꯦ, ꯔꯨꯌꯥꯀ, ꯅꯪꯒꯤ ꯃꯪꯒꯤ ꯄꯥꯎꯗꯝꯁꯤꯡ ꯑꯗꯨ, ꯅꯪꯒꯤ ꯃꯪꯒꯤ ꯋꯥꯔꯤꯁꯤꯡ ꯑꯗꯨ, ꯅꯪꯅ ꯃꯪꯗ ꯎꯈꯤꯕ ꯋꯥꯔꯤꯁꯤꯡ ꯑꯗꯣ ꯅꯪ ꯂꯤꯊꯣꯛꯀꯅꯨ, ꯑꯂꯥ ꯏꯈ꯭ꯋꯇꯤꯀꯥ, ꯅꯪꯒꯤ ꯚꯥꯏꯁꯤꯡꯒꯤ ꯃꯃꯥꯡꯗ, ꯅꯪꯒꯤ ꯚꯥꯏꯁꯤꯡꯒꯤ, ꯅꯆꯤꯟ ꯅꯅꯥꯎꯁꯤꯡꯒꯤ ꯃꯊꯛꯇ, ꯃꯃꯥꯡꯗ ꯂꯤꯒꯅꯨ ꯅꯪ꯫ ꯅꯪꯅ ꯂꯤꯔꯨꯔꯒꯗꯤ ꯐꯌꯀꯤꯗꯨ, ꯐꯠꯇꯕ ꯄ꯭ꯂꯥꯟ ꯇꯧꯔꯛꯀꯅꯤ ꯃꯈꯣꯏꯅ, ꯂꯀ, ꯅꯉꯣꯟꯗ, ꯀꯩꯗꯟ, ꯄꯣꯂꯤꯁꯤ ꯐꯠꯇꯕ ꯄ꯭ꯔꯣꯒ꯭ꯔꯥꯝ ꯃꯥꯡ ꯇꯥꯛꯅꯅꯕ ꯁꯤꯜꯂꯛꯀꯅꯤ ꯃꯈꯣꯏꯅ ꯅꯪꯒꯤꯗꯃꯛꯇ ꯐꯠꯇ ꯐꯠꯇꯕ ꯄ꯭ꯂꯥꯟ, ꯁꯖꯦꯁꯟ ꯀꯌꯥ ꯇꯧꯔꯛꯀꯅꯦꯕ ꯅꯉꯣꯟꯗ꯫ ꯃꯔꯝ ꯑꯗꯨꯅ ꯅꯪ ꯂꯤꯊꯣꯛꯀꯅꯣ, ꯂꯤꯊꯣꯛꯀꯅꯨ ꯁꯤꯅꯤ ꯍꯥꯏꯔꯤꯁꯤ꯫ ꯏꯟꯅ ꯁꯩꯇꯥꯅ, ꯇꯁꯦꯡꯅꯃꯛ ꯁꯩꯇꯥꯟ ꯍꯥꯏꯕꯁꯦ, ꯂꯤꯜ ꯏꯟꯁꯥꯅꯤ, ꯏꯟꯁꯥꯟ ꯃꯤꯑꯣꯏꯕꯁꯤꯡꯒꯤꯗꯃꯛꯇꯗꯤ, ꯑꯗꯨꯋꯨꯝ ꯗꯨꯁꯃꯟꯅꯤ, ꯌꯦꯛꯅꯕꯅꯤ ꯃꯤꯑꯣꯏꯕꯒꯤ ꯁꯩꯇꯥꯟꯁꯤ, ꯃꯨꯕꯤꯟ, ꯑꯐꯣꯡꯕ꯫ ꯑꯐꯣꯡꯕ ꯗꯨꯁꯃꯟꯅꯦ, ꯑꯔꯣꯠꯄ ꯗꯨꯁꯃꯟ ꯅꯠꯇꯦ, ꯑꯐꯣꯡꯕ ꯗꯨꯁꯃꯟꯅꯦꯕ꯫ ꯃꯔꯝꯗꯤ ꯐꯣꯡꯅ ꯑꯜꯂꯥꯍꯗ ꯋꯥꯗꯥ ꯇꯧꯔꯝꯂꯕꯅꯦꯕ꯫ ꯐꯣꯡꯅ ꯃꯥꯗꯥ ꯋꯥꯗꯥꯇ ꯂꯣꯟꯅ ꯊꯨꯝꯅꯒ ꯅꯠꯇꯦ, ꯐꯣꯡꯅ ꯇꯧꯔꯝꯃꯕꯅꯦꯕ꯫ ꯑꯌꯥꯕ ꯄꯤꯌꯣꯅ ꯆꯦꯂꯦꯟꯖ ꯇꯧꯈ꯭ꯔꯕꯅꯦꯕ꯫ ꯑꯩ ꯏꯟꯁꯥꯟ ꯃꯥꯡꯍꯟ ꯇꯥꯛꯍꯜꯂꯒꯦ, ꯑꯩꯉꯣꯟꯗ ꯑꯌꯥꯕ ꯄꯤꯌꯣ꯫ ꯁꯤꯡꯂꯤ ꯁꯤꯡꯅꯥꯎ ꯆꯪꯉꯒꯦ, ꯑꯩ ꯅꯩꯈꯥꯏꯔꯒꯦ, ꯀꯜꯕꯗ ꯊꯥꯖꯤꯜꯂꯒꯦ ꯋꯁꯋꯁꯥ꯫ ꯃꯈꯣꯏꯒꯤ ꯀꯜꯕꯗꯨꯗ ꯑꯩ ꯀꯥꯞꯁꯤꯜꯂꯒꯦ, ꯀꯥꯡꯅ ꯃꯍꯨ ꯊꯤꯟꯖꯤꯜꯂꯒ ꯏ ꯆꯤꯡꯕꯒꯨꯝ ꯑꯩ ꯆꯤꯡꯒꯦ, ꯃꯈꯣꯏ ꯀꯜꯕꯗ ꯀꯛ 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 ꯊꯤꯟꯒꯦ꯫ ꯑꯩꯅ ꯊꯤꯟꯕ ꯊꯤꯟꯕ ꯃꯥꯏꯀꯩꯗꯨꯗ ꯃꯣꯏ ꯆꯠꯀꯅꯤꯌꯦ꯫ ꯃꯈꯣꯏꯒꯤ ꯑꯄꯥꯝꯕ ꯋꯥꯈꯜꯂꯣꯟ ꯊꯥꯖꯤꯟꯒꯦ ꯋꯁꯋꯁꯥ꯫ ꯑꯌꯥꯕ ꯄꯤꯌꯣ, ꯂꯧꯈ꯭ꯔꯕꯅꯦꯕ ꯑꯜꯂꯥꯗꯒꯤ꯫ ꯑꯗꯨ ꯃꯍꯥꯛꯀꯤ ꯋꯥꯔꯤꯁꯤ ꯇꯥꯔꯒ, ꯃꯄꯥꯅ ꯍꯥꯏꯔꯤꯕ ꯋꯥꯔꯤꯁꯤ, ꯁꯥꯟꯅꯔꯤꯕ ꯋꯥꯔꯤꯁꯤ, ꯃꯌꯥꯝꯕꯁꯤꯡꯗꯨꯒꯤ ꯃꯅꯨꯡꯗꯒꯤ ꯃꯌꯥꯝꯕ ꯑꯃꯅ ꯇꯥꯔꯝꯕ ꯌꯥꯏ, ꯅꯠꯇ꯭ꯔꯒꯅ ꯃꯌꯥꯝꯕꯁꯤꯡ ꯑꯁꯤꯅ ꯆꯠꯊꯣꯛꯈ꯭ꯔꯤꯉꯩꯗ ꯃꯄꯥ ꯃꯆꯥ ꯑꯅꯤꯅ ꯂꯣꯟꯅ ꯁꯥꯟꯅꯕ ꯋꯥꯔꯤꯁꯤ ꯃꯌꯥꯝꯕꯁꯤꯡ ꯑꯗꯨꯒꯤ ꯃꯧꯁꯤꯡꯅ ꯃꯇꯩꯃꯁꯤꯡꯅ ꯇꯥꯔꯝꯕ ꯌꯥꯏ꯫ ꯀꯣꯟꯅ ꯃꯆꯤꯟ ꯃꯅꯥꯎꯁꯤꯡꯗꯨ ꯍꯜꯂꯛꯑꯒ ꯃꯌꯥꯝꯕꯁꯤꯡꯗꯨꯗ ꯃꯇꯨ ꯃꯇꯨꯁꯤꯡꯗꯨꯅ ꯇꯝꯕ ꯑꯣꯏꯔꯝꯕ ꯌꯥꯏ꯫ ꯇꯝꯕꯗꯒꯤ ꯃꯆꯤꯟ ꯃꯅꯥꯎꯁꯤꯡꯗꯨꯅ ꯈꯪꯉꯛꯇꯅ, "ꯏꯁ, ꯌꯨꯁꯨꯞꯅ ꯍꯥꯏꯔꯤꯕ ꯃꯪꯉꯦ ꯍꯥꯏꯔꯤꯕ ꯃꯪꯁꯤꯗꯤ, ꯃꯁꯤꯒꯤ ꯃꯪꯁꯤ ꯑꯣꯏꯇꯥꯔꯒꯗꯤ ꯃꯥꯁꯦ ꯑꯆꯧꯕ ꯃꯤ ꯑꯃ ꯑꯣꯏꯒꯗꯧꯔꯤ, ꯃꯇꯤꯛ ꯆꯥꯕ ꯃꯤ ꯑꯃ ꯑꯣꯏꯒꯗꯧꯔꯤ, ꯑꯋꯥꯡꯕ ꯊꯥꯛꯀꯤ ꯃꯤ ꯑꯃ ꯑꯣꯏꯒꯗꯧꯔꯤ꯫ ꯑꯗꯨ ꯑꯣꯏꯇꯥꯔꯒꯗꯤ ꯃꯍꯥꯛꯅ ꯑꯩꯈꯣꯏꯉꯣꯟꯗꯒꯤ ꯍꯦꯟꯈ꯭ꯔꯒꯅꯤ, ꯑꯗꯨꯅ ꯃꯍꯥꯛ ꯃꯥꯡꯍꯟꯗꯕ ꯌꯥꯗꯦ" ꯍꯥꯏꯗꯅ ꯍꯁꯠ ꯑꯃ, ꯂꯥꯂꯁ ꯑꯃ, ꯍꯤꯔꯤꯁ ꯑꯃ, ꯂꯥꯂꯁ ꯑꯃ, ꯍꯁꯠ ꯑꯃ ꯂꯩꯕꯗꯒꯤ ꯂꯃꯟ ꯈꯨꯝꯅꯅꯕ ꯍꯣꯠꯅꯔꯛꯄꯁꯨ ꯑꯣꯏꯕ ꯌꯥꯏ, ꯀꯣꯟꯅꯗ ꯂꯥꯛꯀꯗꯧꯔꯤꯕ ꯐꯠꯇꯕ ꯃꯌꯥꯝꯁꯤ꯫ ꯅꯠꯇ꯭ꯔꯒꯅ ꯑꯕꯥꯅ, ꯕꯕꯥ, ꯑꯕꯥꯖꯥꯟꯅ, ꯑꯩꯈꯣꯏꯒꯤ ꯏꯄꯥꯅ ꯃꯍꯥꯛꯄꯨ ꯈꯛꯇ ꯂꯨꯅ ꯇꯧꯔꯤꯕꯁꯦ ꯃꯔꯝ ꯏꯆꯥ ꯆꯥꯗꯦ, ꯃꯁꯤ ꯅꯥ ꯏꯟꯁꯥꯐꯤꯅꯤ, ꯑꯩꯈꯣꯏ ꯂꯣꯏꯅꯃꯛ ꯏꯆꯥ ꯉꯥꯛꯇꯅꯤ, ꯃꯍꯥꯛꯅ ꯑꯁꯤꯒꯨꯝꯕ ꯑꯆꯧꯕ ꯐꯝꯅꯥꯏꯕ ꯑꯃ ꯑꯣꯏꯒꯅꯤ ꯍꯥꯏꯗꯨꯅ ꯃꯍꯥꯛꯄꯨ ꯂꯨꯅ ꯆꯥꯟꯅ ꯇꯧꯔꯤꯕꯅꯤ, ꯃꯍꯥꯛꯄꯨ ꯂꯨꯅ ꯍꯌꯦꯡ ꯀꯣꯟꯅ ꯇꯧꯕꯤꯅꯕꯅꯦꯅ꯫ ꯑꯩꯈꯣꯏꯗꯤ ꯑꯗꯨꯒꯨꯝꯕ ꯑꯣꯏꯔꯣꯏ ꯈꯟꯗꯅ ꯃꯥꯅ ꯑꯩꯈꯣꯏꯕꯨꯅ ꯃꯥꯒꯤ ꯃꯤꯠꯌꯦꯡꯗꯒꯤ ꯈꯔ ꯍꯟꯊꯅ ꯊꯝꯃꯤꯕꯅꯤ ꯑꯩꯈꯣꯏꯕꯨ꯫ ꯑꯗꯨꯅ ꯃꯍꯥꯛꯁꯤ ꯂꯣꯏꯊꯣꯛꯈ꯭ꯔꯒꯗꯤ, ꯃꯍꯥꯛꯁꯤ ꯕꯕꯥꯒꯤ ꯃꯤꯠꯌꯦꯡꯗꯒꯤ ꯊꯥꯞꯍꯟꯈ꯭ꯔꯒꯗꯤ ꯌꯨꯁꯨꯞꯁꯤ, ꯌꯨꯁꯨꯞ ꯂꯩꯇ꯭ꯔꯃꯤꯅ ꯑꯩꯈꯣꯏꯉꯣꯟꯗ ꯑꯣꯟꯁꯤꯟꯖꯔꯛꯑꯅꯤ ꯑꯕꯥꯅ꯫ ꯁꯨꯃꯥꯏꯅ ꯈꯜꯂꯒ ꯃꯈꯣꯏꯅ ꯌꯨꯁꯨꯞꯄꯨ ꯃꯥꯡꯅꯅꯕ ꯁꯤꯟꯕꯁꯨ ꯑꯣꯏꯔꯝꯕ ꯌꯥꯏ, ꯀꯣꯟꯅ ꯂꯥꯛꯀꯗꯧꯔꯤ ꯑꯗꯨꯒꯤ ꯋꯥꯔꯤ꯫ ꯑꯗꯨ ꯈꯪꯗꯤ ꯈꯪꯉꯝꯃꯦ ꯃꯈꯣꯏꯅ꯫ ꯑꯗꯣ وكذلك, ꯃꯑꯣꯡ ꯑꯁꯨꯝꯅ, ꯑꯃꯁꯨꯡ ꯃꯑꯣꯡ ꯑꯁꯨꯝꯅ, يجتبيك, ꯑꯩꯅ ꯅꯍꯥꯛꯄꯨ ꯑꯋꯥꯡꯕ ꯏꯖꯠ ꯂꯩꯕ ꯊꯥꯛ ꯋꯥꯡꯕ ꯃꯤꯁꯛ ꯑꯃ ꯑꯣꯏꯅ ꯑꯩꯅ ꯅꯪꯕꯨ ꯈꯟꯒꯠꯂꯒꯅꯤꯌꯦ, ꯑꯜꯂꯥꯍꯅ ꯍꯥꯏꯔꯤꯅꯤ꯫ ꯑꯉꯥꯡ ꯑꯣꯏꯔꯤꯉꯩꯗ ꯍꯥꯏꯔꯤꯅꯤ꯫ ꯑꯩꯅ ꯅꯪꯕꯨ ꯈꯟꯒꯠꯂꯒꯅꯤ, ꯃꯑꯣꯡ ꯑꯁꯨꯝꯅ ꯑꯩꯗꯤ ꯅꯪꯕꯨ ꯈꯟꯒꯠꯀꯅꯤ, ꯅꯪꯕꯨ ꯊꯥꯛ ꯋꯥꯡꯍꯟꯒꯅꯤꯌꯦ, ꯁꯤꯅꯤ ꯑꯜꯂꯥꯍꯅ ꯍꯥꯏꯔꯤꯁꯤ꯫ وكذلك, ꯑꯃꯁꯨꯡ ꯃꯑꯣꯡ ꯑꯁꯨꯝꯅ, يجتبيك, ꯑꯩ ꯈꯟꯒꯠꯀꯅꯤ ꯅꯪꯕꯨ, ربك, ꯈꯟꯒꯠꯂꯒ ꯑꯋꯥꯡꯕ ꯊꯥꯛꯀꯤ ꯐꯝ ꯄꯤꯅꯕꯤꯒꯅꯤ ꯅꯪꯕꯨ, ربك, ꯅꯪꯒꯤ ꯃꯄꯨꯅ, ꯋꯥ ꯑꯃꯁꯨꯡ يعلمك, ꯅꯪꯕꯨ ꯇꯝꯕꯤꯒꯅꯤ, ꯇꯥꯛꯄꯤꯒꯅꯤ, ꯈꯪꯍꯟꯒꯅꯤꯌꯦ, من تأويل الأحاديث, ꯃꯪꯒꯤ ꯇꯥꯕꯤꯔ ꯄꯤꯕ, ꯃꯪꯒꯤ ꯇꯥꯕꯤꯔ, ꯈꯪꯕ ꯃꯤꯁꯛ ꯑꯃ ꯑꯣꯏꯅꯅꯕ ꯑꯩꯅ ꯅꯪꯕꯨ ꯇꯝꯕꯤꯒꯅꯦꯕ꯫ ꯍꯥꯏꯗꯤ ꯃꯪꯒꯤ ꯇꯥꯕꯤꯔ ꯑꯩꯅ ꯈꯪꯍꯟꯒꯅꯤ, ꯍꯩꯍꯟꯒꯅꯦꯕ꯫ ꯃꯪꯒꯤ ꯇꯥꯕꯤꯔ꯫ ꯍꯥꯏꯗꯤ ꯃꯪꯐꯣꯟ ꯄꯤꯕ ꯍꯩꯕ ꯍꯥꯏꯕꯗꯣ꯫ ꯃꯪꯐꯣꯟ ꯄꯤꯕ ꯍꯩꯕ ꯍꯥꯏꯕꯁꯤ ꯃꯁꯥꯒꯤ ꯔꯥꯏꯅ, ꯃꯁꯥꯒꯤ ꯋꯥꯈꯜꯅ ꯌꯥꯔꯣꯏ꯫ ꯃꯁꯤ ꯇꯣꯞ ꯇꯣꯞꯄ ꯑꯜꯂꯥꯍꯒꯤ ꯃꯥꯏꯀꯩꯗꯒꯤ ꯄꯤꯕ ꯅꯣꯂꯦꯖ ꯑꯃꯅꯤ, ꯏꯜꯝ ꯑꯃꯅꯤ ꯃꯁꯤ꯫ ꯃꯪꯐꯣꯟ ꯍꯥꯏꯕꯁꯤ꯫ ꯃꯪꯐꯣꯟ ꯍꯥꯏꯕꯁꯤ ꯇꯣꯉꯥꯟꯕ ꯐꯟ ꯑꯃꯅꯤ, ꯁꯕꯖꯦꯛ ꯑꯃꯅꯤ, ꯃꯁꯤ ꯐꯟ ꯑꯃꯅꯦꯕ꯫ ꯃꯔꯝ ꯑꯗꯨꯅꯕꯨ ꯑꯜꯂꯥꯍꯅ ꯍꯥꯏꯔꯤꯕꯅꯦꯕ ꯁꯤꯗ, ꯃꯪꯒꯤ ꯐꯟ ꯄꯤꯕꯁꯤ ꯅꯈꯣꯏꯅ ꯍꯦꯛꯇ ꯍꯥꯏꯅꯤꯡꯉꯤ, ꯇꯝꯅꯤꯡꯉꯦꯅ ꯍꯦꯛꯇ ꯁꯤ ꯑꯣꯏꯅꯤ, ꯁꯤ ꯑꯣꯏꯅꯤꯅ ꯍꯥꯏꯕ ꯌꯥꯔꯣꯏ꯫ ꯃꯁꯤꯗꯤ ꯑꯩꯅ ꯇꯝꯕꯤꯒꯗꯕꯅꯤ, ꯐꯟ ꯑꯃꯅꯤ, ꯁꯤꯗꯤ ꯑꯩꯒꯤ ꯃꯥꯏꯀꯩꯗꯒꯤ ꯂꯥꯛꯄ ꯅꯣꯂꯦꯖꯅꯤ, ꯏꯜꯃꯅꯤ꯫ ꯅꯈꯣꯏ ꯍꯦꯛꯇ ꯑꯣꯏꯕ ꯌꯥꯔꯣꯏ ꯁꯤꯅ ꯑꯜꯂꯥꯍꯅ ꯍꯥꯏꯔꯤꯁꯤ꯫ ꯍꯥꯏꯔꯤꯕ ꯑꯥꯌꯥꯠꯁꯤꯁꯨ ꯈꯪꯗ꯭ꯔꯅꯦ? ꯑꯦ ꯌꯨꯁꯨꯐ, ꯅꯉꯣꯟꯗ ꯑꯩꯅ ꯇꯝꯕꯤꯒꯅꯤ ꯃꯪꯒꯤ ꯄꯥꯎꯇꯥꯛ, ꯃꯪꯒꯤ ꯃꯪꯐꯣꯟ ꯇꯝꯕꯤꯒꯅꯤ ꯍꯥꯏꯁꯤꯅ ꯈꯪꯉꯦꯕ꯫ ꯃꯗꯨꯗꯤ ꯃꯪꯐꯣꯟ ꯍꯥꯏꯕꯗꯤ ꯑꯩꯈꯣꯏꯅ ꯍꯦꯛꯇ ꯑꯣꯏꯕ ꯌꯥꯕ ꯄꯣꯠ ꯅꯠꯇꯦꯕ꯫ ꯁꯤꯗꯤ ꯑꯜꯂꯥꯍꯒꯤ ꯃꯥꯏꯀꯩꯗꯒꯤ ꯄꯣꯠꯁꯛ ꯑꯃꯅꯦꯕ ꯁꯤꯗꯤ꯫ ꯇꯥꯋꯤꯜ ꯃꯤꯟ ꯇꯥꯋꯤꯂꯤꯟ ꯔꯤꯖꯟ ꯐꯣꯜ ꯀꯣ, ꯑꯍꯥꯗꯤꯁ ꯋꯥꯐꯝ ꯀꯌꯥꯃꯔꯨꯝꯒꯤ, ꯍꯥꯏꯗꯤ ꯃꯪꯒꯤ ꯋꯥꯐꯝ ꯀꯌꯥꯃꯔꯨꯝꯒꯤ ꯅꯉꯣꯟꯗ ꯔꯤꯖꯟ ꯑꯩꯅ ꯐꯣꯟ ꯇꯝꯕꯤꯒꯅꯦꯕ꯫ ꯋꯥ ꯌꯨꯑꯜꯂꯤꯃꯨꯀ, ꯇꯝꯕꯤꯒꯅꯤ ꯅꯪꯕꯨ꯫ ꯃꯤꯟ ꯇꯥꯋꯤꯂꯤꯜ ꯑꯍꯥꯗꯤꯁ, ꯃꯪꯒꯤ ꯋꯥꯐꯝ ꯀꯌꯥꯃꯔꯨꯝꯒꯤ ꯐꯣꯜ ꯑꯩꯅ ꯅꯉꯣꯟꯗ ꯈꯪꯍꯟꯒꯅꯤ, ꯇꯥꯛꯄꯤꯒꯅꯤ꯫ ꯑꯃꯁꯨꯡ ꯑꯗꯨꯇ ꯅꯠꯇꯅꯅꯦ, ꯑꯩꯅꯅꯦ, ꯋꯥ ꯌꯨꯇꯤꯝꯃꯨ, ꯑꯃꯁꯨꯡ ꯑꯩꯅ ꯅꯍꯥꯛꯄꯨ ꯄꯨꯔꯥ ꯄꯨꯔꯥ ꯄꯤꯅꯕꯤꯒꯅꯤꯌꯦ꯫ ꯅꯤꯑꯃꯇꯍꯨ, ꯑꯜꯂꯥꯍꯒꯤ ꯃꯥꯏꯀꯩꯗꯒꯤ ꯅꯤꯑꯃꯠ, ꯊꯧꯖꯥꯟꯁꯤꯡ ꯄꯤꯅꯕꯤꯒꯅꯤ꯫ ꯑꯂꯩꯀ, ꯅꯪꯒꯤ ꯅꯊꯛꯇ, ꯅꯪꯒꯤ ꯅꯊꯛꯇ ꯑꯜꯂꯥꯍꯒꯤ ꯊꯧꯖꯥꯟ ꯄꯤꯅꯕꯤꯅꯤ꯫ ꯀꯔꯤꯅꯣ ꯑꯗꯨꯗꯤ? ꯅꯕꯤꯒꯤ ꯃꯣꯖꯤꯖꯥ, ꯅꯕꯤꯒꯤ ꯅꯨꯕꯨꯋꯠ꯫ ꯅꯤꯌꯥꯃꯠꯁꯤꯅ ꯅꯕꯤꯒꯤ ꯅꯨꯕꯨꯋꯠꯅꯦꯕ꯫ ꯃꯉꯣꯟꯗ ꯄꯤꯅꯗꯧꯔꯤꯕ ꯅꯤꯌꯥꯃꯠꯁꯦ ꯅꯕꯤꯒꯤ ꯅꯨꯕꯨꯋꯠ ꯄꯤꯅꯅꯦꯕ꯫ ꯋꯥ ꯑꯂꯥ ꯑꯥꯂꯤ ꯌꯥꯀꯨꯕ, ꯌꯥꯀꯨꯕꯀꯤ ꯃꯆꯥ ꯃꯁꯨꯁꯤꯡꯒꯤ ꯃꯊꯛꯇ ꯄꯤꯅꯈꯤꯕ ꯑꯗꯨꯝꯅ, ꯑꯃꯁꯨꯡ ꯌꯥꯀꯨꯕꯀꯤ ꯑꯇꯣꯞꯄ ꯃꯆꯥ ꯃꯁꯨꯁꯤꯡꯗꯁꯨ ꯄꯤꯅꯕꯤꯅꯦꯕ꯫ ꯑꯦ ꯃꯨꯍꯝꯃꯗ, ꯅꯪꯒꯤ ꯅꯊꯛꯇꯁꯨ ꯑꯜꯂꯥꯍꯒꯤ ꯅꯤꯌꯥꯃꯠ ꯊꯧꯖꯥꯟ ꯄꯨꯔꯥ ꯄꯨꯔꯥ ꯄꯤꯅꯕꯤꯒꯅꯤ꯫ ꯌꯨꯁꯨꯐ, ꯅꯪꯒꯤ ꯅꯊꯛꯇ ꯑꯜꯂꯥꯍꯒꯤ ꯊꯧꯖꯥꯟ ꯄꯨꯔꯥ ꯄꯨꯔꯥ ꯄꯤꯅꯕꯤꯒꯅꯤ꯫ ꯌꯨꯁꯨꯐ, ꯅꯉꯣꯟꯗꯇ ꯅꯠꯇꯅ ꯌꯥꯀꯨꯕꯀꯤ ꯑꯇꯣꯞ ꯑꯇꯣꯞꯄ ꯑꯧꯂꯥꯗꯁꯤꯡꯗꯁꯨ ꯑꯩꯅ ꯑꯩꯒꯤ ꯅꯤꯌꯥꯃꯠ ꯄꯤꯅꯕꯤꯅꯤ ꯁꯤꯅꯦ ꯍꯥꯏꯔꯤꯁꯦ꯫ ꯀꯃꯥ, ꯖꯩꯁꯦ ꯀꯤ ꯃꯑꯣꯡ ꯈꯨꯗꯝ ꯑꯣꯏꯅ ꯍꯥꯏꯔꯕꯗ, ꯑꯇꯝꯃꯍꯥ, ꯄꯨꯔꯥ ꯄꯨꯔꯥ ꯄꯤꯅꯈꯤꯕꯅꯤ ꯃꯍꯥꯛꯀꯤ ꯅꯤꯌꯥꯃꯠ ꯑꯗꯨ, ꯑꯂꯥ ꯑꯕꯨꯋꯥꯏꯀꯥ, ꯅꯍꯥꯛꯀꯤ ꯅꯄꯥ, ꯅꯈꯣꯏꯒꯤ ꯕꯥꯞ ꯗꯥꯗꯥ, ꯅꯪꯒꯤ ꯕꯥꯞ ꯗꯥꯗꯥ ꯌꯨꯁꯨꯐꯇ ꯍꯥꯏꯔꯤꯕ ꯑꯜꯂꯥꯍꯅ꯫ ꯃꯑꯣꯡꯁꯦ ꯈꯨꯗꯝ ꯑꯣꯏꯅ ꯍꯥꯏꯔ ꯃꯇꯝꯗ, ꯄꯤꯅꯈꯤꯕꯅꯤ ꯅꯤꯌꯥꯃꯠꯁꯤꯡ ꯑꯗꯨ ꯑꯜꯂꯥꯍꯒꯤ, ꯑꯂꯥ ꯑꯕꯨꯋꯥꯏꯀꯥ, ꯅꯪꯒꯤ ꯅꯄꯥ ꯅꯄꯨꯁꯤꯡꯗꯨꯗ, ꯍꯥꯏꯕꯗꯤ ꯅꯪꯒꯤ ꯕꯥꯞ ꯗꯥꯗꯥꯁꯤꯡꯗ ꯄꯤꯅꯈꯤꯕ ꯅꯤꯌꯥꯃꯠ ꯑꯗꯨ ꯀꯅꯥ, ꯃꯤꯟ ꯀꯕꯂꯨ, ꯍꯥꯟꯅ ꯃꯃꯥꯡꯊꯛꯇ ꯄꯤꯈ꯭ꯔꯦ꯫ ꯀꯅꯥ ꯀꯅꯥ? ꯏꯕ꯭ꯔꯥꯍꯤꯃ ꯋꯥ ꯏꯁꯍꯥꯛꯀ, ꯏꯕ꯭ꯔꯥꯍꯤꯝ ꯑꯂꯩꯍꯤ ꯁꯂꯥꯝ ꯑꯃꯁꯨꯡ ꯏꯁꯍꯥꯛ ꯑꯂꯩꯍꯤ ꯁꯂꯥꯇꯨ ꯋꯥꯁꯂꯥꯝ, ꯅꯪꯒꯤ ꯃꯃꯥꯡꯗ ꯍꯧꯈ꯭ꯔꯕ ꯅꯪꯒꯤ ꯕꯥꯞ ꯗꯥꯗꯥꯅꯦ꯫ ꯑꯗꯨꯁꯤꯡꯗꯨꯗ ꯑꯩꯅ ꯄꯤꯅꯈꯤꯕ ꯅꯤꯌꯥꯃꯠꯇꯨ, ꯏꯕ꯭ꯔꯥꯍꯤꯝꯗ ꯏꯁꯍꯥꯛꯇ ꯄꯤꯅꯈꯤꯕ ꯅꯤꯌꯥꯃꯠꯇꯨ, ꯑꯗꯨꯃꯥꯏꯅ ꯌꯥꯀꯨꯕꯀꯤ ꯑꯧꯂꯥꯗꯁꯤꯡ ꯑꯃꯗꯤ ꯌꯨꯁꯨꯐ ꯅꯉꯣꯟꯗ ꯑꯩꯒꯤ ꯅꯤꯌꯥꯃꯠꯁꯤꯡꯗꯨ ꯄꯨꯔꯥ ꯄꯨꯔꯥ ꯄꯤꯅꯕꯤꯅꯤ꯫ ꯁꯤꯐꯥꯎ ꯁꯝꯃꯛꯏ ꯃꯌꯥꯝ꯫ ꯑꯥꯔꯊꯁꯨ ꯁꯝꯃꯒ ꯂꯥꯛꯏ ꯁꯤ ꯐꯥꯎ꯫ ꯑꯗꯨꯃꯥꯏꯅ ꯄꯤꯅꯕꯤꯅꯦꯕ꯫ ꯑꯗꯨ ꯑꯣꯏꯇꯥꯔꯒꯗꯤ ꯏꯕ꯭ꯔꯥꯍꯤꯝ ꯑꯃꯁꯨꯡ ꯏꯁꯍꯥꯛꯇ ꯄꯤꯅꯈꯤꯕꯒꯨꯝ ꯅꯉꯣꯟꯗꯁꯨ ꯄꯤꯅꯕꯤꯅꯤ ꯍꯥꯏꯔꯕꯅꯤꯅ, ꯏꯕ꯭ꯔꯥꯍꯤꯝ ꯑꯃꯁꯨꯡ ꯏꯁꯍꯥꯛꯇꯁꯨ ꯃꯪꯒꯤ ꯐꯣꯜ ꯄꯤꯅꯕꯤꯈꯤꯕ ꯑꯜꯂꯥꯍꯅ, ꯃꯪꯒꯤ ꯐꯜꯁꯤ, ꯏꯜꯝ ꯑꯁꯤ ꯄꯤꯅꯈꯤꯕ ꯑꯜꯂꯥꯍꯅ꯫ ꯅꯠꯇ꯭ꯔꯥ? ꯑꯗꯒꯤ ꯃꯉꯣꯟꯗ ꯅꯕꯤꯒꯤ ꯅꯤꯌꯥꯃꯠ ꯄꯤꯅꯕꯤꯅꯤ ꯍꯥꯏꯕꯁꯤ ꯏꯕ꯭ꯔꯥꯍꯤꯝ ꯑꯃꯁꯨꯡ ꯏꯁꯍꯥꯛꯇꯁꯨ ꯄꯤꯅꯈꯤꯑꯕ꯫ ꯅꯠꯇ꯭ꯔꯥ? ꯑꯗꯨ ꯑꯣꯏꯇꯥꯔꯗꯤ ꯁꯤꯅ ꯇꯥꯛꯄꯅꯦꯕ, ꯌꯨꯁꯨꯐꯇ ꯐꯪꯉꯤꯕ ꯐꯣꯜ ꯃꯌꯥꯝꯁꯤ, ꯐꯟ ꯃꯌꯥꯝꯁꯤ ꯏꯕ꯭ꯔꯥꯍꯤꯝꯗ ꯍꯥꯟꯅ ꯄꯤꯈ꯭ꯔꯦꯕ, ꯏꯁꯍꯥꯛꯇ ꯍꯥꯟꯅ ꯄꯤꯈ꯭ꯔꯦꯕ꯫ ꯏꯟꯅ ꯔꯕ꯭ꯕꯀ, ꯇꯁꯦꯡꯅꯃꯛ ꯅꯍꯥꯛꯀꯤ ꯃꯄꯨ ꯄꯔꯣꯔꯗꯤꯒꯥꯔꯗꯤ, ꯑꯂꯤꯃꯨꯟ, ꯂꯣꯏꯅ ꯈꯪꯉꯤ ꯎꯏꯌꯦ꯫ ꯅꯪꯒꯤ ꯅꯌꯥꯝꯕꯁꯤꯡꯅ ꯁꯤꯜꯂꯤꯕꯁꯨ, ꯅꯄꯥꯅ ꯈꯜꯂꯤꯕꯁꯨ ꯂꯣꯏꯅ ꯈꯪꯉꯤꯅꯦ ꯑꯜꯂꯥꯍꯗꯤ꯫ ꯍꯀꯤꯝ, ꯃꯈꯣꯏꯅ ꯇꯧꯔꯤꯕ ꯐꯠꯇꯕ ꯄꯣꯂꯤꯁꯤ ꯄ꯭ꯔꯣꯒ꯭ꯔꯥꯝ ꯃꯌꯥꯝꯗꯨꯒꯤ ꯐꯦꯜ ꯑꯣꯏꯅꯅꯕ ꯑꯇꯣꯞꯄ ꯊꯩꯗꯣꯛꯑꯒ ꯍꯤꯡꯕ ꯌꯥꯕ ꯂꯝꯕꯤ ꯀꯔꯤ ꯂꯩꯒꯦ ꯍꯥꯏꯕ ꯄ꯭ꯔꯣꯒ꯭ꯔꯥꯝꯗꯨ, ꯑꯗꯨꯒꯤ ꯄ꯭ꯔꯣꯒ꯭ꯔꯥꯝꯗꯨꯁꯨ ꯑꯩꯗꯤ ꯇꯗꯕꯤꯔ ꯀꯔꯅꯦ ꯋꯥꯂꯥꯅꯤ, ꯍꯤꯛꯃꯠ ꯋꯥꯂꯥꯅꯤ ꯑꯜꯂꯥꯍꯗꯤ꯫ ꯑꯗꯨꯁꯨ ꯈꯪꯉꯦꯕ꯫ ꯂꯀꯗ ꯀꯥꯅ ꯐꯤ ꯌꯨꯁꯨꯐ, ꯃꯑꯣꯡ ꯑꯁꯨꯝ ꯇꯧꯗꯨꯅ ꯃꯈꯣꯏꯅ ꯇꯥꯊꯣꯛꯂꯕꯒꯤ ꯃꯇꯨꯡꯗ ꯈꯟꯅꯔꯦ, ꯃꯆꯤꯟ ꯃꯈꯣꯏꯅ, ꯃꯆꯤꯟ ꯃꯈꯩꯅ ꯈꯟꯅꯔꯦꯕ꯫ ꯀꯔꯤꯅ ꯈꯟꯅꯔꯦ ꯀꯥꯟꯗ, ꯑꯕꯥꯖꯥꯅ ꯌꯨꯁꯨꯐꯄꯨꯇ ꯂꯨꯅ ꯆꯥꯟꯅ ꯇꯧꯏ, ꯌꯨꯁꯨꯐꯄꯨꯇ ꯅꯨꯡꯁꯤ, ꯌꯨꯁꯨꯐꯄꯨꯇ ꯃꯤꯠꯌꯦꯡ ꯊꯝꯃꯤ, ꯑꯩꯈꯣꯏ ꯏꯆꯤꯟ ꯏꯅꯥꯎ 10ꯕꯨꯅ ꯇꯣꯉꯥꯟꯅ ꯊꯝꯃꯤ꯫ ꯍꯂꯥꯟꯀꯦ ꯌꯨꯁꯨꯐꯇꯤ ꯑꯉꯥꯡꯅꯤ, ꯏꯄꯥꯒꯤ ꯃꯇꯦꯡ ꯄꯥꯡꯕ ꯉꯝꯗ꯭ꯔꯤ, ꯏꯄꯥꯗ ꯄꯨꯁꯤꯜꯂꯒ ꯁꯨꯔ ꯇꯥꯜꯂꯒ ꯄꯤꯖ ꯄꯤꯊꯛꯄ ꯉꯝꯗ꯭ꯔꯤ, ꯑꯉꯥꯡꯅꯤ, ꯊꯣꯏꯅ ꯈꯟꯐꯝ ꯊꯣꯛꯇꯕꯅꯤ ꯃꯉꯣꯟꯗ꯫ ꯏꯄꯥꯗ ꯄꯨꯁꯤꯜꯂꯒ ꯄꯤꯖꯔꯤꯕ, ꯏꯄꯥꯒꯤ ꯃꯇꯦꯡ ꯄꯥꯡꯉꯤꯕꯗꯤ ꯄꯥꯡꯒꯜ ꯊꯧꯅꯥ ꯆꯥꯎꯔꯕ ꯑꯩꯈꯣꯏꯅꯤ꯫ ꯑꯗꯨ ꯏꯄꯥꯒꯤ ꯃꯇꯦꯡ ꯄꯥꯡꯉꯤꯕ ꯑꯩꯈꯣꯏꯁꯤꯕꯨꯅ ꯏꯄꯥꯅ ꯍꯦꯟꯅ ꯈꯟꯐꯝ ꯊꯣꯛꯄꯅꯤ ꯈꯟꯗꯗꯅ ꯌꯨꯁꯨꯐꯄꯨꯅ ꯍꯦꯟꯅ ꯈꯜꯂꯤꯁꯦ ꯀꯔꯤꯒꯨꯝꯕ ꯃꯔꯝ ꯈꯔ ꯑꯃ ꯂꯩꯔꯦ꯫ ꯃꯁꯤ ꯑꯕꯥꯖꯥꯅ ꯏꯟꯁꯥꯐ ꯑꯣꯏꯗ꯭ꯔꯦ, ꯃꯁꯤ ꯑꯩꯈꯣꯏꯉꯣꯟꯗ ꯍꯟꯊꯅ ꯈꯜꯂꯦ꯫ ꯃꯔꯝ ꯑꯗꯨꯅ ꯑꯕꯥꯖꯥꯅ ꯂꯨꯅ ꯆꯥꯎꯅ ꯆꯥꯟꯅ ꯈꯜꯂꯤꯕ ꯑꯉꯥꯡ ꯑꯁꯦ, ꯃꯁꯤ ꯑꯩꯈꯣꯏ ꯄꯨꯊꯣꯛꯑꯒ ꯀꯩꯅꯣꯝꯃ ꯇꯧꯗꯕ ꯌꯥꯗꯦ, ꯍꯥꯠꯇꯕ ꯌꯥꯗꯦꯅ ꯃꯆꯤꯟ ꯃꯅꯥꯎ ꯑꯩꯈꯣꯏ ꯈꯟꯅꯔꯛꯄ ꯍꯧꯔꯕꯅꯤ꯫ ꯑꯗꯨ ꯁꯤꯗ ꯍꯥꯏꯔꯦ ꯍꯧꯖꯤꯛ, "ꯂꯀꯗ ꯀꯥꯅ ꯐꯤ ꯌꯨꯁꯨꯐ ꯋꯥ ꯏꯈ꯭ꯋꯇꯤꯍꯤ ꯑꯥꯌꯥꯇꯨꯟ ꯂꯤꯁꯁꯥꯏꯂꯤꯟ"꯫ ꯊꯥꯡꯒꯩꯃꯛ ꯁꯦꯡꯅ, ꯂꯀꯗ ꯇꯁꯦꯡꯅꯃꯛ, ꯇꯍꯀꯤꯛꯀꯤ, ꯀꯥꯅ ꯐꯤ ꯌꯨꯁꯨꯐ, ꯌꯨꯁꯨꯐ ꯑꯂꯩꯍꯤ ꯁꯂꯥꯝꯒꯤ ꯃꯔꯝꯗ, ꯋꯥ ꯏꯈ꯭ꯋꯇꯤꯍꯤ, ꯑꯃꯁꯨꯡ ꯃꯍꯥꯛꯀꯤ ꯚꯥꯏ ꯕꯤꯟꯌꯥꯃꯤꯟꯒꯤ ꯃꯔꯝꯗ, ꯅꯤꯁꯥꯅꯤ ꯀꯌꯥ ꯀꯌꯥ, ꯁꯥꯏꯂꯤꯟ, ꯅꯤꯁꯥꯅꯤꯁꯤꯡꯅꯤ, ꯁꯥꯏꯂꯤꯟ, ꯋꯥꯍꯪ ꯍꯪꯉꯤꯕ ꯀꯥꯡꯕꯨꯁꯤꯡ ꯑꯗꯨꯒꯤꯗꯃꯛꯇ꯫ ꯋꯥꯍꯪ ꯍꯪꯉꯤꯕ ꯀꯥꯡꯕꯨꯁꯤꯡ ꯑꯗꯨꯒꯤꯗꯃꯛꯇꯗꯤ ꯌꯨꯁꯨꯐ ꯑꯃꯁꯨꯡ ꯌꯨꯁꯨꯐꯀꯤ ꯚꯥꯏꯒꯤ ꯃꯔꯝꯗ ꯂꯤꯔꯤꯕ ꯋꯥꯔꯤ, ꯇꯝꯒꯗꯧꯔꯤꯕ ꯄꯥꯎꯗꯝꯁꯦ ꯃꯄꯨꯒꯤ ꯃꯥꯏꯀꯩꯗꯒꯤ, ꯃꯁꯤꯅ ꯋꯥꯍꯪ ꯍꯪꯉꯤꯕ ꯀꯥꯡꯕꯨꯁꯤꯡ ꯑꯗꯨꯒꯤꯗꯃꯛꯇꯗꯤ ꯑꯉꯛ ꯑꯉꯛꯄꯒꯤ ꯅꯤꯁꯥꯅꯤꯅꯤ, ꯅꯁꯤꯍꯠꯅꯦꯕ ꯁꯤ꯫ ꯁꯤꯅ ꯑꯜꯂꯥꯍꯒꯤ ꯔꯁꯨꯜꯗ ꯍꯥꯏꯔꯤꯕ ꯑꯜꯂꯥꯍꯅ꯫ ꯌꯨꯁꯨꯐꯀꯤ ꯃꯔꯝꯗ ꯃꯨꯍꯝꯃꯗ, ꯅꯉꯣꯟꯗ ꯋꯥꯍꯪ ꯍꯪꯉꯤꯗꯣ ꯌꯍꯨꯗꯤ ꯀꯥꯡꯕꯨ ꯈꯔꯅ, ꯌꯨꯁꯨꯐ ꯑꯃꯁꯨꯡ ꯌꯨꯁꯨꯐꯀꯤ ꯚꯥꯏꯒꯤ ꯃꯔꯝꯗ ꯃꯈꯣꯏꯅ ꯍꯪꯉꯤꯕꯗꯣ, ꯃꯗꯨꯒꯤ ꯋꯥꯔꯤꯗꯨꯅ ꯃꯈꯣꯏꯒꯤꯗꯃꯛꯇꯗꯤ ꯅꯁꯤꯍꯠ ꯑꯣꯏꯗꯣꯔꯤꯅꯦꯕ, ꯅꯤꯁꯥꯅꯤ ꯑꯣꯏꯗꯣꯔꯤꯅꯦꯕ꯫ ꯅꯪ ꯂꯤꯌꯨ ꯌꯨꯁꯨꯐꯀꯤ ꯃꯔꯝꯗ ꯋꯥꯔꯤꯗꯨꯅ꯫ ꯑꯜꯂꯥꯍꯅ ꯌꯨꯁꯨꯐꯀꯤ ꯋꯥꯔꯤꯁꯤ ꯂꯤꯔꯒ ꯃꯨꯍꯝꯃꯗꯇ ꯇꯥꯍꯜꯂꯤꯕꯅꯦꯕ꯫ ꯌꯨꯁꯨꯐꯀꯤ ꯃꯔꯝꯗ ꯅꯉꯣꯟꯗ ꯍꯪꯉꯤ, ꯅꯪꯗꯤ ꯈꯪꯍꯧꯗ꯭ꯔꯦ ꯃꯨꯍꯝꯃꯗ, ꯃꯃꯥꯡ ꯊꯣꯛꯇ ꯍꯧꯈꯤꯕ ꯋꯥꯔꯤꯅꯤ꯫ ꯍꯧꯖꯤꯛꯇꯤ ꯅꯉꯣꯟꯗ ꯍꯪꯖꯤꯜꯂꯛꯏ ꯌꯨꯁꯨꯐ ꯀꯅꯥꯅꯣ ꯍꯥꯏꯅ꯫ ꯅꯪ ꯁꯨꯃꯥꯏꯅ ꯄꯤꯌꯣꯅ ꯑꯜꯂꯥꯍꯅ ꯋꯥꯔꯤꯗꯨ ꯂꯤꯕꯅꯤꯅꯦ, ꯁꯨꯃꯥꯏꯅ ꯄꯥꯎꯈꯨꯝ ꯄꯤꯌꯣ ꯍꯥꯏꯅ꯫ ꯀꯔꯤ ꯍꯥꯏꯅ ꯍꯪꯉꯤ? ꯍꯨꯖꯨꯔ ꯄꯥꯛ ꯁꯜꯂꯜꯂꯥꯍꯨ ꯑꯂꯩꯍꯤ ꯋꯁꯜꯂꯝꯅ ꯃꯛꯀꯥ ꯁꯔꯤꯐꯇ ꯂꯩꯕ ꯃꯇꯝꯁꯤꯗ, ꯃꯛꯀꯥꯗ ꯅꯕꯤ ꯄꯣꯛꯑꯦ, ꯃꯨꯍꯝꯃꯗ ꯄꯣꯛꯑꯦ ꯍꯥꯏꯕꯁꯤ ꯇꯧꯔꯥꯠ ꯏꯟꯖꯤꯜ ꯄꯥꯕ ꯌꯍꯨꯗꯤꯁꯤꯡ, ꯅꯁꯔꯥꯅꯤꯁꯤꯡ, ꯑꯍꯂꯦ ꯀꯤꯇꯥꯕꯁꯤꯡꯅ ꯈꯪꯉꯦꯕ꯫ ꯃꯛꯀꯥꯗ ꯅꯕꯤ ꯄꯣꯛꯑꯦ ꯁꯤ ꯈꯪꯗꯅ, ꯃꯛꯀꯥꯗ ꯅꯕꯤ ꯄꯣꯛꯑꯦ, ꯃꯨꯍꯝꯃꯗ ꯀꯧꯕ ꯐꯥꯎꯔꯦ, ꯇꯧꯔꯥꯠꯇ ꯌꯥꯎꯕ, ꯏꯟꯖꯤꯜꯗ ꯌꯥꯎꯕꯗꯨ ꯁꯦꯡꯅ ꯊꯣꯛꯑꯦ, ꯆꯨꯝꯃꯦ ꯁꯤ ꯃꯗꯤꯅꯥꯗ ꯂꯩꯕ ꯌꯍꯨꯗꯤ ꯃꯈꯣꯏ ꯄꯥꯎ ꯇꯥꯈ꯭ꯔꯦꯕ꯫ ꯄꯥꯎ ꯇꯥꯗꯅ ꯃꯗꯤꯅꯥꯗ ꯂꯩꯕ ꯌꯍꯨꯗꯤꯁꯤꯡꯗꯨꯅ ꯑꯃꯠꯇ ꯄꯦꯟꯗꯗꯅ, ꯄꯣꯛꯑꯦ ꯍꯥꯏꯔꯃꯤꯅ, ꯅꯕꯤꯅꯤ ꯍꯥꯏꯔ, ꯅꯕꯤ ꯂꯩꯔꯦ ꯍꯥꯏꯔꯃꯤꯅ ꯃꯛꯀꯥꯗ ꯑꯃꯨꯛꯀ ꯍꯪꯉꯨꯈꯤꯁꯤ, ꯇꯧꯔꯥꯠꯇ ꯏꯟꯖꯤꯜꯗꯇ ꯌꯥꯎꯕꯅꯤ ꯌꯨꯁꯨꯐꯀꯤ ꯃꯇꯥꯡꯁꯤꯗꯤ, ꯑꯇꯩ ꯂꯥꯏꯔꯤꯛ ꯑꯃꯐꯥꯎꯗ ꯌꯥꯎꯗ꯭ꯔꯤ, ꯅꯠꯇ꯭ꯔꯥ? ꯑꯗꯨꯅ ꯃꯥꯅ ꯈꯪꯉꯣꯏꯗꯕ ꯃꯃꯥꯡꯊꯛꯀꯤ ꯋꯥꯔꯤꯒꯤ, ꯅꯕꯤꯁꯤꯡꯒꯤ, ꯄꯩꯒꯝꯕꯔꯒꯤ ꯀꯍꯥꯅꯤ ꯋꯥꯔꯤ ꯈꯔ ꯍꯪꯁꯤ ꯃꯉꯣꯟꯗ꯫ ꯉꯝꯃꯒꯗꯤ ꯃꯥ ꯅꯕꯤꯅꯤ ꯈꯜꯂꯁꯤ, ꯉꯝꯗ꯭ꯔꯒꯗꯤ ꯃꯥ ꯖꯨꯇꯥꯅꯤ ꯈꯜꯂꯁꯤ꯫ ꯆꯥꯡꯌꯦꯡ ꯇꯧꯔꯨꯁꯦꯅ ꯃꯛꯀꯥꯗ ꯅꯕꯤ ꯄꯣꯛꯑꯦ ꯈꯪꯗꯅ ꯃꯗꯤꯅꯥꯒꯤ ꯄꯥꯎ ꯇꯥꯕ ꯌꯍꯨꯗꯤꯁꯤꯡꯗꯨꯅꯅꯦ, ꯃꯛꯀꯥꯗ ꯊꯑꯣꯏꯅ ꯊꯥꯔꯛꯑꯦꯕ ꯃꯤꯁꯤꯡꯁꯦ꯫ ꯑꯗꯨꯒ ꯍꯨꯖꯨꯔ ꯄꯥꯛ ꯁꯜꯂꯜꯂꯥꯍꯨ ꯑꯂꯩꯍꯤ ꯋꯁꯜꯂꯝꯗ ꯁꯋꯥꯜ ꯇꯧꯍꯜꯂꯤ, ꯀꯔꯤ ꯍꯥꯏꯅ ꯍꯪꯉꯤ ꯀꯥꯟꯗ, ꯁꯥꯝꯗꯒꯤ ꯃꯤꯁꯔꯗ ꯆꯠꯈꯤꯕ ꯌꯥꯀꯨꯕꯅ, ꯁꯥꯝꯗꯒꯤ ꯃꯤꯁꯔꯗ ꯄꯨꯈꯤꯕ ꯌꯨꯁꯨꯐꯇꯨ ꯀꯔꯤꯒꯤꯅꯣ ꯄꯨꯈ꯭ꯔꯤꯗꯨ ꯃꯍꯥꯛꯇꯨ? ꯁꯥꯝꯗꯒꯤ ꯃꯤꯁꯔꯗ ꯌꯨꯁꯨꯐꯅ ꯆꯠꯈ꯭ꯔꯤꯁꯦ ꯃꯑꯣꯡ ꯀꯔꯝꯍꯥꯏꯅ ꯆꯠꯈꯤ? ꯃꯑꯣꯡ ꯀꯃꯥꯏꯅ ꯆꯠꯈꯤ? ꯑꯗꯨꯒ ꯌꯨꯁꯨꯐ ꯑꯂꯩꯍꯤ ꯁꯂꯥꯇꯨ ꯋꯁꯁꯂꯥꯝꯕꯨ ꯎꯗꯕꯗꯒꯤ ꯃꯍꯥꯛꯀꯤ ꯃꯄꯥꯅ ꯃꯃꯤꯠ ꯎꯈꯤꯗ꯭ꯔꯤꯕꯗꯨ, ꯍꯥꯏꯗꯤ ꯃꯔꯝ ꯀꯔꯤꯒꯤꯅꯣ ꯍꯥꯏꯅ, ꯍꯥꯏꯗꯤ ꯌꯥꯀꯨꯕꯅ ꯃꯃꯤꯠ ꯇꯥꯡꯈꯤꯗ꯭ꯔꯤꯕ ꯃꯔꯝ ꯀꯔꯤꯒꯤꯅꯣ ꯍꯥꯏꯕ, ꯌꯥꯀꯨꯕꯅ ꯃꯃꯤꯠ ꯎꯈꯤꯗ꯭ꯔꯤꯁꯤ ꯃꯔꯝ ꯀꯔꯤꯒꯤꯅꯣ? ꯑꯗꯒꯤ ꯁꯥꯝꯗꯒꯤ ꯃꯤꯁꯔꯗ ꯃꯍꯥꯛꯅ ꯀꯃꯥꯏꯅ ꯇꯧꯔꯒ ꯊꯨꯡꯈ꯭ꯔꯤꯃꯣ ꯍꯥꯏꯕꯁꯤꯒꯤ ꯃꯇꯥꯡꯗ ꯃꯈꯣꯏꯅ ꯀꯣꯏꯁꯟ ꯈꯔ ꯇꯧꯋꯦꯕ ꯍꯨꯖꯨꯔ ꯄꯥꯛ ꯁꯜꯂꯜꯂꯥꯍꯨ ꯑꯂꯩꯍꯤ ꯋꯁꯜꯂꯝꯗ꯫ ꯑꯗꯨꯒꯤ ꯄꯥꯎꯈꯨꯝ ꯑꯜꯂꯥꯍꯅ ꯁꯤꯗ ꯍꯥꯏꯔꯤꯁꯤ ꯌꯦꯡꯉꯨ꯫ "لقد كان في يوسف وإخوته آيات للسائلين"꯫ ꯌꯨꯁꯨꯐ ꯑꯃꯁꯨꯡ ꯃꯍꯥꯛꯀꯤ ꯚꯥꯏꯒꯤ ꯃꯔꯝꯗ ꯋꯥꯍꯪ ꯍꯪꯉꯤꯕ ꯀꯥꯡꯕꯨꯁꯤꯡ ꯑꯗꯨꯒꯤꯗꯃꯛꯇꯗꯤ ꯑꯩꯅ ꯄꯤꯔꯤꯕ ꯄꯥꯎꯈꯨꯝ ꯑꯁꯤꯅ ꯅꯤꯁꯥꯅꯤꯅꯤꯅꯦ ꯃꯈꯣꯏꯒꯤꯗꯃꯛꯇ ꯁꯤꯅꯤ ꯑꯜꯂꯥꯍꯅ ꯍꯥꯏꯔꯤꯁꯤ꯫ "إذ قالوا"، ꯅꯤꯡꯁꯤꯡꯉꯨ ꯑꯗꯨꯒꯨꯝꯕ ꯃꯇꯝ ꯑꯗꯨ, "إذ"، ꯍꯦꯛ "قالوا" ꯍꯥꯏꯈꯤꯕꯅꯤ ꯃꯈꯣꯏ ꯃꯌꯥꯝꯅ, ꯍꯦꯛ ꯃꯈꯣꯏ ꯃꯌꯥꯝꯅ ꯍꯥꯏꯈꯤꯕꯅꯤ, "ليوسف وأخوه ꯑꯜꯕꯠꯇ ꯌꯨꯁꯨꯐꯄꯨ, ꯁꯨꯞꯅꯇꯪꯒꯤ ꯌꯨꯁꯨꯐꯄꯨ ꯑꯃꯁꯨꯡ ꯃꯍꯥꯛꯀꯤ ꯚꯥꯏ ꯕꯤꯟꯌꯥꯃꯤꯟꯕꯨ ꯑꯍꯕꯕꯨ ꯌꯥꯝꯅ ꯂꯨꯅ ꯆꯥꯟꯅ ꯇꯧꯏ, ꯏꯂꯥ ꯑꯕꯤꯅꯥ ꯑꯩꯈꯣꯏꯒꯤ ꯏꯄꯥꯅ, ꯑꯩꯈꯣꯏꯒꯤ ꯏꯄꯥꯒꯤ ꯃꯥꯏꯀꯩꯗꯒꯤ ꯌꯨꯁꯨꯐ ꯑꯃꯁꯨꯡ ꯌꯨꯁꯨꯐꯀꯤ ꯚꯥꯏꯕꯨ ꯈꯛꯇ ꯂꯨꯅ ꯆꯥꯟꯅ ꯇꯧꯏ, ꯃꯤꯟꯅꯥ ꯑꯩꯈꯣꯏꯉꯣꯟꯗꯒꯤ ꯍꯦꯟꯅ꯫ ꯃꯆꯤꯟ ꯃꯅꯥꯎꯈꯣꯏ ꯈꯟꯅꯕ ꯍꯧꯔꯛꯑꯝꯃꯤ꯫ ꯑꯗꯨꯒꯨꯝꯕ ꯃꯇꯝ ꯑꯗꯨ ꯅꯤꯡꯁꯤꯡꯉꯨ, ꯍꯦꯛ ꯃꯈꯣꯏ ꯃꯌꯥꯝꯅ ꯈꯟꯅꯈꯤꯕꯅꯤ, ꯃꯆꯤꯟ ꯃꯅꯥꯎ 10ꯅ ꯈꯟꯅꯈꯤꯕꯅꯤ꯫ ꯂꯥ ꯌꯨꯁꯨꯐꯨ ꯋꯥ ꯑꯈꯨꯍꯨ ꯑꯍꯕꯕꯨ ꯏꯂꯥ ꯑꯕꯤꯅꯥ ꯃꯤꯟꯅꯥ, ꯁꯨꯞꯅꯇꯪꯒꯤ ꯌꯨꯁꯨꯐ ꯑꯃꯁꯨꯡ ꯃꯍꯥꯛꯀꯤ ꯚꯥꯏ ꯕꯤꯟꯌꯥꯃꯤꯟꯕꯨ ꯈꯛꯇ ꯏꯄꯥꯒꯤ ꯃꯥꯏꯀꯩꯗꯒꯤ ꯂꯨꯅ ꯆꯥꯟꯅ ꯇꯧꯏ, ꯃꯤꯟꯅꯥ ꯑꯩꯈꯣꯏꯉꯣꯟꯗꯒꯤ ꯍꯦꯟꯅ꯫ ꯋꯥ ꯅꯍꯅꯨ ꯎꯁꯕꯥ, ꯑꯃꯁꯨꯡ ꯑꯩꯈꯣꯏꯅ ꯍꯦꯟꯅ ꯀꯜꯂꯤꯕ ꯊꯧꯔꯤꯕ ꯈꯨꯀꯟ ꯄꯥꯡꯒꯟꯕ ꯖꯃꯥꯠꯇꯤ ꯑꯩꯈꯣꯏ ꯈꯛꯇꯅꯤ꯫ ꯌꯨꯁꯨꯐꯇꯤ ꯑꯉꯥꯡꯅꯤ, ꯃꯄꯥꯡꯒꯜ ꯃꯊꯧꯅꯥ ꯂꯩꯇꯦ, ꯁꯣꯜꯂꯤ, ꯏꯄꯥꯒꯤ ꯃꯇꯦꯡ ꯄꯥꯡꯕ ꯉꯝꯗ꯭ꯔꯤ꯫ ꯑꯩꯈꯣꯏꯅꯤ ꯏꯄꯥꯒꯤ ꯃꯇꯦꯡ ꯄꯥꯡꯉꯤꯕ, ꯀꯜꯂꯤꯕ ꯊꯧꯔꯤꯕ, ꯏꯄꯥꯒꯤ ꯈꯤꯗꯃꯠ ꯇꯧꯕ ꯉꯝꯃꯤꯗꯤ ꯑꯩꯈꯣꯏꯅꯤ꯫ ꯉꯝꯃꯤꯕ ꯑꯩꯈꯣꯏꯕꯨ, ꯀꯜꯂꯤ ꯊꯧꯔꯤꯕ ꯑꯩꯈꯣꯏꯕꯨ, ꯈꯤꯗꯃꯠ ꯇꯧꯕ ꯇꯧꯔꯤꯕ ꯑꯩꯈꯣꯏꯁꯤꯕꯨ ꯏꯄꯥꯅ ꯅꯨꯡꯁꯤꯗꯗꯅ ꯌꯨꯁꯨꯐꯇꯕꯨ ꯈꯛꯇ ꯍꯦꯟꯅ ꯅꯨꯡꯁꯤ꯫ ꯑꯩꯈꯣꯏ ꯀꯔꯤ ꯇꯧꯁꯤꯒꯦꯅ ꯈꯟꯅꯕ ꯍꯧꯔꯤꯕꯅꯦ ꯃꯁꯤ ꯃꯆꯤꯟ ꯃꯅꯥꯎ 10ꯅ꯫ ꯎꯁꯕꯥ ꯍꯥꯏꯕꯁꯤ ꯑꯥꯔꯕꯤ ꯂꯣꯟꯗ 5ꯗꯒꯤꯅ 10 ꯐꯥꯎꯒꯤ ꯃꯅꯨꯡꯗ ꯂꯥꯛꯄꯗꯨꯕꯨ ꯎꯁꯕꯥ ꯍꯥꯏꯔꯒ ꯈꯪꯅꯩ꯫ ꯎꯁꯕꯥ ꯍꯥꯏꯗꯤ ꯒ꯭ꯔꯨꯞ, ꯒꯤꯔꯣ, ꯑꯦꯛ ꯖꯃꯥꯠ꯫ 5ꯗꯒꯤꯅ 10 ꯐꯥꯎꯒꯤ ꯃꯅꯨꯡꯗ ꯁꯥꯕ ꯖꯃꯥꯠ ꯑꯗꯨꯕꯨ ꯎꯁꯕꯥ ꯀꯧꯋꯦꯕ꯫ ꯏꯟꯅ ꯑꯕꯥꯅꯥ, ꯇꯁꯦꯡꯅꯃꯛ ꯑꯩꯈꯣꯏꯒꯤ ꯕꯕꯥꯅ, ꯂꯐꯤ ꯗꯣꯂꯥꯂꯤꯝ ꯃꯨꯕꯤꯟ, ꯅꯥ ꯏꯟꯁꯥꯐꯤ ꯇꯧꯔꯕꯅꯤ, ꯑꯐꯣꯡꯕ ꯑꯔꯥꯟꯕ꯫ ꯍꯥꯏꯗꯤ ꯑꯩꯈꯣꯏ ꯏꯆꯤꯟ ꯏꯅꯥꯎꯈꯣꯏꯒꯤ ꯃꯅꯨꯡ ꯃꯔꯛꯇ ꯃꯤꯠꯌꯦꯡ ꯃꯥꯟꯅꯗꯅ ꯇꯧꯔꯦ ꯍꯥꯏꯕꯗꯨꯅꯤꯗ꯫ ꯑꯗꯨ ꯃꯈꯣꯏꯒꯤ ꯃꯅꯨꯡꯗꯒꯤ ꯑꯃꯅ ꯀꯔꯤꯅꯣ ꯔꯥꯏ ꯄꯤꯔꯛꯏ, ꯃꯈꯣꯏ ꯃꯆꯤꯟ ꯃꯅꯥꯎ 10ꯗꯨ ꯌꯨꯁꯨꯐ ꯀꯔꯝꯍꯥꯏꯅ ꯇꯧꯁꯤꯒꯦꯅ ꯍꯥꯏꯅꯕꯁꯤꯗꯅꯤ꯫ ꯍꯧꯖꯤꯛ ꯑꯩꯈꯣꯏꯕꯨ ꯅꯨꯡꯁꯤꯗ꯭ꯔꯦ, ꯕꯥꯖꯥꯅ ꯃꯥꯕꯨꯁꯨ ꯅꯨꯡꯁꯤꯔꯦ, ꯃꯥꯁꯤ ꯂꯧꯊꯣꯛꯈ꯭ꯔꯒ ꯑꯩꯈꯣꯏꯕꯨ ꯕꯥꯖꯥꯅ ꯅꯨꯡꯁꯤꯅꯅꯕ ꯑꯩꯈꯣꯏ ꯀꯔꯤ ꯍꯣꯠꯅꯁꯤꯒꯦ, ꯀꯔꯤ ꯇꯧꯁꯤꯒꯦ ꯃꯥꯒꯤ ꯃꯔꯝꯗ ꯍꯥꯏꯅ ꯃꯁꯣꯔꯥꯁꯤ ꯇꯧꯔꯛꯄ ꯃꯇꯝꯗ ꯑꯃꯅ ꯔꯥꯏ ꯄꯤꯔꯛꯏꯃꯤ, ꯎꯛꯇꯨꯂꯨ, ꯀꯇꯜ ꯇꯧꯔꯒ ꯍꯦꯛꯇ ꯍꯥꯠꯇꯣꯛꯑꯣ, ꯌꯨꯁꯨꯐ, ꯌꯨꯁꯨꯐꯄꯨ, ꯑꯧ ꯅꯠꯇ꯭ꯔꯒꯅ ꯏꯇꯔꯥꯍꯨꯍꯨ, ꯁꯤ ꯁꯝꯖꯤꯟꯅꯈꯤꯕꯩ ꯑꯋꯤꯠ ꯑꯅ ꯁꯣꯟꯕ ꯋꯥꯅꯦꯕ꯫ ꯏꯇꯔꯥꯍꯨꯍꯨ ꯍꯥꯏꯒꯤꯗ ꯑꯂꯤꯐꯀꯤ ꯖꯦꯔꯅꯦꯕ꯫ ꯏꯇꯔꯥꯍꯨꯍꯨ꯫ ꯑꯗꯣ ꯑꯋꯤꯠ ꯇꯔꯥꯍꯨꯍꯨ ꯅꯠꯇ꯭ꯔꯒꯅꯕꯨ ꯃꯍꯥꯛ ꯑꯁꯤ ꯊꯥꯞꯅ ꯍꯨꯟꯗꯣꯛꯎꯔꯁꯤꯅꯦ, ꯑꯔꯗꯟ, ꯖꯃꯤꯟ ꯑꯃꯗ꯫ ꯍꯥꯏꯗꯤ ꯂꯩꯄꯥꯛ ꯑꯃꯗ ꯊꯥꯞꯅ ꯍꯨꯟꯗꯣꯛꯎꯔꯁꯦꯕ, ꯑꯩꯈꯣꯏ ꯂꯩꯄꯥꯛꯁꯤ ꯂꯥꯛꯇꯅꯕ꯫ ꯃꯐꯝ ꯑꯃꯗ ꯍꯨꯟꯗꯣꯛꯑ ꯂꯪꯊꯣꯛꯑ ꯊꯝꯃꯝꯃꯁꯦꯕ, ꯑꯇꯣꯞꯄ ꯃꯐꯝ ꯑꯃꯗ ꯑꯩꯈꯣꯏꯒꯤ ꯃꯨꯜꯛ ꯑꯁꯤꯗꯒꯤ, ꯁꯥꯝꯁꯤꯗꯒꯤ ꯃꯄꯥꯟ ꯂꯥꯟꯊꯣꯛꯑꯒ ꯄꯤꯛꯏꯃꯤꯅ ꯍꯨꯟꯗꯣꯛꯈ꯭ꯔꯁꯦꯕ, ꯑꯇꯣꯞꯄꯗ ꯍꯜꯂꯛꯄ ꯉꯝꯗꯅꯕ꯫ ꯁꯤꯅꯦꯕ ꯍꯥꯏꯁꯦ꯫ ꯍꯥꯠꯄ ꯅꯠꯇ꯭ꯔꯒꯅ ꯑꯇꯣꯞꯄ ꯀꯟꯇ꯭ꯔꯤ ꯑꯃꯗ, ꯑꯇꯣꯞꯄ ꯂꯩꯄꯥꯛ ꯑꯃꯗ ꯃꯍꯥꯛꯄꯨ ꯊꯝꯃꯨꯕ, ꯊꯥꯗꯣꯛꯎꯕ꯫ ꯌꯈ꯭ꯂꯨ ꯂꯀꯨꯝ, ꯁꯨꯞꯅꯇꯪꯒꯤ ꯅꯈꯣꯏ ꯑꯩꯉꯣꯟꯗ ꯈꯛꯇ, ꯈꯥꯂꯤꯁ ꯅꯈꯣꯏ ꯈꯛꯇꯗ ꯂꯩꯔꯒꯅꯤꯌꯦ꯫ ꯈꯥꯂꯤꯁ ꯂꯩꯔꯒꯅꯤ ꯂꯀꯨꯝ ꯅꯈꯣꯏ ꯑꯩꯉꯣꯟꯗ ꯈꯛꯇ꯫ ꯋꯖꯍꯨ, ꯋꯥꯈꯜꯂꯣꯟ, ꯑꯕꯤꯀꯨꯝ, ꯅꯈꯣꯏꯒꯤ ꯅꯄꯥꯒꯤ ꯋꯥꯈꯜꯂꯣꯟ꯫ ꯁꯤꯅꯤ ꯍꯥꯏꯔꯤꯁꯤ꯫ ꯃꯍꯥꯛꯁꯤ ꯍꯥꯠꯈꯤꯕ ꯅꯠꯇ꯭ꯔꯒꯅ ꯊꯥꯞꯅ ꯑꯇꯣꯞꯄ ꯃꯐꯝ ꯑꯃꯗ ꯍꯨꯟꯗꯣꯛꯈ꯭ꯔꯒꯗꯤ ꯌꯨꯁꯨꯐꯁꯦ ꯅꯈꯣꯏꯒꯤ ꯕꯕꯥꯒꯤ ꯃꯤꯠꯌꯦꯡ, ꯅꯈꯣꯏꯒꯤ ꯕꯕꯥꯒꯤ ꯅꯨꯡꯁꯤꯔꯕ ꯊꯧꯒꯜꯂꯣꯟ ꯋꯥꯈꯜꯗꯣ ꯀꯅꯥꯗ ꯂꯩꯔꯅꯤ? ꯅꯈꯣꯏꯉꯣꯟꯗ ꯈꯛꯇ ꯂꯩꯔꯅꯦꯕ꯫ ꯅꯈꯣꯏ 10ꯗ ꯂꯩꯔꯅꯦꯕ ꯃꯥ ꯍꯨꯟꯗꯣꯛꯈ꯭ꯔꯒꯗꯤ꯫ ꯁꯤꯅꯤ ꯍꯥꯏꯔꯤꯁꯤ꯫ ꯋꯇꯀꯨꯅꯨ, ꯑꯃꯁꯨꯡ ꯅꯈꯣꯏ ꯑꯣꯏꯒꯅꯤ, ꯃꯤꯟ ꯕꯥꯗꯤꯍꯤ, ꯌꯨꯁꯨꯐ ꯍꯥꯠꯈ꯭ꯔꯕ ꯅꯠꯇ꯭ꯔꯒ ꯊꯥꯗꯣꯛꯈ꯭ꯔ ꯂꯪꯊꯣꯛꯈ꯭ꯔꯕꯒꯤ ꯃꯇꯨꯡꯗꯗꯤ, ꯀꯧꯃꯟ ꯁꯥꯂꯤꯍꯤꯟ, ꯑꯐꯕ ꯀꯧꯝ, ꯑꯐꯕ ꯀꯥꯡꯕꯨ ꯑꯣꯏꯗꯅ ꯅꯈꯣꯏ ꯑꯣꯏꯔꯅꯦꯕ꯫ ꯍꯥꯏꯗꯤ ꯁꯥꯟꯇꯤ ꯐꯪꯅ ꯅꯨꯡꯉꯥꯏꯅ ꯂꯩꯔꯅꯤ ꯍꯥꯏꯕꯅꯤꯗ꯫ ꯅꯈꯣꯏ ꯅꯨꯡꯉꯥꯏꯅ ꯁꯥꯟꯇꯤ, ꯌꯨꯁꯨꯐꯁꯤ ꯍꯨꯟꯗꯣꯛꯈ꯭ꯔꯕꯀꯣ, ꯌꯨꯁꯨꯐ ꯍꯨꯟꯗꯣꯛꯈ꯭ꯔꯕ ꯃꯇꯨꯡꯗꯗꯤ ꯅꯈꯣꯏꯁꯤꯡꯁꯤ ꯄꯨꯔꯥ ꯏꯪꯅ ꯆꯤꯛꯅ ꯁꯥꯟꯇꯤ ꯑꯣꯏꯅ ꯂꯩꯔꯅꯤ, ꯋꯥꯈꯜ ꯂꯩꯇꯥꯅ ꯂꯩꯔꯅꯤ ꯍꯥꯏꯕ ꯃꯨꯔꯥꯗ ꯑꯣꯏꯕ ꯌꯥꯏ ꯍꯥꯏꯔꯤ ꯃꯨꯐꯁꯤꯔꯤꯟ ꯈꯔꯅ꯫ ꯕꯥꯖ ꯃꯨꯐꯁꯤꯔꯤꯟ ꯈꯔꯅ ꯀꯔꯤ ꯍꯥꯏꯔꯤ? ꯌꯨꯁꯨꯐ ꯍꯥꯠꯈ꯭ꯔꯕꯒꯤ, ꯌꯨꯁꯨꯐ ꯇꯥꯟꯊꯣꯛꯈ꯭ꯔꯕꯒꯤ ꯃꯇꯨꯡꯗꯗꯤ ꯅꯈꯣꯏ ꯀꯣꯟꯅꯊꯪꯗ ꯇꯧꯕꯥ ꯇꯤꯂꯥ ꯇꯧꯔꯒ ꯅꯈꯣꯏꯒꯤ ꯕꯥꯞ ꯌꯥꯀꯨꯕ, ꯃꯈꯣꯏꯒꯤ ꯃꯄꯥ ꯌꯥꯀꯨꯕ ꯅꯕꯤꯗꯨꯗ ꯂꯥꯜꯂꯦ ꯍꯥꯏꯖꯔꯒ ꯃꯍꯥꯛꯄꯨ ꯇꯧꯕꯥ ꯏꯁꯇꯤꯒꯐꯥꯔ ꯇꯧꯍꯜꯂꯒ ꯅꯈꯣꯏ ꯑꯐꯕ ꯁꯥꯂꯤꯍꯤꯟ ꯅꯦꯛ ꯕꯟꯗꯥ ꯀꯣꯟꯅ ꯑꯣꯏꯔꯛꯑꯁꯨ ꯌꯥꯏ ꯍꯥꯏꯕ ꯃꯨꯔꯥꯗꯅꯤ ꯍꯥꯏꯔꯤ ꯕꯥꯖ ꯈꯔꯅ꯫ ꯑꯥꯌꯥꯠꯁꯤꯒꯤ ꯃꯨꯔꯥꯗꯁꯤ ꯄꯤꯔꯤꯕ ꯇꯣꯉꯥꯟ ꯇꯣꯉꯥꯟꯅ꯫ ꯑꯃꯅ ꯀꯔꯤ ꯍꯥꯏꯔꯤ? ꯋꯥ ꯇꯀꯨꯅꯨ, ꯅꯈꯣꯏ ꯑꯣꯏꯒꯅꯤ, ꯃꯤꯟ ꯕꯥꯗꯤꯍꯤ, ꯌꯨꯁꯨꯐꯀꯤ ꯃꯇꯨꯡꯗ, ꯌꯨꯁꯨꯐ ꯂꯩꯇ꯭ꯔꯕꯒꯤ ꯃꯇꯨꯡꯗ, ꯀꯧꯃꯟ ꯁꯥꯂꯤꯍꯤꯟ, ꯑꯐꯕ ꯀꯥꯡꯕꯨ ꯑꯣꯏꯅꯩ꯫ ꯑꯐꯕ ꯀꯥꯡꯕꯨ ꯑꯣꯏꯅꯤ ꯍꯥꯏꯔꯁꯤ, ꯌꯨꯁꯨꯐ ꯂꯩꯇ꯭ꯔ ꯃꯇꯨꯡꯗ ꯑꯐꯕ ꯀꯥꯡꯕꯨ ꯑꯣꯏꯅꯤ ꯍꯥꯏꯔꯁꯤ ꯀꯔꯤ ꯃꯨꯔꯥꯗꯅꯣ ꯍꯥꯏꯕꯅꯦꯕ ꯌꯦꯠꯅꯔꯤꯁꯤ꯫ ꯃꯨꯐꯁꯤꯔꯤꯟ ꯈꯔꯅ ꯍꯥꯏꯔꯤ, ꯌꯨꯁꯨꯐ ꯂꯩꯇ꯭ꯔ ꯃꯇꯨꯡꯗ ꯑꯐꯕ ꯀꯥꯡꯕꯨ ꯍꯥꯏꯕꯗꯨ ꯅꯈꯣꯏ ꯑꯣꯏꯔꯒꯅꯤ ꯍꯥꯏꯕꯒꯤ ꯃꯇꯂꯕꯇꯤ ꯅꯈꯣꯏ ꯃꯥ ꯂꯩꯇ꯭ꯔꯗꯤ ꯅꯈꯣꯏ ꯁꯥꯟꯇꯤ ꯑꯣꯏꯅ ꯅꯨꯡꯉꯥꯏꯅ ꯂꯩꯔꯅꯤ ꯍꯥꯏꯕꯅꯤ꯫ ꯁꯤꯅꯤ ꯕꯥꯖ ꯈꯔꯅ ꯍꯥꯏꯔꯤꯁꯤꯅ꯫ ꯕꯥꯖ ꯃꯨꯐꯁꯤꯔꯤꯟ ꯈꯔꯅ ꯍꯥꯏꯔꯤꯁꯤꯅ, ꯃꯍꯥꯛꯄꯨ ꯅꯈꯣꯏꯅ ꯍꯥꯠꯈꯤꯕ ꯅꯠꯇ꯭ꯔꯒꯅ ꯂꯪꯊꯣꯛꯈꯤꯕ ꯍꯥꯏꯕꯁꯦ ꯖꯨꯔꯨꯝꯅꯤ, ꯒꯨꯅꯥꯅꯦꯕ꯫ ꯑꯗꯨꯒꯤ ꯒꯨꯅꯥꯗꯨꯒꯤ ꯇꯧꯕꯥ ꯏꯁꯇꯤꯒꯐꯥꯔ ꯇꯧꯍꯜꯂꯒ ꯅꯠꯇ꯭ꯔꯒ ꯇꯧꯔꯒ ꯅꯈꯣꯏ ꯀꯣꯟꯅ ꯑꯃꯨꯛꯀ ꯑꯐꯕ ꯑꯣꯏꯔꯛꯄ ꯌꯥꯏ ꯍꯥꯏꯕꯅꯤ ꯍꯥꯏꯔꯤ ꯕꯥꯖ ꯈꯔꯅ꯫ ꯑꯅꯤꯃꯛꯁꯤ ꯂꯥꯟꯗꯦꯀꯣ꯫ ꯂꯣꯏꯅ ꯃꯥꯏ ꯃꯥꯏ ꯃꯐꯝꯗ ꯂꯣꯏ ꯆꯨꯝꯃꯦ꯫ ꯅꯈꯣꯏ ꯑꯐꯕ ꯑꯣꯏꯔꯛꯀꯅꯤ ꯍꯥꯏꯁꯤ ꯃꯨꯔꯥꯗꯁꯤ꯫ قال قائل منهم لا تقتلوا يوسف وألقوه في غيابة الجب يلتقطه بعض السيارة إن كنتم فاعلين. قال قائل، ꯃꯆꯤꯟ ꯃꯅꯥꯎ 10ꯁꯤꯒꯤ ꯃꯅꯨꯡꯗꯒꯤ ꯍꯥꯏꯔꯛꯏ ꯑꯃꯅ, ꯀꯥꯂꯥ ꯍꯥꯏꯔꯛꯏ, ꯍꯥꯏꯅꯦꯋꯥꯂꯥ ꯑꯃꯅ, ꯃꯤꯟꯍꯨꯝ, ꯃꯆꯤꯟ ꯃꯅꯥꯎ 10ꯗꯨꯒꯤ ꯃꯅꯨꯡꯗꯒꯤ, ꯀꯍꯅꯦꯋꯥꯂꯥ ꯑꯃꯅ, ꯃꯈꯣꯏꯒꯤ ꯃꯅꯨꯡꯗꯒꯤ, ꯃꯈꯣꯏꯒꯤ ꯃꯅꯨꯡꯗꯒꯤ ꯕꯣꯜꯅꯦꯋꯥꯂꯥ ꯑꯃꯅ ꯑꯃꯨꯛꯀ ꯃꯔꯛꯇꯒꯤ ꯍꯥꯏꯔꯛꯏꯅꯦꯕ꯫ ꯑꯍꯥꯟꯕ ꯑꯃꯅ ꯃꯣꯠ ꯄꯤꯈ꯭ꯔꯦꯗꯅ, ꯍꯥꯠꯂꯨ ꯅꯠꯇ꯭ꯔꯒ ꯍꯨꯟꯗꯣꯛꯈ꯭ꯔꯣ ꯍꯥꯏꯅ, ꯑꯗꯨ ꯑꯣꯏꯔꯗꯤ ꯅꯄꯥꯅ ꯅꯈꯣꯏ ꯃꯔꯛꯇ ꯈꯜꯂꯅꯤ ꯀꯥ ꯍꯥꯏꯔꯤꯗꯅ꯫ ꯑꯗꯨꯒꯤ ꯃꯇꯨꯡ ꯑꯃꯅ ꯑꯃꯨꯛꯀ ꯍꯥꯏꯔꯛꯏ, ꯀꯔꯤꯅ ꯍꯥꯏꯔꯛꯏ? ꯃꯤꯅ ꯃꯈꯣꯏ ꯃꯅꯨꯡꯗ ꯑꯃꯅ ꯍꯥꯏ, "ꯂꯥ ꯇꯛꯇꯨꯂꯨ ꯌꯨꯁꯨꯐ", ꯍꯩ, ꯌꯨꯁꯨꯐ ꯍꯥꯠꯂꯣꯏꯁꯤ꯫ ꯂꯥ ꯇꯛꯇꯨꯂꯨ, ꯃꯠ ꯃꯥꯔꯣ, ꯃꯠ ꯃꯥꯔꯣ ꯌꯨꯁꯨꯐ ꯀꯣ, ꯁꯤꯅꯤ ꯍꯥꯏꯔꯤꯁꯤ꯫ ꯍꯥꯠꯂꯨꯅꯨ, ꯃꯔꯝꯗꯤ ꯍꯥꯠꯄ ꯍꯥꯏꯕꯁꯤ ꯒꯨꯅꯥꯍꯅꯦꯕ꯫ ꯍꯥꯠꯄ ꯍꯥꯏꯕꯁꯤ, ꯃꯤ ꯍꯥꯠꯄꯁꯤ ꯑꯆꯧꯕ ꯒꯨꯅꯥꯍꯅꯤ, ꯖꯨꯔꯨꯝꯅꯤ꯫ ꯑꯗꯨꯅ ꯍꯥꯠꯀꯅꯣꯕ꯫ ꯃꯤꯒꯤ ꯊꯋꯥꯏ ꯂꯧꯔꯣꯏꯁꯦ꯫ وألقوه, ꯑꯃꯁꯨꯡ ꯃꯍꯥꯛꯄꯨ ꯂꯪꯊꯈꯤꯁꯤꯅꯦ꯫ في غيابة, ꯑꯔꯨꯕ, ꯑꯁꯣꯡꯕ, ꯑꯃꯝꯕ꯫ ꯒꯌꯥꯕꯇꯤꯟ ꯍꯥꯏꯔꯤꯁꯤ ꯒꯥꯏꯕꯀꯤ ꯄ꯭ꯂꯨꯔꯦꯜꯅꯤ, ꯒꯌꯥꯕ ꯍꯥꯏꯔꯤꯁꯤ꯫ ꯒꯥꯏꯕꯀꯤ꯫ ꯒꯌꯥꯕ ꯍꯥꯏꯔꯤꯁꯤ ꯒꯥꯏꯕ ꯑꯣꯏꯈ꯭ꯔꯕ ꯑꯃꯝꯕ, ꯅꯠꯇ꯭ꯔꯒ ꯂꯨꯈ꯭ꯔꯁꯨ, ꯂꯨꯕꯅ ꯃꯔꯝ ꯑꯣꯏꯔꯒ ꯎꯗ꯭ꯔꯗꯤ ꯑꯗꯨꯁꯨ ꯒꯥꯏꯕ ꯀꯧꯏ꯫ ꯑꯗꯨꯅ ꯀꯔꯤ ꯍꯥꯏꯔꯦ? ꯑꯃꯝꯕ, ꯑꯔꯨꯕ꯫ ꯑꯃꯝꯕ, ꯑꯔꯨꯕ, ꯑꯁꯣꯡꯕ, ꯁꯣꯡꯉꯁꯨ ꯒꯥꯏꯕ ꯑꯣꯏꯔꯦ꯫ ꯑꯗꯨꯅ ꯃꯨꯐꯁꯤꯔꯤꯟ ꯀꯤꯔꯥꯝꯁꯤꯡꯅ ꯍꯥꯏꯔꯤ ꯃꯥꯏꯅꯥ ꯃꯈꯣꯏꯁꯤ ꯂꯣꯏ ꯌꯥꯍꯜꯂꯦ ꯑꯥꯔꯊ ꯍꯟꯕ꯫ ꯒꯌꯥꯕꯠꯀꯤ꯫ ꯑꯁꯣꯡꯕ, ꯑꯔꯨꯕ, ꯑꯃꯝꯕ, ꯖꯨꯕ꯭ꯕꯤ, ꯒꯨꯍꯥ ꯑꯃꯗ꯫ ꯒꯨꯍꯥ ꯑꯃ, ꯖꯨꯕ꯭ꯕꯤ ꯍꯥꯏꯁꯤ ꯒꯨꯍꯥ꯫ ꯀꯣ, ꯒꯨꯍꯥꯅꯦꯕ꯫ ꯒꯨꯍꯥ ꯑꯃꯗ ꯊꯥꯊꯈꯣ ꯃꯍꯥꯛꯄꯨ꯫ ꯍꯥꯠꯇꯤ ꯍꯥꯠꯂꯨꯅꯨ, ꯒꯨꯍꯥ ꯑꯃꯗ ꯊꯥꯊꯈꯣ꯫ ꯁꯤꯅꯤ ꯍꯥꯏꯔꯤꯁꯤ꯫ ꯒꯨꯍꯥ ꯑꯃꯗ ꯊꯥꯊꯈꯣ꯫ ꯃꯔꯝꯗꯤ ꯀꯦꯅꯥꯟ ꯍꯥꯏꯔꯤꯕ, ꯁꯥꯝꯒꯤ ꯀꯦꯅꯥꯟ ꯍꯥꯏꯔꯤꯕ ꯃꯐꯝꯁꯦ, ꯌꯥꯀꯨꯕ ꯑꯂꯩꯍꯤ ꯁꯂꯥꯝꯅ ꯂꯩꯔꯤꯕ, ꯌꯨꯁꯨꯐ ꯑꯂꯩꯍꯤ ꯁꯂꯥꯝ ꯃꯆꯤꯟ ꯃꯅꯥꯎ 10ꯅ ꯂꯩꯔꯤꯕ ꯃꯐꯝꯁꯤ ꯁꯥꯝꯒꯤ ꯀꯦꯅꯥꯟ ꯍꯥꯏꯔꯤꯕ ꯃꯐꯝꯁꯤꯗꯅꯤ꯫ ꯀꯦꯅꯥꯟ ꯍꯥꯏꯔꯤꯕ ꯃꯐꯝꯁꯤ ꯃꯇꯝꯗꯨꯗ ꯁꯥ ꯀꯩ ꯃꯔꯥꯡ ꯌꯥꯝꯅ ꯀꯥꯏ, ꯂꯤꯟ ꯕꯤꯆꯨ ꯌꯥꯝꯅ ꯀꯥꯏꯕ ꯖꯪꯒꯜꯅꯤ꯫ ꯍꯥꯏꯔꯤꯕ ꯖꯪꯒꯜ ꯑꯁꯤꯒꯤ ꯃꯅꯥꯛꯇ ꯃꯈꯣꯏꯒꯤ ꯕꯁꯇꯤꯁꯤꯗꯒꯤ ꯈꯔ ꯊꯥꯞꯅ ꯆꯠꯊꯣꯛꯑꯒ ꯖꯪꯒꯜ ꯑꯃꯗ, ꯑꯁꯣꯡꯕ ꯖꯪꯒꯜꯅꯤ꯫ ꯍꯥꯏꯔꯤꯕ ꯖꯪꯒꯜꯁꯤ ꯁꯥ ꯀꯩ ꯄꯤꯛ ꯊꯟꯅ ꯂꯩ꯫ ꯍꯥꯏꯔꯤꯕ ꯖꯪꯒꯜꯁꯤꯗ ꯑꯔꯤꯕ ꯄꯨꯔꯥꯅꯥ ꯒꯨꯍꯥ ꯑꯃ ꯂꯩ꯫ ꯍꯥꯏꯔꯤꯕ ꯒꯨꯍꯥ ꯑꯗꯨ ꯌꯥꯝꯅ ꯁꯣꯡꯉꯤ꯫ ꯇꯤꯡꯈꯪ ꯄꯥꯟꯕ ꯅꯥꯄꯤ ꯃꯣꯡꯁꯣꯡ ꯌꯥꯝꯅ ꯍꯧꯕ, ꯇꯤꯡꯈꯪ ꯇꯅ ꯄꯤꯛ ꯊꯟꯕ ꯃꯐꯝꯅꯤ꯫ ꯒꯨꯍꯥ ꯃꯅꯨꯡꯗꯁꯨ ꯅꯥꯄꯤ ꯁꯤꯡꯕꯤ, ꯇꯤꯡꯈꯪ ꯇꯤꯅꯥꯏꯅ ꯄꯩꯗꯅ ꯂꯩꯕ ꯃꯐꯝꯅꯤ꯫ ꯑꯗꯒꯤ ꯒꯨꯍꯥ ꯃꯅꯨꯡꯗꯨꯗ ꯕꯤꯆꯨ ꯂꯩ, ꯂꯤꯟ ꯂꯩ, ꯁꯥꯝ ꯂꯩ꯫ ꯊꯥꯊꯧ꯫ ꯑꯗꯨꯒ ꯃꯗꯨꯅ ꯆꯤꯛꯇꯅ ꯁꯤꯖꯈ꯭ꯔꯦꯗꯅ, ꯅꯈꯣꯏꯅ ꯌꯨꯁꯨꯐꯄꯨ ꯍꯥꯠꯂꯒ ꯁꯤꯍꯟꯒꯗꯕꯅꯤ ꯍꯥꯏꯔꯤꯗꯨ ꯅꯈꯣꯏꯒꯤ ꯅꯦꯠꯇꯨ ꯄꯨꯔꯥ ꯑꯣꯏꯔꯦ꯫ ꯑꯃꯅ ꯊꯦꯝꯃꯤꯁꯤ꯫ ꯍꯥꯠꯇꯤ ꯍꯥꯠꯂꯨꯅꯨ, ꯂꯪꯊꯣꯛꯈꯣ ꯍꯥꯏꯔꯤꯕ ꯅꯤꯄꯥꯁꯤꯅ ꯊꯦꯝꯃꯤꯃꯦꯕ꯫ ꯂꯪꯊꯣꯛꯈꯤꯕ ꯇꯥꯔꯒꯗꯤ ꯃꯅꯨꯡꯗ ꯂꯩꯔꯤꯕ ꯇꯤꯟ ꯀꯥꯡ ꯃꯌꯥꯝ ꯃꯍꯨ ꯄꯥꯟꯕꯗꯨꯅ ꯆꯤꯛꯇꯅ ꯁꯤꯖꯈ꯭ꯔꯦ, ꯅꯈꯣꯏꯒꯤ ꯑꯄꯥꯝꯕ ꯊꯨꯡꯉꯦ꯫ ꯀꯔꯤꯒꯨꯝꯕ ꯆꯤꯛꯍꯧꯗ꯭ꯔꯒꯅ ꯍꯤꯡꯉꯦꯅ ꯈꯜꯂꯣ, ꯃꯨꯁꯥꯐꯤꯔ ꯂꯩ, ꯂꯝꯕꯤ ꯃꯄꯥꯟꯅꯤꯅ ꯃꯨꯁꯥꯐꯤꯔ ꯂꯥꯛꯄ ꯀꯥꯡꯕꯨꯅ ꯏꯁꯤꯡꯒꯤ ꯗꯔꯀꯥꯔ ꯑꯣꯏꯔꯛꯇꯅ ꯂꯝꯁꯥꯡ ꯂꯥꯛꯄꯒꯤ ꯎꯠ ꯄꯤꯊꯛꯅꯅꯕ, ꯃꯈꯣꯏꯅ ꯁꯤꯖꯤꯟꯅꯅꯕ ꯃꯨꯁꯥꯐꯤꯔ ꯀꯥꯡꯕꯨꯗꯨꯅ ꯏꯁꯤꯡ ꯁꯣꯛꯄ ꯀꯥꯟꯗ ꯌꯥꯎꯖꯔꯛꯀꯅꯤ꯫ ꯌꯥꯎꯖꯔꯛꯑꯒꯅ ꯃꯨꯁꯥꯐꯤꯔ ꯀꯥꯡꯕꯨꯗꯨꯅ ꯃꯥꯒꯤ ꯃꯥꯒꯤ ꯃꯐꯝꯗꯨꯗ, ꯖꯒꯥꯗꯨꯗ ꯄꯨꯖꯈꯤꯅꯤ꯫ ꯑꯗꯨ ꯑꯣꯏꯔꯗꯤ ꯑꯩꯈꯣꯏꯒꯤ ꯂꯩꯄꯥꯛꯇ ꯂꯩꯇ꯭ꯔꯕꯅꯤꯅ ꯑꯩꯈꯣꯏ ꯁꯥꯟꯇꯤ ꯑꯣꯏꯔꯦ꯫ ꯍꯤꯡꯉꯦ, ꯑꯩꯈꯣꯏꯒꯤ ꯂꯩꯄꯥꯛꯇ ꯂꯩꯔꯔꯣꯏ꯫ ꯁꯤꯈ꯭ꯔꯦ, ꯅꯈꯣꯏꯒꯤ ꯑꯄꯥꯝꯕ ꯊꯨꯡꯉꯦ꯫ ꯈꯔ ꯀꯣꯛ ꯂꯩꯕ ꯃꯌꯥꯝꯕ ꯑꯍꯟ ꯌꯍꯨꯗꯥꯁꯤꯅꯅꯦ ꯄꯤꯔꯤꯕ ꯔꯥꯏꯁꯦ꯫ ꯔꯥꯏ ꯄꯤꯔꯛꯏ꯫ ꯔꯥꯏ ꯄꯤꯔꯤꯁꯤ꯫ ꯀꯣ? وألقوه في غيابة الجب, ꯂꯪꯊꯈꯣ ꯌꯨꯁꯨꯐꯄꯨ في غيابة الجب, ꯑꯁꯣꯡꯕ ꯑꯃꯝꯕ, ꯅꯠꯇ꯭ꯔꯥ? ꯑꯔꯨꯕ ꯒꯨꯍꯥ ꯑꯃꯗ꯫ ꯇꯥꯔꯤꯈꯀꯤ ꯔꯋꯥꯌꯠꯇ ꯑꯁꯨꯝꯅ ꯂꯥꯛꯏ, ꯖꯈꯤꯔꯥꯇꯦ ꯃꯥꯂꯨꯃꯥꯠꯀꯤꯗ ꯑꯁꯨꯃꯥꯏꯅ ꯂꯥꯛꯏ ꯔꯋꯥꯌꯠ ꯑꯃ꯫ ꯀꯔꯤꯅ ꯂꯥꯛꯏ ꯍꯥꯏ ꯃꯇꯝꯗ, ꯌꯨꯁꯨꯐ ꯑꯂꯩꯍꯤ ꯁꯂꯥꯇꯨ ꯋꯁꯁꯂꯥꯝꯕꯨ ꯊꯥꯊꯔꯤꯕ ꯒꯨꯍꯥ ꯑꯗꯨ ꯐꯨꯠ 70 ꯂꯨꯏꯌꯦꯅ꯫ ꯐꯨꯠ 70 ꯂꯨꯕ ꯒꯨꯍꯥꯅꯦ꯫ ꯖꯈꯤꯔꯥꯏ ꯃꯥꯂꯨꯃꯥꯠꯇ ꯌꯥꯎꯏ꯫ ꯂꯥꯏꯔꯤꯛ ꯃꯃꯤꯡꯅꯤ ꯖꯈꯤꯔꯥꯏ ꯃꯥꯂꯨꯃꯥꯠ꯫ ꯑꯗꯨꯗ ꯑꯁꯨꯝꯅ ꯏꯔꯤ, ꯐꯨꯠ 70 ꯂꯨꯏꯌꯦꯅ꯫ ꯃꯍꯥꯛ ꯅꯨꯃꯤꯠ 6ꯅꯤ ꯂꯩꯈꯤꯕꯅꯦ, ꯇꯐꯁꯤꯔ ꯃꯥꯔꯤꯐꯨꯜ ꯀꯨꯔꯥꯟꯅ ꯍꯥꯏꯔꯤ, ꯅꯨꯃꯤꯠ 6ꯅꯤ ꯒꯨꯍꯥꯗꯨꯒꯤ ꯃꯅꯨꯡꯗ ꯂꯩꯌꯦꯅ꯫ ꯃꯌꯥꯝꯕꯁꯤꯡ ꯑꯗꯨꯅ ꯁꯤꯒꯤ ꯔꯥꯏꯁꯤ ꯋꯥ ꯂꯪꯊꯈꯣ ꯍꯥꯏꯔꯦꯗꯅ, ꯌꯜꯇꯀꯤꯠꯍꯨ, ꯃꯍꯥꯛ ꯑꯁꯤ ꯂꯧꯈꯠꯆꯈꯤꯅꯤ, ꯌꯜꯇꯀꯤꯠ ꯃꯥꯏꯅ ꯈꯨꯝꯒꯠꯆꯈꯤꯅꯤ ꯃꯍꯥꯛꯄꯨ꯫ ꯕꯥꯖꯨ ꯁꯩꯌꯥꯔꯥ, ꯕꯥꯖ ꯃꯨꯁꯥꯐꯤꯔ ꯈꯔꯅ, ꯃꯨꯁꯥꯐꯤꯔꯁꯤꯡꯅ ꯂꯥꯛꯄꯗ ꯊꯦꯡꯅꯗꯅ ꯂꯧꯈꯠꯈ꯭ꯔꯒꯅ ꯂꯧꯈꯠꯆꯈ꯭ꯔꯦ꯫ ꯏꯟ ꯀꯨꯟꯇꯨꯝ ꯐꯥꯏꯂꯤꯟ, ꯏꯟ ꯀꯔꯤꯒꯨꯝꯕ ꯀꯨꯟꯇꯨꯝ ꯅꯈꯣꯏꯅ ꯐꯥꯏꯂꯤꯟ ꯇꯧꯒꯦ ꯍꯥꯏꯔꯒꯗꯤ ꯑꯁꯨꯃꯥꯏꯅ ꯇꯧ꯫ ꯏꯟ ꯀꯨꯟꯇꯨꯝ ꯐꯥꯏꯂꯤꯟ, ꯀꯔꯤꯒꯨꯝꯕ ꯅꯈꯣꯏꯅ ꯇꯧꯒꯦ ꯍꯥꯏꯔꯒꯗꯤ ꯌꯨꯁꯨꯐꯀꯤ ꯃꯔꯝꯗ ꯁꯨꯃꯥꯏꯅ ꯇꯧ, ꯒꯨꯍꯥꯗ ꯂꯪꯊꯧ, ꯍꯥꯠꯄꯗꯤ ꯍꯥꯠꯀꯅꯨ ꯁꯤꯅꯤ ꯍꯥꯏꯔꯤꯁꯤ꯫ ꯀꯔꯤꯒꯨꯝꯕ ꯁꯤꯗ ꯇꯥꯔꯒꯁꯨ ꯌꯜꯇꯀꯤꯠꯍꯨ ꯕꯥꯖꯨ ꯁꯩꯌꯥꯔꯥ, ꯃꯍꯥꯛꯄꯨ ꯈꯨꯝꯒꯠꯂꯒ ꯄꯨꯖꯈꯤꯅꯤ ꯕꯥꯖꯨ ꯁꯩꯌꯥꯔꯥ, ꯃꯨꯁꯥꯐꯤꯔꯁꯤꯡꯅ, ꯃꯨꯁꯥꯐꯤꯔ ꯂꯥꯛꯄ ꯃꯇꯝꯗ꯫ ꯌꯜꯇꯀꯤꯠ ꯂꯨꯀꯨꯇꯥ, ꯂꯨꯀꯨꯇꯥ ꯃꯥꯏꯅ ꯑꯇꯥꯕ, ꯐ꯭ꯔꯤꯗ ꯐꯪꯕ ꯑꯈꯨꯟꯕ, ꯑꯗꯨꯕꯨ ꯂꯨꯀꯨꯇꯥ ꯀꯧꯏ꯫ ꯂꯨꯀꯨꯇꯥ ꯍꯥꯏꯔꯒꯅ ꯊꯋꯥꯏ ꯄꯥꯟꯗꯕ ꯄꯣꯠ ꯑꯃ ꯇꯥꯔꯝꯃꯦꯅꯦ, ꯑꯗꯨ ꯈꯨꯜꯂꯦꯅꯦ, ꯑꯗꯨꯒꯗꯤ ꯂꯨꯀꯨꯇꯥ ꯀꯧꯒꯅꯤ꯫ ꯊꯋꯥꯏ ꯄꯥꯟꯕ ꯄꯣꯠ ꯑꯣꯏꯔꯒꯅ ꯂꯀꯤꯠ ꯀꯧꯒꯅꯤ, ꯂꯀꯤꯠ ꯀꯧꯒꯅꯦꯕ꯫ ꯂꯨꯛꯇꯥꯗꯒꯤ ꯂꯀꯤꯠ ꯂꯥꯛꯀꯅꯤ꯫ ꯂꯨꯛꯇꯥ ꯍꯥꯏꯕꯗꯤ ꯊꯋꯥꯏ ꯄꯥꯟꯗꯕ ꯄꯣꯠ ꯑꯃ ꯇꯥꯔꯝꯕꯁꯦ ꯐ꯭ꯔꯤꯗ ꯏꯋꯥ ꯋꯥꯗꯅ ꯈꯨꯟꯕꯁꯤꯕꯨ ꯂꯨꯛꯇꯥ ꯀꯧꯋꯦꯕ꯫ ꯂꯀꯤꯠ ꯍꯥꯏꯔꯒꯅ ꯊꯋꯥꯏ ꯄꯥꯟꯕ ꯄꯣꯠ꯫ ꯌꯜꯇꯀꯤꯠꯁꯤ ꯂꯀꯤꯠꯇꯒꯤ ꯂꯥꯛꯄꯅꯤ, ꯊꯋꯥꯏ ꯄꯥꯟꯕ ꯄꯣꯠꯇ ꯁꯤꯖꯤꯟꯅꯅꯦꯕ꯫ ꯀꯔꯤꯒꯤ? ꯂꯀꯤꯠ ꯍꯥꯏꯗꯤ ꯊꯋꯥꯏ ꯄꯥꯟꯕ ꯄꯣꯠꯇ ꯁꯤꯖꯤꯟꯅꯩ ꯃꯔꯝꯗꯨꯅ ꯃꯥꯁꯤ ꯂꯀꯤꯠꯇꯒꯤ ꯂꯥꯛꯄꯅꯤ ꯍꯥꯏꯅꯦꯕ ꯌꯜꯇꯀꯤꯠꯁꯤ꯫ ꯋꯥꯔꯗꯁꯤ ꯁꯦꯝꯗꯣꯔꯛꯏꯁꯤ ꯒ꯭ꯔꯥꯃꯥꯔꯒꯤ ꯃꯇꯨꯡ ꯏꯟꯅ꯫ ꯃꯔꯝꯗꯤ ꯌꯨꯁꯨꯐ ꯊꯋꯥꯏ ꯄꯥꯟꯕ ꯄꯣꯠꯅꯦꯕ, ꯖꯤꯕꯅꯦꯕ꯫ ꯊꯋꯥꯏ ꯄꯥꯟꯕ ꯄꯣꯠ ꯑꯃ ꯈꯨꯟꯕ ꯇꯥꯔꯒꯗꯤ ꯌꯜꯇꯀꯤꯠꯁꯤ ꯂꯀꯤꯠꯇ ꯁꯤꯖꯤꯟꯅꯅꯦꯕ꯫ ꯑꯗꯨ ꯍꯧꯖꯤꯛ ꯌꯨꯁꯨꯐ ꯑꯂꯩꯍꯤ ꯁꯂꯥꯇꯨ ꯋꯁꯂꯥꯝ ꯃꯔꯝꯗ ꯂꯀꯤꯠ ꯍꯥꯏꯔꯤ ꯈꯨꯟꯕ ꯍꯥꯏꯅ꯫ ꯂꯀꯤꯠꯀꯤ ꯑꯥꯔꯊꯁꯤ ꯀꯔꯤ ꯍꯥꯏ ꯀꯥꯟꯗ ꯁꯨꯛꯋꯥ ꯋꯥꯗꯅ ꯑꯔꯦꯝꯕꯗ ꯐ꯭ꯔꯤꯗ ꯄꯣꯠ ꯑꯃ ꯈꯨꯟꯕꯗꯨꯅꯦꯕ꯫ ꯈꯨꯟꯕ ꯄꯣꯠꯁꯤꯒꯤ ꯃꯁꯂꯥꯁꯤ ꯀꯔꯤꯅ ꯂꯥꯛꯏ? ꯈꯨꯟꯕ ꯄꯣꯠꯀꯤ ꯃꯁꯂꯥꯁꯦ, ꯈꯨꯜꯂꯤꯕ ꯄꯣꯠꯁꯤ ꯑꯩꯉꯣꯟꯗ ꯄꯥꯡꯒꯜꯁꯨ ꯂꯩꯇ꯭ꯔꯦ, ꯁꯛꯇꯤꯁꯨ ꯂꯩꯇ꯭ꯔꯦ, ꯊꯥꯁꯨ ꯊꯥꯖꯗ꯭ꯔꯦ, ꯎꯝꯃꯤꯠ ꯂꯩꯇ꯭ꯔꯦ, ꯑꯩꯅ ꯃꯄꯨ ꯊꯤꯕ ꯐꯪꯒꯅꯤ ꯍꯥꯏꯕ ꯈꯪ ꯉꯝꯗ꯭ꯔꯦ ꯑꯩꯅ꯫ ꯃꯔꯝꯗꯤ ꯕꯖꯥꯔꯗ ꯑꯩꯅ ꯄꯣꯠ ꯑꯃ ꯈꯨꯟꯕ ꯇꯥꯔꯒꯗꯤ ꯑꯩ ꯃꯄꯨꯁꯤ ꯀꯅꯥꯗꯅꯣ ꯑꯩꯅ ꯍꯥꯏꯗꯣꯔꯤꯁꯤ? ꯍꯥ? ꯊꯥꯖꯕ ꯂꯩꯇ꯭ꯔꯦ, ꯎꯝꯃꯤꯠ ꯂꯩꯇ꯭ꯔꯦꯕ꯫ ꯑꯁꯤꯒꯨꯝꯕ ꯃꯐꯝꯗ ꯑꯩꯅ ꯄꯣꯠ ꯑꯃ ꯐꯪꯕ ꯇꯥꯔꯕꯗꯤ ꯍꯥꯏꯔꯤꯕ ꯄꯣꯠ ꯑꯗꯨ ꯑꯩꯅ ꯊꯥꯖꯕꯒꯤ ꯂꯦꯚꯦꯜꯗ ꯉꯥꯏꯕ ꯇꯥꯏ꯫ ꯃꯇꯝ, ꯃꯨꯗꯠ꯫ ꯃꯨꯗꯠ ꯃꯇꯝ ꯉꯥꯏꯅꯦꯕ ꯑꯩꯅ ꯊꯥꯖꯕꯒꯤ ꯂꯦꯚꯦꯜꯗ꯫ ꯑꯩ ꯅꯨꯃꯤꯠ 7ꯅꯤ ꯉꯥꯏꯒꯦꯔꯥ, 3ꯅꯤ ꯉꯥꯏꯒꯦꯔꯥ, ꯅꯨꯃꯤꯠ 40ꯅꯤ ꯉꯥꯏꯒꯦꯔꯥ, 3 ꯆꯤꯜꯂꯥ ꯉꯥꯏꯒꯦꯔꯥ, ꯊꯥ 3 ꯉꯥꯏꯒꯦꯔꯥ, ꯑꯩꯒꯤ ꯌꯀꯤꯟꯅ ꯊꯥꯖꯕꯒꯤ ꯃꯇꯨꯡ ꯏꯟꯅ ꯉꯥꯏꯔꯅꯤ ꯑꯩꯅ꯫ ꯉꯥꯏꯔꯅꯦꯕ꯫ ꯉꯥꯏꯔ ꯃꯇꯨꯡꯗ ꯂꯥꯛꯇ꯭ꯔꯦ꯫ ꯂꯥꯛꯇꯕ ꯇꯥꯔꯒꯗꯤ ꯐꯪꯉꯤꯕ ꯄꯣꯠ ꯑꯗꯨ ꯁꯤꯖꯤꯟꯅꯕ ꯌꯥꯕ ꯃꯤꯅꯤ ꯑꯩꯁꯤ, ꯍꯥꯏꯗꯤ ꯐꯀꯤꯔꯅꯤ, ꯒꯔꯤꯕꯅꯤ, ꯃꯤꯁꯀꯤꯟꯅꯤ ꯑꯩꯁꯤ ꯍꯥꯏꯕꯆꯤꯡꯕ ꯑꯩꯉꯣꯟꯗ ꯊꯥꯖꯕ ꯂꯩꯔꯦ, ꯑꯩꯁꯤ ꯃꯇꯤꯛ ꯆꯥꯔꯦ, ꯑꯩꯁꯤ ꯑꯈꯨꯟꯕ ꯄꯣꯠ ꯃꯤꯒꯤ ꯃꯥꯟ ꯑꯃꯥꯅꯠ ꯁꯤꯖꯤꯟꯅꯕꯗ ꯖꯥꯏꯖ ꯑꯣꯏꯕ ꯃꯤꯅꯤ ꯑꯩꯁꯤ, ꯏꯅꯥꯛ ꯈꯨꯟꯗꯦ, ꯁꯥꯍꯤꯕ ꯖꯀꯥꯠ ꯄꯤꯕ ꯉꯝꯕ ꯃꯤ ꯅꯠꯇꯦ ꯑꯩꯍꯥꯛꯁꯤ, ꯀꯨꯔꯕꯥꯅꯤ ꯇꯧꯕ ꯉꯝꯕ ꯃꯤ ꯅꯠꯇꯦ ꯑꯩꯍꯥꯛꯁꯤ, ꯑꯩ ꯁꯤꯖꯤꯟꯅꯕ ꯍꯛ ꯂꯩꯔꯦ, ꯖꯥꯏꯖ ꯑꯣꯏꯔꯦ ꯍꯥꯏꯕꯒꯤ ꯃꯁꯂꯥ ꯃꯁꯥꯅ ꯈꯪꯖꯔꯒꯗꯤ, ꯑꯗꯨꯒꯤ ꯃꯇꯨꯡ ꯏꯟꯅ ꯃꯍꯥꯛꯅ ꯁꯤꯖꯤꯟꯅꯕ ꯌꯥꯔꯦꯅ ꯈꯜꯂꯒꯅ ꯃꯁꯥ ꯁꯤꯖꯤꯟꯅꯕ ꯌꯥꯏ, ꯃꯥꯅ ꯈꯔꯁ ꯇꯧꯕ ꯌꯥꯏ꯫ ꯃꯥꯅ ꯑꯗꯨ ꯁꯤꯖꯤꯟꯅꯕ ꯌꯥꯗꯕ ꯃꯤ ꯑꯣꯏꯕ ꯇꯥꯔꯒꯗꯤ ꯐꯪꯉꯤꯕ ꯄꯣꯠꯇꯨ ꯁꯗꯀꯥ ꯄꯤꯊꯣꯛꯈꯤꯅꯦꯕ ꯑꯇꯣꯞꯄ ꯌꯇꯤꯝ ꯃꯤꯁꯀꯤꯟ ꯑꯃꯗ꯫ ꯌꯇꯤꯝ ꯃꯤꯁꯀꯤꯟ ꯑꯃꯗ ꯁꯗꯀꯥ ꯄꯤꯊꯣꯛꯈꯤꯒꯅꯦꯕ ꯃꯍꯥꯛꯅ꯫ ꯑꯐꯪꯕ ꯄꯣꯠꯁꯤꯒꯤ ꯃꯁꯂꯥꯁꯦ ꯉꯥꯏꯒꯗꯕꯅꯦꯕ, ꯏꯟꯇꯖꯥꯔ ꯇꯧꯔꯒ ꯊꯝꯒꯗꯕꯅꯦꯕ꯫ ꯍꯦꯛꯇ ꯐꯪꯉꯛꯄꯒ ꯑꯩꯅ ꯁꯤꯖꯤꯟꯅꯕ ꯌꯥꯗꯦꯕ꯫ ꯐꯪꯉꯛꯄꯒ ꯑꯩꯅ ꯍꯦꯛꯇ ꯁꯤꯖꯤꯟꯅꯕ ꯌꯥꯗꯦꯕ꯫ ꯀꯔꯤꯒꯨꯝꯕ ꯑꯩꯅ ꯁꯤꯖꯤꯟꯅꯗꯣꯛꯈ꯭ꯔꯦꯅꯦ, ꯁꯤꯖꯤꯟꯅꯈ꯭ꯔꯕꯒꯤ ꯃꯇꯨꯡꯗ ꯑꯅꯛꯄ ꯃꯤ ꯑꯣꯏꯔꯝꯃꯣꯅꯦ, ꯄꯣꯠꯁꯤꯒꯤ ꯃꯄꯨꯁꯦ ꯑꯅꯛꯄ ꯃꯤ ꯑꯣꯏꯔꯝꯃꯣꯕ, ꯄꯥꯎ ꯇꯥꯈ꯭ꯔꯦ ꯃꯥꯅ, ꯁꯤꯔꯥꯖ ꯃꯧꯔꯨꯕꯤꯅ ꯈꯨꯟꯈ꯭ꯔꯦꯅ꯫ ꯅꯛꯅꯕꯗꯒꯤ ꯄꯣꯠꯇꯨ ꯁꯤꯔꯥꯖ ꯃꯧꯔꯨꯕꯤꯅ ꯐꯪꯉꯦꯅ ꯇꯥꯗꯅ ꯃꯥ ꯂꯥꯛꯑꯦꯅ ꯑꯅꯛꯄ ꯃꯤ ꯑꯣꯏꯗꯅ꯫ ꯂꯥꯛꯇꯅ ꯑꯩꯉꯣꯟꯗ ꯄꯣꯠꯇꯨ ꯊꯧꯔꯨꯔꯦ, ꯑꯩꯗꯤ ꯄꯣꯠꯇꯨ ꯁꯤꯖꯤꯟꯅꯗꯣꯛꯈ꯭ꯔꯦ, ꯅꯠꯇ꯭ꯔꯒ ꯁꯗꯀꯥ ꯇꯧꯊꯣꯛꯈ꯭ꯔꯦ ꯑꯩꯅ, ꯍꯧꯖꯤꯛ ꯑꯩꯉꯣꯟꯗ ꯂꯥꯛꯑꯦ, ꯑꯗꯨ ꯑꯣꯏꯔꯗꯤ ꯄꯣꯠꯇꯣ ꯑꯩꯅ ꯁꯤꯡꯒꯅꯦꯕ꯫ ꯏꯃꯥꯟ ꯋꯥꯂꯥ, ꯑꯁꯦꯡꯕ ꯃꯁꯂꯥꯒꯤ ꯑꯣꯏꯅꯗꯤ꯫ ꯀꯔꯤ? ꯅꯪꯒꯤ ꯄꯣꯠꯅꯦ ꯀꯅꯥ ꯈꯪꯕ? ꯅꯪ ꯅꯃꯤꯡ ꯊꯥꯕꯁꯨ ꯅꯠꯇꯦ꯫ ꯑꯐꯪꯕꯅꯤ ꯑꯩꯈꯣꯏꯗꯤ, ꯐꯪꯉꯦ, ꯐꯪꯉꯦꯗꯤ ꯈꯨꯜꯂꯦ, ꯈꯨꯜꯂꯗꯤ ꯁꯤꯖꯤꯟꯅꯔꯦ꯫ ꯅꯪ ꯀꯩꯗꯧꯒꯦ ꯍꯥꯏꯔꯤꯕ? ꯑꯩ ꯈꯠꯅꯔꯣꯏꯕ꯫ ꯁꯤꯡꯉꯣ ꯍꯥꯏꯔꯗꯤ ꯄꯤꯈꯤꯅꯦꯕ ꯃꯤꯒꯤ ꯑꯃꯥꯅꯠꯇꯨ꯫ ꯑꯗꯨꯒ ꯉꯁꯥꯏ ꯄꯤꯈ꯭ꯔꯤꯗꯨꯅ ꯑꯩꯒꯤ ꯑꯣꯏꯍꯧꯔꯅꯤ ꯁꯋꯥꯕꯇꯣ, ꯁꯗꯀꯥ ꯄꯤꯈ꯭ꯔꯤꯗꯨ꯫ ꯅꯠꯇ꯭ꯔꯒꯅ ꯁꯤꯖꯤꯟꯅꯈ꯭ꯔꯒꯅ ꯑꯩ ꯏꯁꯥꯒꯤ ꯑꯣꯏꯖꯔꯦꯗꯅ꯫ ꯀꯔꯤꯒꯨꯝꯕ ꯂꯥꯛꯇ꯭ꯔꯦ ꯃꯤꯗꯣ, ꯑꯗꯨ ꯑꯣꯏꯇꯥꯔꯒꯗꯤ ꯑꯩ ꯁꯗꯀꯥ ꯄꯤꯊꯣꯛꯈꯤꯅꯤ, ꯁꯗꯀꯥꯗꯤ ꯁꯋꯥꯕ ꯃꯥꯅ ꯑꯗꯨꯝ ꯐꯪꯖꯔꯅꯤ꯫ ꯑꯩꯉꯣꯟꯗ ꯗꯥꯏꯇ ꯂꯩꯔꯔꯣꯏ, ꯑꯗꯨꯁꯨ ꯍꯌꯦꯡ ꯐꯥꯔꯒ ꯂꯥꯛꯑꯅꯤ꯫ ꯃꯥ ꯍꯥꯟꯅ ꯃꯄꯨꯗꯨꯒꯤ ꯑꯣꯏꯖꯔꯅꯤ꯫ ꯍꯥꯟꯅ ꯃꯄꯨꯗꯨꯒꯤ ꯑꯣꯏꯖꯈ꯭ꯔꯅꯤ ꯁꯗꯀꯥꯒꯤ ꯁꯋꯥꯕ꯫ ꯑꯩꯅ ꯄꯤꯈꯤꯕ ꯁꯗꯀꯥꯁꯤ ꯁꯋꯥꯕꯁꯦ ꯄꯣꯠ ꯃꯄꯨꯗꯨꯅ ꯐꯪꯈ꯭ꯔꯅꯦꯕ꯫ ꯑꯩꯅ ꯄꯣꯠ ꯂꯧꯁꯤꯟꯕꯒꯤ ꯑꯩꯉꯣꯟꯗ ꯒꯨꯅꯥ ꯄꯨꯔꯔꯣꯏꯕ꯫ ꯁꯤꯅꯤ ꯑꯇꯥꯕ ꯄꯣꯠ ꯈꯨꯟꯕꯒꯤꯀꯣ꯫ ꯏꯟ ꯀꯨꯟꯇꯨꯝ ꯐꯥꯏꯂꯤꯟ, ꯅꯈꯣꯏꯅ ꯇꯧꯒꯦꯒꯅ ꯀꯔꯤꯒꯨꯝꯕ ꯁꯨꯃꯥꯏꯅ ꯇꯧ, ꯁꯤꯅꯤ ꯍꯥꯏꯔꯤꯁꯤ꯫ ꯑꯗꯨꯗꯒꯤꯗꯤ ꯃꯈꯣꯏ ꯃꯌꯥꯝꯁꯤ ꯌꯥꯅꯔꯦꯕ, ꯃꯌꯥꯝꯕ ꯑꯍꯟꯒꯤ ꯋꯥꯁꯤ꯫ ꯌꯍꯨꯗꯥꯒꯤ ꯋꯥꯐꯝꯁꯤ ꯌꯥꯅꯔꯒ ꯂꯥꯛꯑꯦ, ꯑꯗꯨꯒ ꯃꯈꯣꯏꯅ ꯍꯥꯏ, ꯃꯄꯥꯗ ꯂꯥꯛꯑꯒ ꯍꯥꯏꯅꯔꯤ, "ꯌꯥ ꯑꯕꯥꯅꯥ, ꯍꯦ ꯑꯕꯥꯖꯥꯟ, ꯍꯦ ꯍꯃꯥꯔꯦ ꯕꯥꯞ, ꯃꯥ ꯂꯀꯥ, ꯀꯩꯗꯧꯔꯒꯦꯅꯦ ꯅꯍꯥꯛꯅ? ꯃꯍꯧꯁꯥꯒ ꯁꯨꯃꯥꯟ ꯃꯥꯟꯅꯗꯦ, ꯑꯃꯨꯛꯇ ꯑꯩꯈꯣꯏ ꯏꯄꯥ ꯅꯪꯅ, ꯂꯥ ꯇꯥꯃꯟꯅꯥ, ꯑꯩꯈꯣꯏꯕꯨ ꯅꯪ ꯊꯥꯖꯗꯕ꯭ꯔꯅꯦ? ꯑꯂꯥ ꯌꯨꯁꯨꯐꯥ, ꯌꯨꯁꯨꯐꯀꯤ ꯃꯊꯛꯇ, ꯌꯨꯁꯨꯐꯀꯤ ꯃꯔꯝꯗ ꯅꯍꯥꯛ ꯑꯩꯈꯣꯏꯕꯨ ꯊꯥꯖꯗꯕ꯭ꯔꯅꯦ ꯕꯕꯥ? ꯋꯥ ꯏꯟꯅꯥ ꯂꯍꯨ ꯂꯅꯥꯁꯤꯍꯨꯟ, ꯊꯥꯡꯒꯩꯃꯛ ꯁꯦꯡꯅ ꯑꯩꯈꯣꯏꯗꯤ ꯃꯍꯥꯛꯀꯤꯗꯃꯛꯇꯗꯤ ꯈꯩꯔ ꯈ꯭ꯋꯥꯅꯤꯅꯦ, ꯃꯍꯥꯛꯀꯤꯗ ꯐꯅꯕ ꯋꯥꯈꯜ ꯈꯟꯕ, ꯃꯍꯥꯛꯄꯨꯗ ꯁꯦꯟꯅꯖꯔꯒ, ꯌꯦꯡꯖꯔꯒ ꯄꯦꯜꯂꯤꯕ, ꯃꯍꯥꯛꯀꯤꯗ ꯋꯥꯈꯜ ꯈꯜꯂꯤꯕ ꯃꯆꯤꯟ ꯃꯅꯥꯎ ꯑꯩꯈꯣꯏꯁꯤꯕꯨ ꯅꯍꯥꯛꯅ ꯊꯥꯖꯗ꯭ꯔꯕ꯭ꯔꯅꯦ ꯑꯕꯥꯖꯥꯟ? ꯀꯔꯤꯒꯤꯅꯣ ꯑꯩꯈꯣꯏꯅ ꯆꯠꯄ ꯈꯣꯠꯄꯗ, ꯁꯥꯟꯅ ꯈꯣꯠꯅꯕ ꯆꯠꯄꯗ, ꯑꯩꯈꯣꯏꯅ ꯂꯧꯕꯨꯛ ꯂꯝꯍꯥꯡꯗ ꯆꯠꯄꯗ, ꯖꯪꯒꯜꯗ ꯈꯦꯜ ꯇꯐ꯭ꯔꯤ ꯇꯧꯕꯗ ꯑꯕꯥꯖꯥꯟꯅ ꯑꯩꯈꯣꯏꯒꯤ ꯁꯥꯠꯇ ꯑꯃꯠꯇ ꯌꯨꯁꯨꯐꯄꯨ ꯄꯤꯗ꯭ꯔꯤꯁꯤ, ꯏꯟꯅꯍꯟꯗ꯭ꯔꯤꯁꯤ, ꯑꯩꯈꯣꯏꯒꯤ ꯁꯥꯠꯇ ꯂꯣꯏꯅꯍꯟꯗ꯭ꯔꯤꯁꯤ ꯀꯔꯤꯒꯤꯅꯣ? ꯑꯕꯥꯖꯥꯟ ꯑꯩꯈꯣꯏꯕꯨ ꯊꯥꯖꯗꯕ꯭ꯔꯥꯅ ꯃꯌꯥꯝꯕꯁꯤꯅ ꯙꯣꯀꯥ ꯇꯧꯕ ꯍꯧꯔꯛꯑꯦꯕ꯫ ꯃꯄꯨꯅ ꯄꯨꯊꯣꯛꯅꯤꯡꯉꯥꯏꯒꯤ꯫ "أرسله", ꯑꯕꯥꯖꯥꯟ ꯅꯍꯥꯛ ꯊꯥꯗꯣꯔꯛꯎꯅꯦ ꯌꯨꯁꯨꯐꯄꯨ, ꯌꯨꯁꯨꯐꯄꯨ ꯊꯥꯔꯛꯑꯣ, ꯑꯩꯈꯣꯏ, "معنا", ꯑꯩꯈꯣꯏꯒ ꯂꯣꯏꯅꯅ꯫ "غدا", ꯍꯌꯦꯡ꯫ ꯍꯌꯦꯡꯗꯤ ꯌꯨꯁꯨꯐ ꯑꯩꯈꯣꯏꯒ ꯄꯤꯗꯕ ꯌꯥꯔꯣꯏ, ꯆꯠꯍꯟꯗꯕ ꯌꯥꯔꯣꯏ, ꯑꯕꯥꯖꯥꯟꯁꯤꯅꯦ ꯃꯆꯤꯟ ꯃꯅꯥꯎ 10ꯅ ꯅꯤꯡꯉꯥꯏ ꯇꯧꯔꯤꯁꯤ꯫ "يرتع", ꯃꯥ ꯆꯥꯅꯤꯡꯕ ꯆꯥꯖꯁꯅꯨ ꯄꯤꯖꯅꯤ꯫ "ويلعب", ꯁꯥꯅꯤꯡꯕ ꯁꯥꯟꯅꯁꯅꯨ ꯁꯥꯟꯅꯍꯟꯒꯅꯤ ꯑꯩꯈꯣꯏꯒ꯫ ꯄꯤꯖꯅꯤ, ꯄꯤꯊꯛꯀꯅꯤ, ꯁꯥꯟꯅꯍꯟꯒꯅꯤ, ꯑꯩꯈꯣꯏꯅ ꯃꯥꯕꯨ ꯁꯦꯟꯅꯅꯤ, ꯑꯩꯈꯣꯏꯅ ꯄꯨꯒꯅꯤ, ꯆꯠꯍꯟꯒꯅꯤ, ꯑꯩꯈꯣꯏꯒ ꯆꯠꯃꯤꯟꯅꯅꯤ ꯑꯕꯥꯖꯥꯟ꯫ ꯍꯌꯦꯡ ꯄꯤꯌꯨ ꯁꯤꯅꯤ꯫ "وإنا له لحافظون", ꯑꯃꯁꯨꯡ ꯑꯩꯈꯣꯏ ꯑꯁꯦ ꯃꯍꯥꯛꯀꯤꯗꯃꯛꯇ ꯑꯩꯈꯣꯏ ꯅꯤꯒ꯭ꯔꯥꯅꯤ ꯑꯣꯏꯅ ꯇꯧꯅꯤ, ꯅꯤꯒ꯭ꯔꯥꯟ ꯑꯣꯏꯅ ꯂꯩꯅꯤ ꯑꯩꯈꯣꯏ꯫ ꯃꯍꯥꯛꯀꯤ ꯍꯦꯐꯥꯖꯠ ꯑꯩꯈꯣꯏꯅ ꯗꯥꯏꯇ ꯂꯧꯒꯅꯤ ꯑꯕꯥꯖꯥꯟ, ꯑꯩꯈꯣꯏꯅ ꯃꯍꯥꯛꯄꯨ ꯁꯦꯟꯅꯅꯤ, ꯁꯣꯏꯍꯟ ꯉꯝꯍꯜꯂꯣꯏ꯫ ꯑꯗꯨꯒ ꯑꯩꯈꯣꯏ ꯌꯨꯝꯗ ꯍꯜꯂꯛꯀꯦ꯫ ꯉꯥꯏꯍꯥꯛꯇꯪ ꯑꯩꯈꯣꯏ ꯁꯥꯟꯅꯖꯔꯨꯒꯦ, ꯄꯨꯕꯤꯌꯨ ꯁꯤꯅꯦꯕ꯫ ꯃꯄꯥ ꯌꯥꯀꯨꯕ ꯑꯂꯩꯍꯤ ꯁꯂꯥꯇꯨ ꯋꯁꯂꯥꯝꯅ ꯃꯆꯤꯟ ꯃꯅꯥꯎ 10ꯒꯤ ꯋꯥꯐꯝꯁꯤ ꯇꯥꯔꯒ ꯊꯃꯣꯏꯗ ꯅꯨꯡꯅꯥꯡꯕ ꯄꯣꯛꯏ꯫ ꯃꯔꯝꯗꯤ ꯌꯥꯀꯨꯕ ꯑꯂꯩꯍꯤ ꯁꯂꯥꯇꯨ ꯋꯁꯂꯥꯝꯗꯤ ꯉꯟꯇꯥꯅ ꯃꯪꯉꯝ ꯃꯪꯈ꯭ꯔꯦꯕ꯫ ꯌꯥꯀꯨꯕꯅ ꯆꯤꯡꯒꯤ ꯆꯤꯡꯗꯣꯟꯗ ꯂꯩ, ꯃꯆꯥꯅꯨꯄꯥ ꯌꯨꯁꯨꯐꯅ ꯆꯤꯡꯒꯤ ꯆꯤꯡꯃꯥꯏ ꯃꯈꯥꯗ ꯂꯩ꯫ ꯃꯄꯥꯅ ꯃꯊꯛꯇ, ꯃꯆꯥꯅ ꯃꯈꯥꯗ꯫ ꯃꯈꯥꯗ ꯂꯩꯔꯤꯉꯩ ꯃꯇꯝꯁꯤꯗ ꯃꯆꯤꯟ ꯃꯅꯥꯎ 10ꯅ, ꯍꯥꯏꯗꯤ ꯀꯩ 10ꯈꯛ ꯂꯥꯛꯑꯒ, ꯀꯩ 10ꯅ ꯌꯣꯝꯁꯤꯜꯂꯛꯑꯦ, ꯔꯥꯎꯟ ꯀꯣꯏꯁꯤꯜꯂꯛꯑꯦꯕ꯫ ꯔꯥꯎꯟ ꯀꯣꯏꯁꯤꯜꯂꯒ ꯌꯨꯁꯨꯐꯄꯨ ꯆꯥꯒꯗꯤ ꯇꯧꯋꯦꯕ꯫ ꯌꯨꯁꯨꯐꯄꯨ ꯆꯥꯒꯗꯤ ꯇꯧꯕꯁꯤꯗꯒꯤꯗꯤ ꯃꯈꯣꯏ 10ꯗꯤ ꯃꯅꯨꯡꯗꯒꯤ ꯀꯩ ꯑꯃꯅ ꯌꯨꯁꯨꯐꯄꯨ ꯀꯜꯂꯦꯕ꯫ ꯌꯨꯁꯨꯐꯄꯨ ꯀꯜꯂꯒ ꯌꯨꯁꯨꯐ ꯑꯂꯩꯍꯤ ꯁꯂꯥꯇꯨ ꯋꯁꯂꯥꯝꯁꯤ ꯀꯜꯂꯕꯒꯤ ꯃꯇꯨꯡꯗ ꯌꯨꯁꯨꯐꯁꯤ ꯁꯨꯡꯎ ꯎ ꯐꯪꯈꯤꯗ꯭ꯔꯦꯕ꯫ ꯆꯤꯡꯈꯣꯡꯁꯤꯗ ꯎ ꯐꯪꯈꯤꯗ꯭ꯔꯦꯕ꯫ ꯆꯤꯡꯈꯣꯡꯁꯤꯗ ꯁꯨꯡꯎ ꯎ ꯐꯪꯈꯤꯗ꯭ꯔꯦ, ꯃꯥꯡꯈ꯭ꯔꯦꯕ ꯌꯨꯁꯨꯐꯁꯤ꯫ ꯃꯄꯥꯅ ꯃꯪ ꯃꯪꯈ꯭ꯔꯤꯁꯤ꯫ ꯍꯥꯏꯔꯤꯕ ꯃꯪ ꯃꯪꯈꯤꯕꯁꯤ ꯍꯧꯖꯤꯛ ꯃꯆꯤꯟ ꯃꯅꯥꯎ 10ꯅ ꯄꯨꯒꯦ ꯍꯥꯏꯔꯛꯄꯁꯤꯗ ꯃꯥꯅ ꯎꯈꯤꯕ ꯀꯩ 10ꯁꯦ ꯃꯆꯤꯟ ꯃꯅꯥꯎ 10ꯅꯦꯅ ꯃꯄꯥꯅ ꯃꯊꯃꯣꯏ ꯃꯅꯨꯡꯗ ꯈꯟꯖꯔꯦ꯫ ꯃꯆꯤꯟ ꯃꯅꯥꯎ 10ꯗꯨꯗꯤ ꯐꯣꯡꯗꯣꯛꯄ ꯅꯠꯇꯦ꯫ ꯐꯣꯡꯗꯣꯛꯂꯗꯤ ꯍꯦꯟꯅ ꯗꯨꯁꯃꯅꯤ ꯇꯧꯈꯤꯕꯁꯨ ꯌꯥꯏꯌꯦꯅ, ꯇꯥꯟꯖꯥ ꯉꯥꯏꯈꯤꯕꯁꯨ ꯌꯥꯏꯌꯦꯅ꯫ ꯌꯥꯀꯨꯕ ꯃꯄꯥꯅ ꯀꯩ 10 ꯎꯕꯁꯤ ꯃꯆꯤꯟ ꯃꯅꯥꯎ 10ꯅꯦꯅ ꯂꯧꯔꯦ꯫ ꯌꯨꯁꯨꯐ ꯆꯤꯡꯈꯣꯡꯗ ꯂꯩꯕꯁꯤ, ꯆꯤꯡꯈꯣꯡꯗ ꯂꯩꯕꯁꯤ ꯌꯣꯝꯁꯤꯜꯂꯒ ꯁꯦꯠꯀꯦ ꯇꯧꯔꯤꯃꯤꯗꯅ, ꯁꯤ ꯃꯆꯤꯟ ꯃꯅꯥꯎ 10 ꯀꯩꯁꯤꯅꯤ, ꯀꯩ 10ꯗꯨ ꯃꯆꯤꯟ ꯃꯅꯥꯎ 10ꯅꯦꯅ ꯂꯧꯔꯤꯃꯦꯕ꯫ ꯑꯗꯨꯒ ꯌꯨꯁꯨꯐꯁꯦ ꯑꯃꯨꯛꯀ ꯖꯃꯤꯟꯁꯤꯗ, ꯆꯤꯡꯁꯤꯗ, ꯆꯤꯡꯃꯥꯏꯁꯤꯗ ꯎꯗꯕꯁꯤꯗ, ꯎꯗꯕꯁꯤꯕꯨꯅ ꯃꯄꯥꯅ ꯈꯜꯂꯤꯁꯤꯅ, ꯉꯁꯥꯏ ꯀꯣꯟꯅꯊꯪꯗ ꯃꯥꯒꯤ ꯃꯪꯁꯤꯒꯤ ꯔꯤꯖꯜꯁꯤ ꯀꯔꯤ ꯂꯥꯛꯑꯦ? ꯒꯨꯍꯥ ꯃꯅꯨꯡꯗ ꯂꯪꯊꯈ꯭ꯔꯦ, ꯖꯃꯤꯟꯗ ꯎꯗ꯭ꯔꯦꯗꯅ꯫ ꯑꯗꯨꯅꯦꯕ ꯂꯥꯛꯏꯕ ꯔꯤꯖꯜꯁꯤ꯫ ꯑꯗꯨꯒꯤꯗꯨꯒꯤ ꯑꯀꯤꯕꯗꯨ ꯂꯩꯗꯅ ꯃꯪꯒꯤ ꯃꯪꯐꯣꯜꯁꯤ ꯌꯥꯀꯨꯕꯅ ꯀꯤꯔꯛꯇꯅ ꯃꯆꯤꯟ ꯃꯅꯥꯎ 10ꯅ ꯄꯨꯒꯦ ꯍꯥꯏꯕꯁꯤꯗ ꯄꯨꯍꯟꯗꯕꯅꯦꯕ꯫ ꯃꯄꯥꯅ ꯍꯥꯏ, "قال", ꯌꯥꯀꯨꯕ ꯑꯂꯩꯍꯤ ꯁꯂꯥꯇꯨ ꯋꯁꯂꯥꯝꯅ ꯍꯥꯏ, ꯀꯔꯤꯅ? "إني ꯇꯁꯦꯡꯅꯃꯛ ꯑꯩ ليحزنني, ꯑꯩ ꯑꯋꯥꯕ ꯒꯝ ꯆꯥꯏ, ꯑꯩ ꯋꯥꯈꯜ ꯌꯥꯝꯅ ꯅꯨꯡꯉꯥꯏꯇꯦ, ꯑꯩ ꯋꯥꯈꯜ ꯌꯥꯝꯅ ꯋꯥꯏꯑꯦꯕ꯫ ꯑꯩ ꯋꯥꯈꯜ ꯌꯥꯝꯅ ꯋꯥꯏ ꯑꯁꯤꯒꯨꯝꯕ ꯋꯥꯐꯝ ꯑꯁꯤꯗꯒꯤ, ꯃꯗꯨꯗꯤ تذهبوا, ꯅꯈꯣꯏꯅ ꯃꯍꯥꯛꯄꯨ ꯄꯨꯈꯤꯕ ꯍꯥꯏꯕꯁꯤ, به, ꯃꯍꯥꯛꯄꯨ ꯂꯣꯏꯅꯔꯒ ꯄꯨꯈꯤꯕ ꯍꯥꯏꯕꯁꯦ, ꯌꯨꯁꯨꯐꯄꯨ ꯂꯣꯏꯅꯔꯒ ꯄꯨꯈꯤꯕ ꯍꯥꯏꯕꯁꯦ, ꯑꯩ ꯌꯥꯝꯅ ꯑꯋꯥꯕ ꯆꯥꯏ, ꯑꯩ ꯌꯥꯝꯅ ꯒꯝꯅꯤ꯫ ꯁꯤꯅꯦ ꯍꯥꯏꯁꯦ ꯑꯍꯥꯟꯕꯗ ꯑꯩꯅ ꯋꯥꯏꯁꯤꯅꯤ, ꯊꯃꯣꯏꯅ ꯄꯦꯟꯗꯦ ꯁꯤꯅꯤ꯫ وأخاف, ꯑꯅꯤꯁꯨꯕꯗ ꯑꯩ ꯌꯥꯝꯅ ꯀꯤꯖꯩ ꯑꯁꯤꯒꯨꯝꯕ ꯋꯥꯐꯝꯁꯤꯡ, ꯊꯧꯗꯣꯛꯁꯤꯡ ꯑꯁꯤꯗꯒꯤ, ꯃꯗꯨꯗꯤ أن يأكله, ꯃꯍꯥꯛꯄꯨ ꯆꯥꯈꯤꯕ ꯌꯥꯏ, الذئب, ꯀꯩꯁꯥꯅ꯫ وأنتم, ꯑꯃꯁꯨꯡ ꯅꯈꯣꯏꯅ ꯃꯇꯝ ꯑꯗꯨꯗ عنه, ꯌꯨꯁꯨꯐ عليه الصلاة والسلام ꯂꯩ ꯍꯥꯏꯕ ꯈꯟꯗꯗꯨꯅ, ꯁꯥꯟꯅꯗꯅ, ꯅꯈꯣꯏꯒꯤ ꯅꯊꯧ ꯇꯧꯗꯨꯅ ꯂꯩꯔꯤꯉꯩꯗ, ꯌꯨꯁꯨꯐꯀꯤ ꯐꯤꯀꯔ ꯂꯩꯍꯧꯗꯗꯅ, غافلون, ꯕꯦꯈꯕꯔꯤꯗ, ꯒꯐꯂꯠ ꯑꯣꯏꯗꯨꯅ ꯂꯩꯔꯤꯉꯩꯗ, ꯃꯍꯥꯛꯄꯨ ꯀꯩꯅ ꯆꯥꯈꯤꯒꯗ꯭ꯔꯥ ꯍꯥꯏꯕꯒꯤ ꯑꯩꯉꯣꯟꯗ ꯑꯀꯤꯕ ꯂꯩꯌꯦꯕ꯫ ꯁꯤꯅꯦ ꯍꯥꯏꯔꯤꯁꯤ꯫ وأخاف أن يأكله الذئب, ꯃꯍꯥꯛꯄꯨ ꯀꯩꯅ ꯆꯥꯈꯤꯒꯗ꯭ꯔꯥ ꯍꯥꯏꯕꯒꯤ ꯑꯀꯤꯕ ꯂꯩ꯫ وأنتم عنه غافلون, ꯅꯈꯣꯏꯅ ꯃꯍꯥꯛꯉꯣꯟꯗꯒꯤ ꯕꯦꯈꯕꯔꯤ ꯑꯣꯏꯔꯤꯉꯩ ꯃꯇꯝꯗ, ꯅꯃꯥꯏ ꯂꯩꯊꯣꯛꯈ꯭ꯔꯤꯉꯩꯗ ꯆꯥꯈꯤꯒꯗ꯭ꯔꯥ ꯍꯥꯏꯅ ꯀꯤꯌꯦ꯫ ꯃꯔꯝ ꯑꯗꯨꯅ ꯑꯩ ꯊꯥꯗꯣꯛꯅꯤꯡꯗꯦ ꯁꯤꯅꯦ ꯍꯥꯏꯔꯤꯁꯤ꯫ ꯃꯈꯣꯏꯅ ꯑꯃꯨꯛꯀ ꯀꯔꯤꯅ ꯄꯥꯎꯈꯨꯝ ꯄꯤꯔꯦ? ꯑꯕꯥꯖꯥꯟ, قالوا, ꯃꯈꯣꯏꯅ ꯈꯨꯝꯃꯤꯃꯤ꯫ قالوا, ꯃꯈꯣꯏꯅ ꯍꯥꯏꯈꯤ, لئن أكله, ꯀꯔꯤꯒꯨꯝꯕ ꯃꯍꯥꯛꯄꯨ ذئبꯅ, ꯀꯩꯅ ꯆꯥꯈꯤꯕ ꯇꯥꯔꯕ, لئن أكله الذئب, ꯀꯔꯤꯒꯨꯝꯕ ꯃꯍꯥꯛꯄꯨ ꯀꯩꯅ ꯆꯥꯈꯤꯕ ꯇꯥꯔꯕ, ꯀꯩꯁꯥꯅ ꯆꯥꯈꯤꯕ ꯇꯥꯔꯕꯗꯤ, ونحن عصبة, ꯑꯩꯈꯣꯏꯒꯤ 10ꯒꯤ ꯖꯃꯥꯠꯁꯦ, ꯀꯜꯂ ꯊꯧꯔꯕ ꯖꯋꯥꯟ 10ꯒꯤ ꯖꯃꯥꯠ ꯑꯁꯦ, إنا إذا لخاسرون, ꯀꯔꯤꯁꯨ ꯃꯊꯧ ꯂꯩꯇꯕ, ꯍꯥꯏꯗꯤ ꯀꯔꯤꯁꯨ ꯃꯌꯥ ꯌꯥꯎꯗꯕ, ꯃꯄꯥꯡꯒꯜ ꯌꯥꯎꯗꯕ, ꯑꯗꯨꯒꯨꯝꯕ ꯃꯄꯥꯡꯒꯜ ꯁꯣꯟꯕ ꯎꯇꯨꯞꯀꯨꯝ ꯑꯣꯏꯇꯥꯔꯦꯅꯦ ꯑꯩꯈꯣꯏꯁꯦ꯫ ꯑꯩꯈꯣꯏꯁꯦ ꯄꯨꯔꯥ, ꯍꯥꯏꯗꯤ, ꯊꯧꯅꯥ ꯂꯩꯇꯕ, ꯑꯩꯈꯣꯏ ꯀꯩ ꯍꯥꯏꯅꯤ, ꯅꯥꯃꯔꯗꯒꯨꯝꯕ ꯑꯗꯨꯝꯕ ꯇꯥꯔꯦꯅꯦ ꯑꯩꯈꯣꯏꯁꯦ꯫ ꯑꯩꯈꯣꯏ ꯂꯩꯅ ꯂꯩꯅ ꯑꯩꯈꯣꯏ 10ꯒꯤ ꯃꯥꯡꯗ ꯌꯨꯁꯨꯐꯅ ꯍꯦꯛ ꯀꯩꯅ ꯆꯥꯍꯟꯕ ꯍꯥꯏꯁꯦ꯫ ꯑꯩꯈꯣꯏꯁꯦ ꯑꯗꯨꯗꯤ ꯑꯩꯈꯣꯏꯁꯦ, ꯑꯩꯈꯣꯏ 10ꯁꯤ ꯀꯔꯤꯅꯣ ꯑꯩꯈꯣꯏꯁꯤꯕꯨ? ꯑꯁꯤꯕꯨꯒ ꯆꯞ ꯃꯥꯟꯅꯔꯦ꯫ ꯑꯗꯨꯕꯨ ꯋꯥꯔꯅꯤ ꯀꯥꯏꯅ ꯇꯧꯔꯤꯃꯦ ꯃꯈꯣꯏꯅ ꯍꯥꯏꯌꯦꯕ ꯑꯗꯨꯃꯥꯏꯅ꯫ فلما, ꯑꯗꯨꯒꯤ ꯃꯇꯨꯡꯗ ꯍꯦꯛ ꯃꯈꯣꯏꯅ ذهبوا, ꯄꯨꯈ꯭ꯔꯦ, به, ꯌꯨꯁꯨꯐ ꯑꯂꯩꯍꯤꯁꯁꯂꯥꯝꯕꯨ, ꯌꯨꯁꯨꯐ ꯑꯂꯩꯍꯤꯁꯁꯂꯥꯝꯕꯨ ꯄꯨꯈ꯭ꯔꯦ, وأجمعوا, ꯑꯃꯁꯨꯡ ꯃꯈꯣꯏ ꯈꯨꯗꯤꯡꯃꯛꯅ ꯄꯨꯟꯁꯤꯟꯅꯈ꯭ꯔꯦ, ꯄꯨꯟꯁꯤꯟꯅꯈ꯭ꯔꯦ, ꯏꯠꯇꯤꯐꯥꯛ ꯑꯣꯏꯈ꯭ꯔꯦ ꯃꯈꯣꯏ ꯈꯨꯗꯤꯡꯃꯛ꯫ ꯄꯨꯈ꯭ꯔꯦꯕ, ꯄꯨꯔꯦ꯫ ꯌꯨꯁꯨꯐ ꯑꯂꯩꯍꯤꯁꯁꯂꯥꯇꯨ ꯋꯥꯁꯁꯂꯥꯝ ꯃꯄꯥꯒꯤ ꯃꯃꯤꯠꯅ ꯎꯔꯤ ꯐꯥꯎ ꯃꯄꯥꯒꯤ ꯃꯅꯥꯛꯇꯒꯤ ꯄꯨꯕꯗꯗꯤ ꯃꯌꯥꯝꯕꯁꯤꯅ ꯃꯁꯒꯟꯗꯀ ꯍꯥꯞꯇꯅ, ꯃꯌꯥꯝ ꯃꯆꯤꯟꯅꯥꯎ 10ꯁꯤꯅ ꯑꯃꯅ ꯑꯃꯨꯛ ꯃꯁꯒꯟꯗ ꯍꯥꯞ, ꯑꯃꯅ ꯑꯃꯨꯛ ꯄꯝ, ꯑꯃꯅ ꯑꯃꯨꯛ ꯃꯊꯪ ꯃꯊꯪ ꯔꯥꯎꯟꯁꯤ ꯃꯆꯤꯟꯅꯥꯎ 10ꯁꯤꯅ ꯄꯨꯗꯅ ꯄꯨꯗꯅ ꯅꯣꯝꯗꯅ ꯂꯥꯎ ꯈꯣꯡꯗꯅ ꯅꯣꯛꯈꯦꯗꯅ ꯁꯥꯟꯅꯗꯅ ꯄꯨꯕꯤꯔꯤꯃꯤ, ꯄꯨꯕꯤꯗꯅ ꯃꯉꯛꯁꯝꯗꯀ ꯃꯔꯦꯡꯕꯥꯟꯗꯀ ꯍꯥꯏꯒꯠꯂꯒ꯫ ꯃꯄꯥꯅ ꯃꯃꯤꯠ ꯍꯦꯛ ꯇꯥꯡꯈ꯭ꯔꯕ, ꯎꯅꯗ꯭ꯔꯕ ꯃꯇꯝꯗꯨꯗꯗꯤ ꯃꯁꯒꯟꯗꯒꯤ ꯕꯣꯞ ꯂꯥꯎꯅ ꯊꯥꯊꯩ꯫ ꯑꯄꯤꯛꯄ ꯑꯉꯥꯡꯅꯤ, ꯑꯄꯤꯛꯄ ꯑꯉꯥꯡꯅꯦꯕ꯫ ꯑꯗꯨ ꯇꯐꯁꯤꯔ ꯏꯕꯅꯦ ꯃꯟꯖꯤꯔ, ꯇꯐꯁꯤꯔ ꯏꯕꯅꯦ ꯁꯩꯕꯥꯒꯤ ꯔꯋꯥꯌꯠꯇꯗꯤ ꯃꯇꯝꯗꯨꯗ ꯌꯨꯁꯨꯐ ꯑꯂꯩꯍꯤꯁꯁꯂꯥꯇꯨ ꯋꯥꯁꯁꯂꯥꯝꯁꯤ ꯆꯍꯤ 7 ꯈꯛꯇ ꯁꯨꯔꯤ ꯍꯥꯏꯔꯤ꯫ ꯑꯗꯨ ꯆꯍꯤ 7ꯀꯤ ꯑꯉꯥꯡꯗꯨ ꯃꯈꯣꯏꯅ ꯑꯗꯨꯃꯥꯏꯅ ꯊꯥꯊꯔꯦ, ꯃꯔꯦꯡꯕꯥꯟꯗꯒꯤ ꯊꯥꯊꯕꯤꯔꯒ ꯂꯩꯕꯥꯛꯇ ꯃꯈꯣꯡꯅ ꯆꯠꯍꯜꯂꯦ꯫ ꯃꯈꯣꯏꯒꯤ ꯈꯣꯡꯒꯥꯞꯇꯨꯒ ꯃꯥꯟꯅꯅ ꯆꯠꯄ ꯉꯝꯗ꯭ꯔꯦ, ꯏꯟꯅꯕ ꯉꯝꯗ꯭ꯔꯦ꯫ ꯃꯅꯥꯎꯗꯨꯅ ꯀꯞꯄꯦ꯫ ꯃꯅꯥꯎꯗꯨꯅ ꯀꯞꯄꯦ, "ꯏꯌꯥꯝꯕ, ꯚꯥꯏ, ꯚꯥꯏ" ꯍꯥꯏꯅ, "ꯑꯩꯕꯨ ꯄꯣꯕꯤꯌꯨ, ꯄꯝꯕꯤꯌꯨ, ꯑꯩ ꯆꯠꯄ ꯉꯝꯗꯦꯅ"꯫ ꯑꯗꯨꯗ ꯅꯪꯅ ꯎꯈꯤꯕ ꯊꯋꯥꯟꯃꯤꯆꯥꯛ 11 ꯅꯨꯃꯤꯠꯀ ꯊꯥꯒꯗꯣ, ꯑꯗꯨꯗ ꯃꯇꯦꯡ ꯂꯧ, ꯑꯗꯨꯕꯨ ꯄꯝꯍꯜꯂꯨ, ꯑꯗꯨꯕꯨ ꯄꯣꯍꯜꯂꯨ, ꯑꯩꯈꯣꯏ ꯄꯣꯕ ꯉꯝꯃꯣꯏꯅ ꯑꯃꯅ ꯑꯃꯒ ꯍꯥꯏ꯫ ꯑꯅꯤꯁꯨ ꯃꯌꯥꯝꯕꯗ ꯑꯃꯒ ꯍꯥꯏ, ꯑꯗꯨꯃꯥꯏꯅ ꯈꯨꯝꯃꯛꯏ꯫ ꯑꯍꯨꯝꯁꯨ ꯃꯌꯥꯝꯕꯗ ꯑꯃꯒ ꯍꯥꯏ, "ꯊꯥꯖꯤꯜꯂꯒꯗꯤ ꯇꯨꯃꯤꯟ ꯂꯩꯌꯨ, ꯑꯗꯨꯝ ꯂꯥꯛꯑꯣ" ꯑꯅ ꯍꯥꯏ꯫ ꯃꯔꯤꯁꯨꯕꯗꯨꯗ ꯑꯃꯒ ꯍꯥꯏ, "ꯏꯌꯥꯝꯕ, ꯅꯨꯡ ꯃꯔꯛꯁꯤꯗ ꯆꯠꯄ ꯉꯝꯗ꯭ꯔꯦ ꯚꯥꯏ, ꯑꯩꯕꯨ ꯑꯝꯇ ꯄꯝꯕꯤꯌꯨ, ꯄꯣꯕꯤꯌꯨꯅ" ꯍꯥꯏ꯫ ꯑꯃꯗꯅ ꯑꯃꯒ ꯍꯥꯏ, "ꯅꯪ ꯉꯁꯤ ꯁꯤꯔꯅꯤ, ꯅꯪ ꯊꯨꯅ ꯂꯥꯛꯑꯣ, ꯈꯔ ꯊꯨꯅ ꯂꯥꯛꯑꯣ"꯫ ꯏꯜꯂ ꯏꯜꯂ ꯄꯨꯕꯤ꯫ ꯁꯨꯃꯥꯏꯅ ꯇꯧꯗꯅ ꯑꯃꯅ ꯑꯃ ꯆꯩ, ꯑꯃꯅ ꯑꯃ ꯈꯨꯝꯕꯤ ꯂꯥꯎꯕꯤꯗꯅ ꯑꯗꯨꯝ ꯄꯨꯔꯦ꯫ ꯄꯨꯔꯒ ꯒꯨꯍꯥꯒꯤ ꯃꯅꯥꯛꯇ ꯌꯧꯔꯦ꯫ وأجمعوا, ꯃꯈꯣꯏ ꯈꯨꯗꯤꯡꯃꯛ ꯏꯠꯇꯤꯐꯥꯛ ꯑꯣꯏꯔꯦ, ꯈꯟꯅꯔꯦ꯫ أن, ꯃꯗꯨꯗꯤ ꯀꯔꯤꯅ, يجعلوه, ꯃꯍꯥꯛꯄꯨ ꯊꯥꯊꯅꯅꯕꯒꯤ, ꯃꯍꯥꯛꯄꯨ ꯊꯥꯊꯅꯕꯒꯤꯗꯃꯛꯇ ꯃꯈꯣꯏ ꯈꯨꯗꯤꯡꯃꯛ ꯍꯧꯖꯤꯛ ꯈꯟꯅꯗꯅ ꯂꯣꯏꯔꯦ, ꯃꯐꯝ ꯌꯧꯔꯦ꯫ في غيابة الجب, ꯑꯁꯣꯡꯕ ꯑꯃꯝꯕ ꯑꯔꯨꯕ ꯒꯨꯍꯥ ꯑꯗꯨꯒꯤꯗ, ꯒꯨꯍꯥ ꯑꯗꯨꯒꯤ ꯃꯅꯨꯡꯗ ꯃꯍꯥꯛꯄꯨ ꯊꯥꯊꯅꯕꯒꯤꯗꯃꯛꯇ ꯂꯣꯏꯈ꯭ꯔꯦꯕ꯫ وأوحينا, ꯑꯩꯅ ꯋꯥꯍꯤ ꯊꯥꯔꯛꯑꯦ, إليه, ꯌꯨꯁꯨꯐꯀꯤ ꯃꯥꯏꯀꯩꯗ ꯋꯥꯗꯅꯕ, ꯒꯝ ꯄꯔꯤꯁꯥꯅꯤ, ꯋꯥꯈꯜ ꯈꯟꯗꯅꯅꯕ꯫ ꯀꯔꯤꯅ, "ꯑꯦ ꯌꯨꯁꯨꯐ, ꯅꯪ ꯋꯥꯒꯅꯨ, ꯅꯪꯕꯨ ꯃꯈꯣꯏꯅ ꯊꯥꯊꯔꯒꯁꯨ ꯑꯩꯅ ꯊꯥꯊꯕ ꯑꯁꯤꯅ ꯃꯔꯝ ꯑꯣꯏꯔꯒ ꯅꯌꯥꯝꯕꯁꯤꯡꯅ ꯒꯨꯍꯥꯗ ꯅꯪꯕꯨ ꯊꯥꯊꯕꯁꯦ, ꯁꯤꯅ ꯖꯔꯤꯌꯥ ꯑꯃ ꯑꯣꯏꯍꯜꯂꯒ ꯑꯩꯅ ꯅꯪꯕꯨ ꯑꯋꯥꯡꯕ ꯊꯥꯛꯀꯤ ꯐꯝ ꯄꯤꯅꯕꯤꯒꯅꯤ, ꯑꯃꯁꯨꯡ ꯅꯪꯕꯨ ꯒꯨꯍꯥꯁꯤꯗꯒꯤ ꯑꯩꯅ ꯀꯟꯒꯅꯤ, ꯀꯜꯂꯒ ꯑꯩꯅ ꯅꯪꯕꯨ ꯀꯌꯥꯝ ꯋꯥꯡꯍꯟꯒꯅꯤ, ꯀꯌꯥꯝ ꯋꯥꯡꯍꯟꯒꯅꯤ, ꯃꯤꯁꯔꯒꯤ ꯕꯥꯗꯁꯥ ꯑꯣꯏꯍꯟꯒꯅꯤ꯫ ꯃꯇꯝ ꯑꯗꯨꯗ ꯅꯍꯥꯛꯀꯤ ꯆꯥꯎꯕ ꯉꯟꯕ, ꯅꯍꯥꯛꯀꯤ ꯕꯥꯗꯁꯥꯒꯤ ꯍꯥꯂꯥꯠꯁꯦ, ꯋꯥꯔꯤꯁꯦ ꯅꯌꯥꯝꯕꯁꯤꯡꯁꯤꯗ ꯀꯣꯟꯅ ꯑꯩꯅ ꯈꯪꯍꯟꯒꯅꯦꯕ꯫ ꯃꯇꯝꯗꯨꯗ ꯅꯌꯥꯝꯕꯁꯤꯡꯅ ꯅꯪꯕꯨ ꯅꯕꯤꯅꯤ ꯍꯥꯏꯕꯁꯦ, ꯅꯪꯁꯦ ꯑꯩꯈꯣꯏꯒꯤ ꯏꯅꯥꯎ ꯌꯨꯁꯨꯐꯇꯨꯅꯤ ꯍꯥꯏꯕꯁꯦ ꯃꯈꯣꯏꯅ ꯈꯪꯕꯨ ꯈꯪꯉꯣꯏ꯫ ꯃꯇꯝꯗꯨꯗ ꯅꯪꯕꯨ ꯑꯗꯨꯛꯀꯤ ꯃꯇꯤꯛ ꯊꯥꯛ ꯋꯥꯡꯅ ꯑꯩꯅ ꯄꯤꯅꯕꯤꯅꯦꯕ꯫ ꯁꯤꯅꯤ ꯑꯜꯂꯥꯍꯅ ꯍꯥꯏꯔꯤꯁꯦ꯫ وأوحينا, ꯑꯩꯅ ꯋꯥꯍꯤ ꯇꯧꯈ꯭ꯔꯦ, إليه, ꯌꯨꯁꯨꯐ ꯑꯂꯩꯍꯤ ꯁꯂꯥꯝꯗ ꯑꯩꯅ ꯋꯥꯍꯤ ꯇꯧꯈ꯭ꯔꯦ꯫ لتنبئنهم, ꯅꯪꯅ ꯁꯣꯏꯗꯅ ꯃꯈꯣꯏꯕꯨ ꯈꯪꯍꯟꯒꯅꯤ, ꯑꯩꯁꯤ ꯃꯇꯝ ꯑꯉꯥꯡ ꯑꯣꯏꯔꯤꯉꯩꯗ ꯅꯈꯣꯏꯅ ꯒꯨꯍꯥꯗ ꯂꯪꯊꯔꯒ ꯍꯥꯠꯈꯤꯕ ꯌꯨꯁꯨꯐꯇꯨꯅꯤ ꯍꯥꯏꯅ ꯅꯪꯕꯨ ꯑꯩꯅ ꯈꯪꯍꯟꯒꯅꯤꯅꯦ ꯃꯈꯣꯏ ꯃꯔꯝ, ꯃꯈꯣꯏꯉꯣꯟꯗ꯫ ꯅꯪꯅ ꯈꯪꯍꯟꯒꯅꯤ, ꯅꯪꯕꯨ ꯈꯪꯍꯟꯒꯅꯤ ꯄꯥꯎ ꯇꯝꯃꯒ ꯅꯌꯥꯝꯕꯁꯤꯡ ꯑꯗꯨꯗ꯫ بأمرهم, ꯃꯈꯣꯏ ꯃꯈꯣꯏꯅ ꯇꯧꯈꯤꯕ ꯀꯔꯇꯨꯠ ꯐꯠꯇꯕ ꯊꯕꯛ ꯃꯌꯥꯝꯁꯤꯡ ꯑꯗꯨ ꯅꯤꯡꯁꯤꯡꯍꯟꯒꯅꯦꯕ ꯅꯌꯥꯝꯕꯁꯤꯡ ꯑꯗꯨꯗ꯫ ꯅꯪꯕꯨ ꯂꯤꯍꯟꯒꯅꯦꯕ ꯑꯩꯅ ꯅꯌꯥꯝꯕꯁꯤꯡꯗ꯫ هذا, ꯃꯁꯤꯒꯤ ꯊꯕꯛ ꯃꯌꯥꯝꯁꯤꯡ ꯑꯁꯤ ꯃꯈꯣꯏꯅ وهم ꯑꯃꯁꯨꯡ ꯃꯈꯣꯏ ꯈꯨꯗꯤꯡꯃꯛꯅ لا يشعرون, ꯀꯔꯤꯃꯛ ꯈꯪꯉꯣꯏ ꯃꯇꯝꯗꯨꯗ꯫ ꯍꯥ, ꯌꯨꯁꯨꯐꯇꯤ ꯑꯩꯈꯣꯏꯅ ꯒꯨꯍꯥꯗ ꯂꯪꯊꯔ ꯍꯥꯠꯈ꯭ꯔꯃꯤ, ꯃꯤꯁꯔꯒꯤ ꯕꯥꯗꯁꯥ ꯑꯣꯏꯔꯝꯃꯦ, ꯃꯥꯒꯤ ꯃꯈꯣꯡꯗꯤ ꯑꯩꯈꯣꯏ ꯇꯥꯔꯔꯦꯅꯦ ꯍꯧꯖꯤꯛ꯫ ꯍꯥ, ꯁꯤ ꯑꯩꯈꯣꯏꯒꯤ ꯌꯨꯁꯨꯐꯇꯨꯔꯅꯦ ꯀꯥꯏꯅ ꯉꯛꯀꯅꯤ, ꯃꯈꯣꯏ ꯈꯪꯉꯣꯏꯕ ꯃꯈꯣꯏ꯫ ꯑꯩꯅ ꯇꯧꯕ ꯄ꯭ꯂꯥꯟꯗꯤ ꯀꯌꯥꯝ ꯋꯥꯡꯅ ꯇꯧꯏ, ꯃꯈꯣꯏꯅ ꯐꯠꯇꯕ ꯅꯪꯕꯨ ꯃꯥꯡꯍꯟꯅꯅꯕ ꯁꯤꯟꯕ ꯇꯗꯕꯤꯔ, ꯅꯪꯕꯨ ꯍꯥꯠꯅꯕ ꯁꯤꯟꯕ ꯒꯨꯅꯥ, ꯃꯄꯥꯗ ꯋꯥꯗꯥ ꯈꯤꯂꯥꯐꯤ ꯇꯧꯕ, ꯄꯨꯔꯛꯀꯦ ꯍꯥꯏꯔꯒ ꯄꯨꯔꯛꯇꯕ, ꯋꯥꯗꯥ ꯈꯤꯂꯥꯐꯤ ꯇꯧꯕ, ꯃꯄꯥꯒꯤ ꯊꯃꯣꯏꯕꯨ ꯋꯥꯍꯟꯕ, ꯌꯨꯁꯨꯞꯄꯨ ꯑꯋꯥꯕ ꯄꯤꯕ, ꯃꯤꯉꯣꯟꯗ ꯇꯀꯂꯤꯐ ꯄꯤꯕꯒꯤ ꯒꯨꯅꯥ, ꯅꯠꯇ꯭ꯔꯥ? ꯁꯤꯒꯨꯝꯕ ꯒꯨꯅꯥ ꯃꯌꯥꯝꯁꯦ, ꯁꯤꯒꯤ ꯐꯣꯜ ꯑꯩꯅ ꯃꯈꯣꯏꯕꯨ ꯐꯪꯍꯟꯒꯅꯤ, ꯑꯗꯨꯁꯨ ꯅꯪꯕꯨ ꯂꯤꯍꯟꯒꯅꯤ, ꯅꯪꯒꯤ ꯅꯆꯤꯟꯗꯒꯤ ꯈꯪꯍꯟꯒꯅꯤ꯫ ꯅꯪ ꯃꯊꯛꯇ ꯐꯝꯍꯜꯂꯒ ꯂꯤꯍꯟꯒꯅꯤ, ꯁꯤꯅꯤ ꯑꯜꯂꯥꯍꯅ ꯍꯥꯏꯔꯤꯁꯦ꯫ وهم لا يشعرون, ꯃꯇꯝ ꯑꯗꯨꯗ ꯃꯈꯣꯏ ꯀꯔꯤꯒꯨꯝꯕ ꯑꯃꯐꯥꯎ ꯈꯪꯕ ꯉꯝꯃꯣꯏ ꯁꯤꯅꯤ ꯍꯥꯏꯔꯤꯁꯤ꯫ ꯃꯑꯣꯡ ꯑꯁꯨꯝ ꯇꯧꯗꯨꯅ ꯌꯨꯁꯨꯐ ꯑꯂꯩꯍꯤ ꯁꯂꯥꯇꯨ ꯋꯁꯁꯂꯥꯝ ꯅꯨꯃꯤꯠ 3ꯅꯤ ꯒꯨꯍꯥꯗ ꯂꯩ꯫ ꯃꯈꯣꯏꯅ ꯒꯨꯍꯥꯗꯨꯗ ꯊꯥ ꯊꯝꯕ ꯃꯇꯝꯗ ꯔꯋꯥꯌꯠ ꯈꯔꯗ ꯂꯥꯛꯏ, ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯂꯥꯛꯑꯒ ꯃꯍꯥꯛꯄꯨ ꯄꯝꯃꯤ ꯍꯥꯏ꯫ ꯄꯝꯃꯒ ꯃꯍꯥꯛ ꯒꯨꯍꯥꯗꯨꯒꯤ ꯃꯅꯨꯡꯗ ꯆꯇꯥꯟ ꯑꯆꯧꯕ ꯅꯨꯡꯕꯥꯛ ꯑꯃ ꯂꯩ ꯍꯥꯏ, ꯏꯁꯤꯡꯗꯒꯤ ꯂꯥꯡꯈꯠꯂꯒ ꯑꯗꯨꯒꯤ ꯅꯨꯡꯕꯥꯛꯇꯨꯗ ꯃꯍꯥꯛꯄꯨ ꯐꯝꯍꯜꯂꯤ ꯍꯥꯏ꯫ ꯕꯥꯖ ꯔꯋꯥꯌꯠ ꯈꯔꯗꯅ ꯍꯥꯏ, ꯌꯨꯁꯨꯐ ꯑꯂꯩꯍꯤ ꯁꯂꯥꯇꯨ ꯋꯁꯁꯂꯥꯝꯒꯤ ꯐꯨꯔꯤꯠꯁꯤꯡꯗꯨꯅ ꯃꯈꯨꯠꯇ ꯌꯥꯜꯂꯒ ꯄꯨꯜꯂꯒ, ꯐꯨꯔꯤꯠꯇꯨ ꯂꯧꯊꯣꯛꯑꯦꯗꯅ, ꯐꯨꯔꯤꯠ ꯈꯣꯡꯒ꯭ꯔꯥꯎꯗꯣ, ꯑꯗꯨꯒ ꯀꯤꯁꯤ ꯀꯤꯔꯒ ꯃꯈꯨꯠꯁꯤꯗ ꯌꯥꯟꯊꯔꯦꯕ꯫ ꯌꯥꯟꯊꯔꯕꯒꯤ ꯃꯇꯨꯡꯗ ꯑꯃꯨꯛꯀ ꯊꯧꯔꯤꯁꯨ ꯑꯃꯨꯛꯀ ꯌꯥꯟꯊꯩꯕ, ꯐꯨꯔꯤꯠꯇꯨꯗꯒꯤ ꯑꯃꯨꯛꯀ ꯑꯍꯦꯟꯕ꯫ ꯊꯧꯔꯤ ꯌꯥꯟꯊꯔꯒ ꯑꯗꯨꯒ ꯊꯥꯊꯕꯅꯦꯕ꯫ ꯊꯥꯊꯕ ꯀꯥꯟꯗ, ꯊꯥꯊꯔꯒ ꯊꯧꯔꯤꯁꯤ ꯃꯌꯥꯏꯗ ꯐꯠ ꯀꯛꯊꯠꯂꯛꯄꯅꯦ ꯃꯣꯏꯅ꯫ ꯊꯧꯔꯤꯁꯤ ꯃꯈꯣꯏꯅ ꯃꯌꯥꯏꯗ ꯀꯛꯊꯠꯂꯛꯄ ꯀꯥꯟꯗ ꯐꯨꯔꯤꯠꯀꯤ ꯁꯔꯨꯛꯇꯨꯗ ꯂꯩꯍꯧꯔꯦꯗꯅ, ꯐꯨꯔꯤꯠꯅ ꯃꯊꯛ ꯑꯃꯗ ꯄꯥꯏꯍꯧꯔꯤꯅꯤꯗꯅ꯫ ꯑꯗꯨ ꯐꯨꯔꯤꯠꯀꯤ ꯁꯔꯨꯛꯇꯨꯗ ꯂꯩꯍꯧꯔꯦ꯫ ꯊꯧꯔꯤꯒꯤ ꯁꯔꯨꯛꯇꯨ ꯃꯈꯣꯏꯅ ꯀꯛꯊꯠꯂꯒ ꯌꯨꯁꯨꯐ ꯑꯂꯩꯍꯤ ꯁꯂꯥꯇꯨ ꯋꯁꯁꯂꯥꯝꯁꯤ ꯇꯥꯕꯅꯦ ꯍꯥꯏꯌꯦꯕ꯫ ꯇꯥꯕꯗꯨꯗ ꯑꯜꯂꯥꯍ ꯇꯕꯥꯔꯛ ꯋ ꯇꯥꯂꯥꯒꯤ ꯍꯨꯀꯨꯝꯗꯒꯤ ꯍꯥꯟꯅ ꯒꯨꯍꯥꯗꯨꯗ ꯅꯨꯡꯕꯥꯛ ꯑꯃ ꯂꯩꯔꯝꯕꯅꯤ ꯍꯥꯏ, ꯅꯨꯡꯕꯥꯛꯇꯨ ꯌꯥꯝ ꯅꯛꯅꯅ ꯂꯩꯔꯝꯕ ꯃꯥꯒ꯫ ꯑꯗꯨꯗ ꯅꯨꯡꯕꯥꯛꯇꯨꯗ ꯄꯜꯂꯒ ꯑꯗꯨꯝ ꯇꯣꯡꯉꯒ ꯂꯩꯕꯅꯤ ꯍꯥꯏ, ꯔꯋꯥꯌꯠ ꯈꯔꯗꯅ꯫ ꯑꯗꯨꯃꯥꯏꯅ ꯂꯩꯕꯗꯒꯤ ꯌꯨꯁꯨꯐ ꯑꯂꯩꯍꯤ ꯁꯂꯥꯇꯨ ꯋꯁꯁꯂꯥꯝꯒꯤ ꯆꯤꯟꯖꯥꯛꯁꯤ ꯑꯗꯨꯝ ꯖꯤꯕ꯭ꯔꯥꯏꯜꯅ ꯂꯥꯛꯑ ꯂꯥꯛꯑꯒ ꯄꯤꯖꯩꯁꯨ ꯍꯥꯏ꯫ ꯔꯋꯥꯌꯠ ꯈꯔꯗꯅ ꯃꯌꯥꯝꯕ ꯌꯍꯨꯗꯥ ꯑꯍꯟ, ꯃꯍꯥꯛꯄꯨ ꯍꯥꯠꯂꯨꯁꯤ ꯒꯨꯍꯥꯗ ꯂꯪꯊꯁꯤꯅ ꯍꯥꯏꯕ ꯃꯌꯥꯝꯕ ꯑꯍꯟꯁꯦ, ꯁꯤꯒꯤ ꯑꯍꯟꯁꯤꯗ ꯑꯜꯂꯥꯍꯅ, ꯃꯌꯥꯝꯕ ꯑꯍꯟ ꯌꯍꯨꯗꯥꯁꯤꯗ ꯑꯜꯂꯥꯍꯅ ꯌꯨꯁꯨꯐꯀꯤ ꯅꯨꯡꯁꯤꯕ ꯄ꯭ꯌꯥꯔ ꯃꯣꯍꯕꯠꯁꯤ ꯊꯥꯖꯤꯟꯗꯅꯅꯦ, ꯃꯌꯥꯝꯕꯁꯤꯅ ꯅꯨꯡꯉꯥꯏꯃꯟꯗꯗꯅ, ꯃꯌꯥꯝꯕꯁꯤꯅ, "ꯅꯍꯥꯛꯅ ꯏꯌꯥꯝꯕ ꯑꯍꯟꯅꯤ, ꯅꯍꯥꯛꯅ ꯑꯗꯨꯅꯤ, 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 ꯅꯍꯥꯛꯅ ꯑꯩꯕꯨ ꯑꯗꯨ ꯑꯗꯨ ꯇꯧꯕꯤꯌꯨꯅ" ꯃꯅꯥꯎꯁꯤꯅ ꯍꯥꯟꯅ ꯀꯞꯇꯅ ꯂꯥꯎꯗꯅ ꯍꯥꯏꯖꯈꯤꯕ ꯃꯌꯥꯝꯗꯣ, ꯑꯗꯨꯒꯤ ꯋꯥꯈꯜꯁꯤ ꯂꯥꯛꯇꯅ ꯃꯌꯥꯝꯕꯁꯤ ꯈꯛꯇꯗꯤ ꯔꯍꯝ ꯂꯥꯛꯑꯦ ꯃꯅꯥꯎꯒꯤ꯫ ꯅꯨꯃꯤꯠ 3ꯅꯤꯁꯤ ꯊꯪꯅ ꯊꯪꯅ ꯅꯨꯡꯇꯤ ꯈꯨꯗꯤꯡꯒꯤ ꯂꯣꯟꯅ ꯂꯣꯟꯅ ꯂꯥꯛꯑꯒ ꯃꯌꯥꯝꯕ ꯑꯍꯟꯁꯤꯅ ꯊꯧꯔꯤꯗ ꯔꯁꯤꯗꯅꯦ ꯆꯥꯅ ꯊꯛꯅꯕꯁꯤ ꯄꯨꯔꯛ ꯄꯨꯔꯛꯑꯒ ꯊꯥꯊꯕꯤ ꯍꯥꯏ ꯔꯋꯥꯌꯠ ꯈꯔꯗꯅ꯫ ꯃꯌꯥꯝꯕꯅ ꯂꯥꯛꯑꯒ ꯀꯜꯂꯤ ꯍꯥꯏ꯫ ꯁꯤꯐꯥꯎ ꯂꯩꯔꯦ ꯃꯈꯣꯏꯒꯤ ꯋꯥꯔꯤ꯫ ꯁꯤꯐꯥꯎꯇꯪ꯫